ꯃꯌꯥꯝꯕꯨ ꯑꯍꯥꯟꯕꯃꯛꯇꯗ ꯀꯂꯤ ꯔꯤꯚ꯭ꯌꯨꯅ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯄꯨꯗꯨꯅ ꯂꯥꯛꯆꯔꯤꯕ ꯃꯨꯚꯤ ꯑꯁꯤꯒꯤ ꯃꯃꯤꯡꯅ ꯁꯨꯜꯇꯥꯟ, 2021ꯒꯤ ꯃꯨꯚꯤꯅꯤ꯫ ꯑꯗꯨꯒ ꯃꯨꯚꯤꯁꯤꯒꯤ ꯔꯦꯇꯤꯡ ꯈꯔ ꯄꯜꯂꯕꯗ 6.2ꯒꯤ ꯔꯦꯇꯤꯡ ꯑꯁꯤ IMDbꯗ ꯐꯪꯂꯤ꯫ ꯃꯨꯚꯤꯁꯤꯗ ꯊꯣꯏꯗꯣꯛ ꯍꯦꯟꯗꯣꯛꯅ ꯁꯛꯇꯝ ꯂꯥꯡꯈꯤꯕꯁꯤꯡꯒꯤ ꯃꯔꯛꯇ ꯀꯥꯔꯊꯤ, ꯔꯁꯃꯤꯀꯥ ꯃꯟꯗꯥꯅꯥ, ꯃꯤꯖꯥꯎ ꯑꯃꯒꯤ ꯁꯛꯇꯝ ꯂꯥꯡꯂꯤꯕꯗ ꯖꯌꯟ ꯖꯟꯖꯤꯔ, ꯚꯤꯂꯟ ꯑꯣꯏꯔꯤꯕ ꯒꯨꯟꯗꯥ ꯑꯃꯒꯤ ꯁꯛꯇꯝꯗ ꯒꯨꯔꯨꯗꯥꯔꯥꯝ, ꯀꯣꯔꯄꯣꯔꯦꯠ ꯀꯝꯄꯅꯤꯒꯤ ꯃꯄꯨꯒꯤ ꯁꯛꯇꯝꯗ ꯅꯋꯥꯕ ꯁꯥꯍ꯫ ꯐꯔꯦ, ꯃꯨꯚꯤꯁꯤꯒꯤ ꯋꯥꯔꯤꯁꯤ ꯂꯤꯕ ꯍꯧꯖꯔꯛꯂꯒꯦ꯫ ꯑꯗꯨꯕꯨ ꯋꯥꯔꯤ ꯂꯤꯕ ꯃꯇꯝꯗ ꯁꯣꯏꯈꯤꯕ ꯂꯥꯟꯈꯤꯕ ꯌꯥꯎꯕ ꯇꯥꯔꯒꯁꯨ ꯃꯌꯥꯝꯅ ꯉꯥꯛꯄꯤꯒꯅꯤ꯫ ꯋꯥꯔꯤꯁꯤꯒꯤ ꯍꯧꯔꯛꯄꯗ ꯑꯩꯈꯣꯏꯅ 1981ꯒꯤ ꯃꯇꯝ ꯑꯗꯨꯗ ꯎꯕ ꯐꯪꯂꯤ꯫ ꯑꯗꯨꯒ ꯃꯐꯝ ꯑꯗꯨꯗ ꯆꯦꯟꯅꯥꯏꯗ ꯂꯩꯕ ꯒꯦꯡꯁꯇꯔ ꯑꯃꯒꯤ ꯏꯃꯨꯡ ꯃꯅꯨꯡ ꯑꯁꯤ ꯑꯩꯈꯣꯏꯅ ꯎꯕ ꯐꯪꯉꯤ꯫ ꯑꯗꯨꯒ ꯏꯃꯨꯡ ꯃꯅꯨꯡ ꯑꯗꯨꯗ ꯂꯩꯔꯤꯕ ꯒꯦꯡꯁꯇꯔ ꯑꯁꯤ ꯄꯨꯟꯅ ꯃꯁꯤꯡ 100ꯃꯨꯛꯇꯤ ꯑꯣꯏ꯫ ꯑꯗꯨꯒ ꯃꯈꯣꯏ ꯑꯁꯤ ꯄꯨꯟꯅ ꯏꯃꯨꯡ ꯑꯃꯒꯨꯝꯅ ꯃꯐꯝ ꯑꯗꯨꯗ ꯑꯗꯨꯃꯛ ꯂꯩꯔꯝꯃꯤ꯫ ꯒꯨꯟꯗꯥ ꯃꯀꯣꯛ ꯑꯗꯨꯒꯤ ꯃꯃꯤꯡ ꯑꯁꯤꯅ ꯁꯦꯇꯨꯄꯇꯤ ꯀꯧꯏ, ꯑꯗꯨꯒ ꯃꯍꯥꯛꯀꯤ ꯅꯨꯄꯤ ꯑꯁꯤ ꯃꯤꯔꯣꯜꯂꯦ꯫ ꯑꯗꯨꯒ ꯃꯐꯝ ꯑꯗꯨꯗ ꯃꯍꯥꯛꯀꯤ ꯅꯨꯄꯤꯅ ꯃꯐꯝ ꯑꯗꯨꯗ ꯂꯩꯔꯤꯕ ꯃꯤꯁꯤꯡ ꯑꯗꯨꯕꯨ ꯄꯤꯖ ꯄꯤꯊꯛꯇꯨꯅ ꯇꯧꯔꯝꯃꯤ꯫ ꯃꯐꯝ ꯑꯗꯨꯗ ꯂꯩꯔꯤꯕ ꯃꯤꯁꯤꯡ ꯑꯗꯨꯅ ꯒꯨꯟꯗꯥ ꯑꯣꯏꯕꯒꯤ ꯃꯑꯣꯡ ꯑꯗꯨ ꯎꯔꯨꯕ ꯃꯇꯝꯗ, ꯁꯣꯝ ꯅꯥꯀꯟꯗ ꯁꯦꯇꯨꯄꯇꯤꯒꯤ ꯅꯨꯄꯤ ꯑꯗꯨꯗꯤ ꯌꯥꯝꯅ ꯄꯥꯝꯖꯔꯝꯗꯦ꯫ ꯑꯗꯨꯒ ꯃꯍꯥꯛꯅ ꯄꯣꯛꯂꯛꯀꯗꯕ ꯃꯆꯥ ꯑꯗꯨ ꯃꯤꯍꯥꯠ ꯃꯤꯄꯨꯟ ꯌꯥꯎꯗꯕ ꯄꯨꯟꯁꯤ ꯑꯃ ꯄꯤꯕ ꯄꯥꯝꯃꯤ꯫ ꯃꯇꯧ ꯑꯁꯨꯝꯅ ꯁꯦꯇꯨꯄꯇꯤꯅꯁꯨ ꯃꯍꯥꯛꯀꯤ ꯅꯨꯄꯤꯅ ꯄꯥꯝꯂꯤꯕ ꯑꯗꯨꯒꯨꯝꯅ ꯃꯍꯥꯛꯀꯤ ꯃꯆꯥꯅꯨꯄꯥ ꯑꯁꯤ ꯍꯦꯛ ꯄꯣꯛꯂꯛꯄ ꯃꯇꯝ ꯑꯗꯨꯗ ꯃꯍꯥꯛꯄꯨ ꯂꯥꯏꯔꯤꯛ ꯂꯥꯏꯁꯨ ꯅꯤꯡꯊꯤꯅ ꯇꯝꯍꯜꯂꯗꯨꯅ ꯒꯨꯟꯗꯥ ꯑꯣꯏꯗꯅꯕꯒꯤꯗꯃꯛꯇ ꯃꯍꯥꯛꯀꯤ ꯅꯨꯄꯤꯗꯨꯗ ꯊꯥꯖꯕ ꯄꯤꯔꯝꯃꯤ꯫ ꯃꯗꯨꯒꯤꯗꯤ ꯃꯐꯝ ꯑꯗꯨꯗ ꯂꯩꯔꯤꯕ ꯃꯤꯁꯤꯡ ꯑꯗꯨꯁꯨ ꯅꯨꯃꯤꯗꯥꯡ ꯊꯦꯡꯖꯤꯜꯂꯛꯄ ꯃꯇꯝ ꯑꯣꯏꯕꯅ ꯃꯈꯣꯏꯁꯨ ꯃꯈꯣꯏ ꯃꯈꯣꯏꯒꯤ ꯇꯨꯝꯐꯝ ꯑꯗꯨꯗ ꯂꯣꯏꯅ ꯆꯪꯅꯈ꯭ꯔꯦ ꯑꯃꯁꯨꯡ ꯃꯈꯣꯏ ꯂꯣꯏꯅ ꯇꯨꯝꯅꯔꯝꯃꯤ꯫ ꯑꯗꯨꯕꯨ ꯒꯨꯟꯗꯥꯒꯤ ꯌꯨꯝ ꯍꯥꯏꯕꯁꯤꯗꯤ ꯃꯈꯣꯏꯅ ꯀꯅꯥꯒꯨꯝꯕ ꯃꯤꯁꯛ ꯑꯃ ꯍꯥꯠꯂꯨꯕꯒꯤ, ꯀꯅꯥꯒꯨꯝꯕ ꯃꯤꯁꯛ ꯑꯃꯅ ꯃꯈꯣꯏꯕꯨ ꯂꯃꯟ ꯈꯨꯝꯅꯕꯒꯤ ꯑꯗꯨꯃꯛ ꯁꯦꯝ ꯁꯥꯗꯨꯅ ꯂꯩꯅꯔꯤꯕꯅꯤ꯫ ꯃꯔꯝ ꯑꯗꯨꯅ ꯃꯈꯣꯏꯒꯤ ꯃꯌꯨꯝ ꯑꯗꯨꯗ ꯅꯨꯃꯤꯗꯥꯡꯗ ꯒꯦꯡ ꯈꯨꯄꯨ ꯑꯃ ꯃꯈꯣꯏꯒꯤ ꯏꯃꯨꯡꯗ ꯆꯪꯉꯛꯈꯤ꯫ ꯂꯥꯛꯂꯤꯕ ꯒꯦꯡ ꯈꯨꯄꯨ ꯑꯗꯨꯅ ꯃꯐꯝ ꯑꯗꯨꯗ ꯂꯩꯔꯤꯕ ꯁꯦꯇꯨꯄꯇꯤꯒꯤ ꯃꯤꯁꯤꯡ ꯑꯗꯨꯕꯨ ꯍꯥꯠꯅꯕꯒꯤ ꯊꯧꯔꯥꯡ ꯇꯧꯗꯨꯅ ꯂꯩꯔꯤꯉꯩ ꯃꯇꯝ ꯑꯗꯨꯗ, ꯁꯣꯝ ꯅꯥꯀꯟꯗ ꯁꯦꯇꯨꯄꯇꯤꯒꯤ ꯅꯨꯄꯤꯒꯤ ꯃꯕꯨꯛ ꯑꯗꯨꯗ ꯁꯦꯇꯨꯄꯇꯤꯒꯤ ꯃꯆꯥꯅꯨꯄꯥꯗꯨꯅ ꯀꯤꯛ ꯇꯧꯔꯛꯈꯤ꯫ ꯃꯇꯧ ꯑꯗꯨꯗꯒꯤꯗꯤ ꯁꯦꯇꯨꯄꯇꯤ ꯅꯨꯄꯤꯗꯨꯁꯨ ꯒ꯭ꯌꯥꯟ ꯇꯥꯔꯛꯇꯨꯅ ꯃꯍꯥꯛꯁꯨ ꯂꯥꯎꯔꯛꯈꯤ꯫ ꯂꯥꯎꯔꯛꯄ ꯃꯇꯝꯗ ꯃꯐꯝ ꯑꯗꯨꯗ ꯂꯩꯔꯤꯕ ꯒꯨꯟꯗꯥꯁꯤꯡ ꯑꯗꯨꯁꯨ ꯂꯣꯏꯅ ꯃꯤꯀꯞ ꯊꯣꯛꯂꯛꯂꯦ꯫ ꯑꯗꯨꯒ ꯃꯤꯀꯞ ꯊꯣꯛꯅꯔꯛꯄꯗꯒꯤꯗꯤ ꯂꯥꯛꯂꯤꯕ ꯒꯨꯟꯗꯥꯁꯤꯡ ꯑꯗꯨꯒ ꯌꯨꯝ ꯑꯗꯨꯗ ꯂꯩꯔꯤꯕ ꯒꯨꯟꯗꯥꯁꯤꯡ ꯑꯗꯨꯒ ꯈꯠꯅ ꯆꯩꯅꯕ, ꯍꯥꯠꯅ ꯇꯨꯞꯅꯕ ꯊꯕꯛ ꯇꯧꯔꯛꯈꯤ꯫ ꯃꯐꯝ ꯑꯗꯨꯗ ꯈꯠꯅ ꯆꯩꯅꯕ ꯇꯧꯕꯒꯤ ꯃꯑꯣꯡ ꯑꯗꯨꯗ ꯁꯣꯝ ꯅꯥꯀꯟꯗ ꯁꯦꯇꯨꯄꯇꯤꯁꯨ ꯈꯔꯗꯤ ꯁꯣꯛꯈꯤ꯫ ꯑꯗꯨꯒ ꯁꯣꯝ ꯅꯥꯀꯟꯗꯅ ꯃꯍꯥꯛꯀꯤ ꯅꯨꯄꯤꯗꯨꯁꯨ ꯃꯐꯝ ꯑꯗꯨꯗ ꯂꯩꯔꯤꯕ ꯍꯅꯨꯕꯤꯁꯤꯡ ꯑꯗꯨꯅ ꯑꯉꯥꯡ ꯄꯣꯛꯄꯤꯔꯝꯃꯤ꯫ ꯑꯉꯥꯡ ꯑꯗꯨ ꯄꯣꯛꯄ ꯍꯦꯛ ꯂꯣꯏꯔꯕ ꯃꯇꯨꯡꯗ ꯁꯦꯇꯨꯄꯇꯤꯒꯤ ꯑꯆꯥꯟꯕ ꯃꯅꯥꯏ ꯑꯃ ꯂꯩ, ꯑꯗꯨꯒ ꯃꯍꯥꯛꯀꯤ ꯃꯃꯤꯡ ꯑꯁꯤꯅ ꯃꯟꯁꯨꯔ ꯀꯧꯏ꯫ ꯃꯟꯁꯨꯔꯅ ꯄꯣꯛꯂꯛꯂꯤꯕ ꯑꯉꯥꯡ ꯑꯁꯤꯒꯤ ꯃꯃꯤꯡ ꯑꯁꯤ ꯁꯨꯜꯇꯥꯟ ꯍꯥꯏꯗꯨꯅ ꯊꯣꯜꯂꯤ, ꯑꯗꯨꯕꯨ ꯑꯉꯥꯡ ꯑꯁꯤꯒꯤ ꯃꯃꯤꯡ ꯑꯁꯦꯡꯕꯁꯤꯅ ꯕꯤꯀ꯭ꯔꯝ ꯍꯥꯏꯗꯨꯅ ꯀꯧꯏ꯫ ꯑꯉꯥꯡ ꯑꯁꯤꯅ ꯍꯌꯦꯡ ꯆꯥꯎꯔꯛꯂꯒ ꯑꯩꯈꯣꯏ ꯃꯌꯥꯝꯕꯨ ꯉꯥꯛꯄꯤ ꯁꯦꯟꯕꯤꯗꯣꯔꯤꯕꯅꯤ, ꯑꯩꯈꯣꯏ ꯃꯌꯥꯝꯕꯨ ꯌꯣꯛꯄꯤꯗꯣꯔꯤꯕꯅꯤ ꯍꯥꯏꯗꯨꯅ ꯃꯍꯥꯛꯅ ꯃꯐꯝ ꯑꯗꯨꯗ ꯂꯩꯔꯤꯕ ꯒꯨꯟꯗꯥꯁꯤꯡ ꯑꯗꯨꯗ ꯑꯉꯥꯡ ꯑꯗꯨꯕꯨ ꯎꯠꯈꯤ꯫ ꯇꯧꯕꯇꯕꯨ ꯑꯉꯥꯡ ꯑꯗꯨ ꯄꯣꯛꯄ ꯃꯇꯝꯗ ꯁꯣꯝ ꯅꯥꯀꯟꯗ ꯁꯦꯇꯨꯄꯇꯤꯒꯤ ꯅꯨꯄꯤ ꯑꯗꯨꯗꯤ ꯂꯩꯈꯤꯗ꯭ꯔꯕꯅꯤ꯫ ꯁꯦꯇꯨꯄꯇꯤꯒꯤ ꯅꯨꯄꯤ ꯑꯁꯤꯁꯨ ꯂꯩꯈꯤꯗꯕꯅ ꯃꯔꯝ ꯑꯣꯏꯔꯗꯨꯅ ꯍꯧꯖꯤꯛ ꯁꯨꯜꯇꯥꯟꯅ ꯆꯥꯎꯔꯛꯄ ꯃꯇꯝ ꯑꯗꯨꯗ ꯃꯐꯝ ꯑꯗꯨꯗ ꯂꯩꯔꯤꯕ ꯒꯨꯟꯗꯥ 100ꯅ ꯁꯨꯜꯇꯥꯟꯕꯨ ꯌꯣꯛꯄꯤ ꯊꯥꯛꯄꯤ ꯇꯧꯔꯛꯈꯤ꯫ ꯑꯗꯨꯒ ꯁꯨꯜꯇꯥꯟꯅ ꯈꯔ ꯆꯥꯎꯔꯛꯄ ꯃꯇꯝꯗ ꯃꯤꯔꯝꯗ ꯊꯥꯗꯣꯛꯂꯗꯨꯅ ꯃꯍꯥꯛꯄꯨ ꯏꯟꯖꯤꯅꯤꯌꯥꯔꯤꯡ ꯇꯝꯅꯕꯒꯤꯗꯃꯛꯇ ꯊꯥꯈꯤ꯫ ꯁꯣꯝ ꯅꯥꯀꯟꯗ ꯁꯦꯇꯨꯄꯇꯤꯒꯤ ꯒꯨꯟꯗꯥꯁꯤꯡ ꯑꯗꯨꯁꯨ ꯃꯆꯥ ꯑꯃꯃꯝꯗꯤ ꯂꯣꯏꯅ ꯄꯣꯛꯅꯩ ꯑꯃꯁꯨꯡ ꯃꯄꯥ ꯃꯄꯥꯁꯤꯡ ꯑꯗꯨꯅ ꯂꯩꯈꯤꯗ꯭ꯔꯕ ꯃꯇꯝꯗ ꯃꯆꯥꯁꯤꯡ ꯑꯗꯨꯅꯁꯨ ꯃꯈꯣꯏꯒꯤ ꯃꯍꯨꯠ ꯁꯤꯜꯂꯤ꯫ ꯑꯁꯨꯝ ꯇꯧꯗꯨꯅ ꯆꯍꯤ ꯑꯁꯤ ꯑꯁꯨꯝ ꯑꯁꯨꯝ ꯍꯧꯈꯤꯗꯨꯅ 2021ꯒꯤ ꯃꯇꯝ ꯑꯗꯨ ꯂꯥꯛꯂꯦ꯫ ꯃꯇꯝ ꯑꯗꯨ ꯂꯥꯛꯄ ꯃꯇꯝꯗ ꯁꯨꯜꯇꯥꯟꯁꯨ ꯃꯍꯥꯛꯀꯤ ꯃꯌꯨꯝꯗ ꯁꯨꯇꯤ ꯊꯣꯛꯂꯛꯏ, ꯑꯗꯨꯒ ꯃꯍꯥꯛꯅ ꯁꯨꯇꯤ ꯊꯣꯛꯂꯛꯂꯤꯕ ꯑꯁꯤ ꯁꯨꯞꯅꯇꯒꯤ ꯍꯞꯇꯥ ꯑꯃꯈꯛꯇꯒꯤꯅꯤ꯫ ꯃꯍꯥꯛ ꯊꯣꯛꯂꯛꯄ ꯃꯇꯝ ꯑꯗꯨꯗ ꯃꯐꯝ ꯑꯗꯨꯗ ꯂꯩꯔꯤꯕ ꯁꯨꯜꯇꯥꯟꯒꯤ ꯒꯨꯟꯗꯥꯁꯤꯡ ꯑꯗꯨꯗꯤ, ꯍꯥꯏꯕꯗꯤ ꯃꯍꯥꯛꯀꯤ ꯃꯄꯥꯒꯤ ꯒꯨꯟꯗꯥꯁꯤꯡ ꯑꯗꯨꯗꯤ ꯍꯔꯥꯎꯕꯅ ꯂꯣꯏꯈꯤ꯫ ꯃꯍꯥꯛꯄꯨ ꯑꯣꯛꯅꯕꯒꯤꯗꯃꯛꯇ ꯃꯍꯥꯛꯀꯤ ꯃꯤꯁꯤꯡ ꯑꯗꯨꯁꯨ ꯁꯦꯝ ꯁꯥꯗꯨꯅ ꯂꯩꯅꯔꯝꯃꯤ꯫ ꯑꯍꯥꯎ ꯑꯍꯥꯎ ꯊꯣꯡꯂꯗꯨꯅ ꯑꯆꯥ ꯑꯊꯛ ꯀꯌꯥ ꯃꯔꯨꯝꯁꯨ ꯄꯩꯗꯨꯅ ꯊꯝꯂꯝꯃꯤ꯫ ꯇꯥꯟꯖꯥꯗꯨꯅ ꯃꯐꯝ ꯑꯗꯨꯗ ꯈꯨꯡꯒꯪꯗꯒꯤ ꯃꯤ ꯈꯔ ꯁꯦꯇꯨꯄꯇꯤꯕꯨ ꯎꯅꯕ ꯂꯥꯛꯈꯤ꯫ ꯑꯗꯨꯒ ꯃꯐꯝ ꯑꯗꯨꯗ ꯅꯨꯄꯥ ꯑꯃꯕꯨ ꯍꯥꯠꯂꯨ ꯍꯥꯏꯗꯨꯅ ꯃꯈꯣꯏꯅ ꯁꯦꯇꯨꯄꯇꯤꯗ ꯀꯣꯟꯇ꯭ꯔꯦꯛ ꯑꯃ ꯄꯤꯔꯝꯃꯤ꯫ ꯑꯗꯨꯒ ꯃꯍꯥꯛꯀꯤ ꯃꯃꯤꯡ ꯑꯁꯤꯅ ꯖꯦꯁꯤꯂꯟ ꯍꯥꯏꯗꯨꯅ ꯀꯧꯏ꯫ ꯖꯦꯁꯤꯂꯟ ꯍꯥꯏꯔꯤꯕ ꯅꯨꯄꯥ ꯑꯁꯤꯅ ꯆꯍꯤ ꯈꯔꯒꯤ ꯃꯃꯥꯡꯗꯒꯤ ꯃꯈꯣꯏ ꯈꯨꯡꯒꯪ ꯑꯗꯨꯗ ꯀꯅꯥꯒꯨꯝꯕ ꯃꯤꯁꯛ ꯑꯃꯠꯇꯕꯨ ꯂꯧ ꯎꯍꯟꯕꯒꯤ ꯑꯌꯥꯕꯁꯤ ꯄꯤꯔꯝꯗꯦ꯫ ꯀꯔꯤꯒꯨꯝꯕ ꯃꯍꯥꯛꯅ ꯍꯥꯏꯔꯤꯕ ꯋꯥꯐꯝ ꯑꯁꯤ ꯌꯥꯗ꯭ꯔꯗꯨꯅ ꯃꯐꯝ ꯑꯗꯨꯗ ꯀꯔꯤꯒꯨꯝꯕ ꯂꯧ ꯎꯔꯝꯕꯒ ꯊꯣꯛꯄ ꯇꯥꯔꯒꯗꯤ, ꯃꯤꯁꯛ ꯑꯗꯨꯕꯨ ꯂꯩꯀꯥꯏ ꯑꯗꯨꯒꯤ ꯃꯃꯥꯡꯗ ꯄꯨꯊꯣꯔꯛꯇꯨꯅ ꯃꯌꯥꯝ ꯃꯃꯥꯡꯗ ꯊꯥꯎ ꯍꯩꯖꯤꯜꯂꯗꯨꯅ ꯃꯩ ꯊꯥꯏ, ꯑꯗꯨꯒ ꯍꯥꯠꯂꯤ꯫ ꯃꯔꯝ ꯑꯗꯨꯅ ꯈꯨꯡꯒꯪ ꯑꯗꯨꯗ ꯂꯩꯔꯤꯕ ꯃꯤꯄꯨꯝ ꯈꯨꯗꯤꯡꯃꯛꯁꯤꯡꯁꯨ ꯑꯀꯤꯕꯅ ꯃꯈꯣꯏ ꯍꯤꯡꯐꯝ ꯈꯪꯗꯕ ꯍꯥꯏꯕꯗꯨ ꯑꯣꯏꯔꯦ꯫ ꯃꯔꯝ ꯑꯗꯨꯅ ꯈꯨꯡꯒꯪ ꯑꯗꯨꯗ ꯂꯩꯔꯤꯕ ꯃꯤꯁꯤꯡ ꯑꯗꯨꯒꯤ ꯂꯩꯖ ꯂꯩꯖꯕ ꯁꯅꯥ ꯂꯨꯄꯥꯁꯤꯡ, ꯄꯩꯁꯥ ꯅꯨꯡꯁꯥ ꯈꯔꯒ ꯂꯣꯏꯅꯅ ꯃꯈꯣꯏ ꯁꯦꯇꯨꯄꯇꯤꯕꯨ ꯎꯅꯕ ꯂꯥꯛꯈꯤꯕꯅꯤ꯫ ꯑꯗꯨꯒ ꯖꯦꯁꯦꯂꯟ ꯍꯥꯏꯔꯤꯕ ꯅꯨꯄꯥ ꯑꯁꯤꯕꯨ ꯍꯥꯠꯄꯤꯌꯨ, ꯑꯗꯨꯒ ꯃꯁꯤꯒꯤ ꯄꯩꯁꯥ ꯑꯁꯤꯅ ꯃꯃꯜ ꯑꯣꯏꯕꯤꯌꯨ ꯍꯥꯏꯗꯨꯅ ꯍꯥꯏꯔꯛꯈꯤ꯫ ꯇꯧꯕꯇꯕꯨ ꯁꯦꯇꯨꯄꯇꯤꯗꯤ ꯃꯈꯣꯏꯅ ꯄꯤꯔꯛꯂꯤꯕ ꯄꯩꯁꯥꯁꯤꯡ ꯑꯗꯨ ꯑꯃꯨꯛ ꯍꯟꯗꯣꯛꯂꯝꯃꯤ, ꯑꯗꯨꯒ ꯃꯍꯥꯛꯅ ꯍꯥꯏꯔꯛꯂꯤꯕꯁꯤ, "ꯑꯩ ꯃꯁꯤ ꯐ꯭ꯔꯤꯗ ꯇꯧꯒꯅꯤ" ꯍꯥꯏꯗꯨꯅ ꯍꯥꯏꯔꯛꯈꯤ꯫ ꯃꯍꯥꯛꯅ ꯃꯃꯥꯡꯊꯛꯀꯤ ꯃꯇꯝꯗ ꯐꯠꯇꯕ ꯊꯕꯛ ꯀꯌꯥꯃꯔꯨꯝ ꯇꯧꯔꯨꯔꯦ, ꯑꯗꯨꯒ ꯍꯟꯗꯛ ꯃꯍꯥꯛꯅ ꯇꯧꯗꯣꯔꯤꯕ ꯊꯕꯛ ꯑꯁꯤꯗꯤ ꯃꯍꯥꯛꯅ ꯇꯧꯔꯨꯔꯤꯕ ꯄꯥꯞꯁꯤꯡ ꯑꯗꯨꯕꯨ ꯀꯣꯛꯆꯅꯕꯒꯤꯗꯃꯛꯇꯅꯤ ꯍꯥꯏꯗꯨꯅ ꯃꯍꯥꯛꯅ ꯅꯨꯄꯥꯗꯨꯗ ꯍꯥꯏꯔꯝꯃꯤ꯫ ꯑꯗꯨꯒ ꯖꯦꯁꯤꯂꯟ ꯍꯥꯏꯔꯤꯕ ꯅꯨꯄꯥ ꯑꯗꯨ ꯀꯔꯤꯒꯨꯝꯕ ꯑꯩꯈꯣꯏꯅ ꯍꯥꯠꯄ ꯇꯥꯔꯒꯗꯤ, ꯃꯗꯨꯒꯤ ꯃꯃꯜ ꯑꯣꯏꯅ ꯅꯈꯣꯏꯅ ꯁꯨꯞꯅꯇꯒꯤ ꯐꯧ ꯃꯨꯠ ꯑꯃꯈꯛꯇꯪ ꯑꯩꯈꯣꯏꯗ ꯄꯤꯕꯤꯌꯨ ꯍꯥꯏꯗꯨꯅ ꯍꯥꯏꯔꯛꯈꯤ꯫ ꯑꯗꯨꯒ ꯃꯍꯥꯛꯅ ꯊꯥꯖꯕ ꯄꯤꯔꯝꯃꯤ ꯃꯗꯨꯗꯤ ꯑꯩꯒꯤ ꯃꯤꯁꯤꯡꯅ ꯃꯐꯝ ꯑꯗꯨꯗ ꯆꯠꯂꯗꯨꯅ ꯅꯪꯒꯤ ꯖꯦꯁꯤꯂꯟ ꯍꯥꯏꯔꯤꯕ ꯅꯨꯄꯥ ꯑꯗꯨ ꯁꯣꯏꯗꯅ ꯍꯥꯠꯀꯅꯤ ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗꯗꯤ ꯈꯨꯡꯒꯪ ꯑꯗꯨꯗꯒꯤ ꯂꯥꯛꯂꯤꯕ ꯃꯤꯁꯤꯡ ꯑꯗꯨꯗꯤ ꯃꯈꯣꯏꯗꯤ ꯌꯥꯝꯅ ꯍꯔꯥꯎꯖꯔꯝꯃꯤ ꯑꯃꯁꯨꯡ ꯃꯈꯣꯏ ꯃꯐꯝ ꯑꯗꯨꯗꯒꯤ ꯆꯠꯈꯤ꯫ ꯃꯁꯤꯒꯤ ꯃꯇꯨꯡꯗ ꯑꯩꯈꯣꯏꯅ ꯎꯕ ꯐꯪꯂꯤꯕ ꯑꯁꯤ ꯍꯧꯖꯤꯛ ꯁꯨꯜꯇꯥꯟꯁꯨ ꯃꯌꯨꯝꯗ ꯍꯜꯂꯛꯂꯦ꯫ ꯑꯗꯨꯒ ꯃꯌꯨꯝꯗ ꯍꯜꯂꯛꯄ ꯃꯇꯝ ꯑꯗꯨꯗ ꯃꯐꯝ ꯑꯗꯨꯗ ꯂꯩꯔꯤꯕ ꯃꯤꯁꯤꯡ ꯑꯗꯨꯗꯤ ꯍꯔꯥꯎꯕꯒꯤ ꯉꯝꯈꯩ ꯂꯩꯇꯕ ꯍꯥꯏꯕꯗꯨ ꯑꯣꯏꯈ꯭ꯔꯦ꯫ ꯃꯐꯝ ꯑꯗꯨꯗ ꯀꯅꯥꯌꯥ ꯀꯧꯕ ꯅꯨꯄꯥ ꯑꯃꯅꯗꯤ ꯁꯨꯜꯇꯥꯟꯕꯨ ꯕꯤꯀ꯭ꯔꯝ ꯍꯥꯏꯗꯨꯅ ꯀꯧꯏ꯫ ꯑꯗꯨꯕꯨ ꯃꯥꯏꯀꯦꯜꯅꯗꯤ, "ꯀꯔꯤꯒꯤꯗꯃꯛꯇꯅꯣ ꯅꯪꯅ ꯃꯉꯣꯟꯗ ꯃꯤꯡꯒ ꯀꯧꯔꯤꯁꯤꯕꯣ? ꯅꯪꯗꯤ ꯅꯊꯧꯅꯥ ꯌꯥꯝꯅ ꯂꯩꯅꯤ" ꯍꯥꯏꯗꯨꯅ ꯍꯥꯏꯔꯛꯄ ꯃꯇꯝꯗ, ꯃꯥꯏꯀꯦꯜꯗ ꯀꯅꯥꯌꯥ ꯍꯥꯏꯔꯤꯕ ꯅꯨꯄꯥꯗꯨꯅ, "ꯑꯦ, ꯃꯥꯅ ꯃꯁꯤꯒꯤ ꯃꯤꯡ ꯑꯁꯤ ꯀꯧꯕꯗ ꯄꯥꯝꯖꯔꯤꯁꯤꯗꯤ" ꯍꯥꯏꯗꯨꯅ ꯍꯥꯏꯔꯛꯏ꯫ ꯑꯗꯨꯕꯨ ꯁꯣꯝ ꯅꯥꯀꯟꯗ ꯁꯨꯜꯇꯥꯟꯗꯤ ꯀꯔꯤꯝꯇ ꯈꯟꯗꯕꯤꯗ ꯃꯍꯥꯛꯀꯤ ꯕ꯭ꯔꯗꯔ ꯉꯥꯛꯇꯅꯤ ꯈꯜꯂꯗꯨꯅ ꯃꯍꯥꯛ ꯏꯃꯨꯡꯗ ꯍꯔꯥꯎ ꯍꯔꯥꯎ ꯆꯪꯉꯛꯈꯤ꯫ ꯅꯨꯃꯤꯗꯥꯡꯒꯤ ꯃꯇꯝꯗ ꯃꯐꯝ ꯑꯗꯨꯗ ꯄ꯭ꯔꯣꯖꯦꯛꯇ ꯊꯥꯗꯣꯛꯂꯗꯨꯅ ꯁꯨꯜꯇꯥꯟꯅ ꯇꯝꯂꯨꯔꯤꯕ ꯂꯥꯏꯔꯤꯛ ꯑꯗꯨꯒꯤ ꯃꯇꯥꯡꯗ ꯃꯐꯝ ꯑꯗꯨꯗ ꯂꯩꯔꯤꯕ ꯃꯤꯁꯤꯡ ꯑꯗꯨ ꯇꯥꯛꯂꯝꯃꯤ꯫ ꯇꯁꯦꯡꯅ ꯍꯥꯏꯕ ꯇꯥꯔꯒꯗꯤ ꯃꯍꯥꯛꯅ ꯇꯧꯔꯨꯔꯤꯕꯁꯤ ꯔꯣꯕꯣꯇꯤꯛ ꯏꯟꯖꯤꯅꯤꯌꯥꯔꯤꯡꯅꯤ, ꯑꯗꯨꯒ ꯃꯍꯥꯛꯅ ꯃꯁꯤꯒꯤ ꯔꯣꯕꯣꯇꯤꯛ ꯏꯟꯖꯤꯅꯤꯌꯥꯔꯤꯡ ꯑꯁꯤ ꯖꯄꯥꯟꯗ ꯄꯨꯔꯗꯨꯅ ꯃꯐꯝ ꯑꯗꯨꯗ ꯃꯍꯥꯛ ꯀꯝꯄꯅꯤ ꯑꯃ ꯍꯥꯡꯗꯣꯛꯂꯗꯨꯅ ꯄꯩꯁꯥ ꯇꯥꯟꯕ ꯄꯥꯝꯃꯤ ꯍꯥꯏꯗꯨꯅ ꯃꯄꯥꯗꯨꯅ ꯍꯥꯏ꯫ ꯋꯥꯐꯝ ꯑꯗꯨ ꯇꯥꯔꯨꯕ ꯃꯇꯝꯗ ꯃꯄꯥꯗꯨꯗꯤ ꯌꯥꯝꯅ ꯍꯔꯥꯎꯖꯔꯝꯃꯤ, ꯃꯔꯝꯗꯤ ꯀꯔꯤꯒꯨꯝꯕ ꯃꯍꯥꯛꯀꯤ ꯃꯆꯥꯅꯨꯄꯥ ꯑꯁꯤꯅ ꯆꯦꯟꯅꯥꯏꯗ ꯂꯩꯕ ꯇꯥꯔꯒꯗꯤ ꯃꯍꯥꯛꯁꯨ ꯃꯐꯝ ꯑꯁꯤꯗ ꯃꯄꯥꯅ ꯒꯨꯟꯗꯥꯒꯤ ꯊꯕꯛ ꯇꯧꯕꯁꯤ ꯈꯪꯈꯤꯒꯅꯤ, ꯑꯗꯨꯒ ꯁꯤꯒꯨꯝꯕ ꯐꯠꯇꯕ ꯊꯧꯔꯝꯁꯤꯡ ꯑꯁꯤꯗ ꯃꯍꯥꯛ ꯌꯥꯎꯕ ꯇꯥꯔꯒꯗꯤ ꯃꯍꯥꯛ ꯅꯨꯡꯉꯥꯏꯔꯣꯏ ꯈꯜꯂꯗꯨꯅ ꯃꯄꯥꯗꯨꯅꯁꯨ ꯃꯆꯥꯅꯨꯄꯥꯗꯨ ꯂꯝꯗ ꯆꯠꯈꯤꯕ ꯃꯇꯝꯗ ꯌꯥꯝꯅ ꯄꯥꯝꯖꯔꯝꯃꯤ꯫ ꯃꯐꯝ ꯑꯗꯨꯗ ꯂꯩꯔꯤꯕ ꯒꯨꯟꯗꯥꯁꯤꯡ ꯑꯗꯨꯁꯨ ꯁꯨꯜꯇꯥꯟꯅ ꯇꯧꯔꯤꯕ ꯃꯑꯣꯡ ꯑꯗꯨ ꯎꯔꯨꯕ ꯃꯇꯝꯗ ꯌꯥꯝꯅ ꯍꯔꯥꯎꯖꯔꯝꯃꯤ꯫ ꯇꯁꯦꯡꯅ ꯍꯥꯏꯕ ꯇꯥꯔꯒꯗꯤ ꯃꯐꯝ ꯑꯗꯨꯗ ꯂꯩꯔꯤꯕ ꯒꯨꯟꯗꯥꯁꯤꯡ ꯑꯗꯨꯅ ꯁꯨꯜꯇꯥꯟꯕꯨ ꯌꯥꯝꯅ ꯅꯨꯡꯁꯤꯖꯩ ꯑꯃꯁꯨꯡ ꯔꯦꯁꯄꯦꯛ ꯇꯧꯔꯝꯃꯤ꯫ ꯃꯐꯝ ꯑꯗꯨꯗ ꯁꯨꯜꯇꯥꯟꯒꯤ ꯆꯍꯤ ꯂꯦꯡꯒꯥꯒ ꯃꯥꯟꯅꯕ ꯃꯤ ꯈꯔꯁꯨ ꯌꯥꯎꯔꯤ, ꯑꯗꯨꯒ ꯃꯈꯣꯏꯁꯤꯡ ꯑꯁꯤꯅ ꯃꯄꯥ ꯃꯄꯥꯁꯤꯡ ꯑꯗꯨ ꯂꯩꯈꯤꯗ꯭ꯔꯕ ꯃꯇꯨꯡꯗ ꯁꯦꯇꯨꯄꯇꯤꯅ ꯌꯣꯛꯈꯤꯕꯅꯤ, ꯑꯗꯨꯒ ꯁꯦꯇꯨꯄꯇꯤꯅ ꯃꯈꯣꯏꯕꯨꯁꯨ ꯃꯆꯥꯗꯧꯅ ꯈꯟꯖꯩ꯫ ꯃꯐꯝ ꯑꯗꯨꯗ ꯄꯥꯔꯇꯤ ꯇꯧꯔꯤꯕꯅꯤ, ꯂꯥꯡꯂꯤꯕꯅꯤ ꯍꯥꯏꯗꯨꯅ ꯃꯈꯣꯏꯁꯨ ꯄꯤꯖꯥ ꯑꯣꯔꯗꯔ ꯇꯧꯏ꯫ ꯄꯤꯖꯥ ꯑꯣꯔꯗꯔ ꯇꯧꯔꯗꯨꯅ ꯃꯐꯝ ꯑꯗꯨꯗ ꯃꯤ ꯈꯔ ꯄꯤꯖꯥ ꯊꯤꯟꯕ ꯂꯥꯛꯄ ꯃꯇꯝ ꯑꯗꯨꯗ ꯃꯈꯣꯏꯗꯤ ꯄꯤꯖꯥ ꯗꯤꯂꯤꯚꯔꯤ ꯇꯧꯕ ꯃꯤ ꯑꯣꯏꯔꯝꯗ꯭ꯔꯦ꯫ ꯃꯈꯣꯏꯗꯤ ꯃꯐꯝ ꯑꯗꯨꯗ ꯁꯦꯇꯨꯄꯇꯤ ꯑꯃꯁꯨꯡ ꯁꯦꯇꯨꯄꯇꯤꯒꯤ ꯃꯤꯁꯤꯡ ꯑꯗꯨꯕꯨ ꯍꯥꯠꯅꯕꯒꯤꯗꯃꯛꯇ ꯅꯣꯡꯃꯩ ꯄꯨꯗꯨꯅ ꯂꯥꯛꯄ ꯃꯤ ꯉꯥꯛꯇ ꯑꯣꯏꯗꯨꯅ ꯂꯩꯔꯝꯂꯦ, ꯑꯃꯁꯨꯡ ꯃꯈꯣꯏꯅ ꯃꯐꯝ ꯑꯗꯨꯗ ꯐꯥꯌꯔꯤꯡ ꯀꯌꯥ ꯃꯔꯨꯝ ꯇꯧꯔꯛꯈꯤ꯫ ꯐꯥꯌꯔꯤꯡ ꯇꯧꯔꯛꯄ ꯃꯇꯝ ꯑꯗꯨꯗ ꯁꯦꯇꯨꯄꯇꯤꯁꯨ ꯃꯍꯥꯛꯀꯤ ꯃꯈꯨꯠꯇ ꯅꯣꯡꯃꯩꯅ ꯄꯥꯟꯈꯤ, ꯑꯗꯨꯒ ꯃꯐꯝ ꯑꯗꯨꯗ ꯁꯦꯇꯨꯄꯇꯤꯒꯤ ꯒꯨꯟꯗꯥ ꯀꯌꯥ ꯃꯔꯨꯝꯁꯨ ꯁꯣꯛꯈꯤ꯫ ꯁꯨꯜꯇꯥꯟꯕꯨꯗꯤ ꯃꯍꯥꯛꯀꯤ ꯕꯣꯗꯤꯒꯥꯔꯗ ꯑꯣꯏꯔꯤꯕ ꯒꯗꯥꯅ ꯃꯍꯥꯛꯄꯨ ꯀꯨꯞꯁꯟꯗꯨꯅ ꯂꯩꯕꯅ ꯃꯔꯝ ꯑꯣꯏꯔꯗꯨꯅ ꯁꯨꯜꯇꯥꯟꯗꯗꯤ ꯅꯣꯡꯃꯩ ꯃꯔꯨ ꯑꯃꯠꯇ ꯄꯥꯜꯍꯧꯈꯤꯗꯦ꯫ ꯅꯣꯡꯉꯥꯜꯂꯛꯄ ꯃꯇꯝꯗ ꯁꯨꯜꯇꯥꯟꯁꯨ ꯍꯣꯁꯄꯤꯇꯥꯜꯗ ꯂꯥꯛꯂꯦ, ꯃꯔꯝꯗꯤ ꯃꯐꯝ ꯑꯗꯨꯗ ꯃꯍꯥꯛꯀꯤ ꯃꯄꯥꯒꯤ ꯒꯨꯟꯗꯥꯁꯤꯡ ꯑꯗꯨꯁꯨ ꯑꯁꯣꯛ ꯑꯄꯟ ꯀꯌꯥꯃꯔꯨꯝ ꯌꯥꯎꯔꯤꯕꯅꯤꯅ ꯍꯣꯁꯄꯤꯇꯥꯜ ꯑꯗꯨꯗ ꯃꯈꯣꯏꯕꯨ ꯄꯨꯈꯠꯂꯛꯄ ꯃꯇꯝꯗ ꯁꯨꯜꯇꯥꯟꯁꯨ ꯂꯥꯛꯈꯤꯕꯅꯤ꯫ ꯁꯨꯜꯇꯥꯟ ꯋꯥꯈꯜ ꯌꯥꯝꯅ ꯅꯨꯡꯉꯥꯏꯇꯅ ꯃꯐꯝ ꯑꯗꯨꯗ ꯐꯝꯗꯨꯅ ꯂꯩ꯫ ꯇꯥꯟꯖꯥꯗꯨꯗ ꯃꯐꯝ ꯑꯗꯨꯗ ꯒꯨꯟꯗꯥꯁꯤꯡ ꯑꯗꯨꯒꯤ ꯃꯃꯥ ꯑꯃ ꯂꯥꯛꯈꯤ, ꯑꯗꯨꯒ ꯃꯍꯥꯛꯅ ꯁꯨꯜꯇꯥꯟꯗ ꯍꯥꯏꯔꯛꯂꯤꯕꯁꯤ, "ꯃꯁꯤ ꯎꯔꯨꯕ ꯃꯇꯝꯗ ꯅꯪꯗꯤ ꯄꯦꯜꯂꯝꯃꯒꯅꯤꯅꯦ, ꯅꯪꯒꯤ ꯅꯄꯥꯅ ꯊꯣꯛꯍꯟꯕ ꯉꯥꯛꯇꯅꯤ꯫ ꯑꯗꯨꯒ ꯑꯩꯒꯤ ꯏꯆꯥꯅꯨꯄꯥ ꯑꯁꯤ ꯅꯪꯒꯤ ꯅꯄꯥꯕꯨ ꯂꯥꯏꯅꯤ ꯍꯥꯏꯗꯨꯅ ꯈꯟꯖꯕꯅꯤ, ꯃꯍꯥꯛꯄꯨ ꯃꯐꯝ ꯑꯁꯤꯗ ꯀꯧ꯫ ꯃꯍꯥꯛꯅ ꯀꯔꯤꯒꯨꯝꯕ ꯋꯥꯐꯝ ꯑꯃꯇꯪ ꯍꯦꯛ ꯍꯥꯏꯕ ꯇꯥꯔꯒꯗꯤ ꯃꯍꯥꯛ ꯐꯨꯛ ꯂꯥꯎꯅ ꯍꯧꯒꯠꯂꯛꯀꯅꯤ꯫ ꯃꯍꯥꯛ ꯍꯧꯖꯤꯛ ꯀꯣꯃꯥꯗ ꯂꯩꯔꯤꯕꯁꯦ ꯃꯍꯥꯛꯅ ꯂꯥꯛꯇꯥꯔꯒꯗꯤ ꯍꯧꯒꯠꯂꯛꯇꯣꯔꯤꯕꯅꯤ" ꯍꯥꯏꯗꯨꯅ ꯍꯥꯏꯔꯛꯏ꯫ "ꯑꯗꯨꯒ ꯅꯪꯒꯤ ꯅꯄꯥꯅ ꯅꯪꯕꯨꯗꯤ ꯒꯨꯟꯗꯥ ꯑꯣꯏꯍꯟꯕ ꯄꯥꯝꯗꯦ, ꯑꯗꯨꯒ ꯑꯩꯈꯣꯏꯒꯤ ꯏꯆꯥꯁꯤꯡ ꯑꯁꯤꯅ ꯃꯍꯥꯛꯅ ꯒꯨꯟꯗꯥ ꯑꯣꯏꯍꯜꯂꯗꯨꯅ ꯉꯁꯤꯒꯤ ꯐꯤꯕꯝ ꯑꯁꯤꯗ ꯑꯣꯏꯍꯜꯂꯛꯈꯤꯕꯅꯤ" ꯍꯥꯏꯗꯨꯅ ꯃꯍꯥꯛꯅ ꯁꯨꯜꯇꯥꯟꯗ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯁꯨꯜꯇꯥꯟꯒꯤ ꯊꯃꯣꯏꯗꯁꯨ ꯇꯤꯡ ꯂꯥꯎꯕ ꯑꯃ ꯐꯥꯎꯖꯈꯤ, ꯍꯥꯏꯕꯗꯤ ꯈꯔ ꯁꯦꯟꯇꯤꯃꯦꯟꯇꯦꯜ ꯑꯣꯏꯈꯤ꯫ ꯋꯥꯐꯝ ꯑꯗꯨ ꯇꯥꯔꯨꯕꯗꯒꯤꯗꯤ ꯁꯨꯜꯇꯥꯟꯁꯨ ꯃꯌꯨꯝꯗ ꯂꯥꯛꯏ꯫ ꯃꯌꯨꯝꯗ ꯂꯥꯛꯇꯨꯅ ꯃꯍꯥꯛ ꯆꯠꯂꯒꯦ ꯍꯥꯏꯗꯨꯅ ꯃꯐꯤ ꯃꯔꯣꯜ ꯄꯦꯛ ꯇꯧꯏ꯫ ꯃꯐꯤ ꯃꯔꯣꯜ ꯄꯦꯛ ꯇꯧꯗꯨꯅ ꯂꯩꯕꯒꯤ ꯃꯑꯣꯡ ꯑꯗꯨ ꯃꯄꯥꯅ ꯆꯪꯉꯛꯇꯨꯅ ꯎꯔꯝꯃꯤ꯫ ꯃꯗꯨꯗ ꯃꯆꯥꯅꯨꯄꯥꯗꯨꯗ ꯃꯄꯥꯅ, "ꯅꯪꯕꯨ ꯀꯗꯥꯏꯗ ꯆꯠꯀꯦ ꯍꯥꯏꯔꯤꯕꯅꯣ?" ꯍꯥꯏꯗꯨꯅ ꯍꯪꯉꯤ꯫ "ꯅꯪꯕꯨ ꯃꯐꯝ ꯑꯁꯤꯗ ꯍꯞꯇꯥ ꯑꯃꯒꯤ ꯂꯥꯛꯈꯤꯕꯗꯥꯏꯅꯦ, ꯑꯗꯨꯒ ꯍꯥꯊꯨ ꯍꯥꯊꯨ ꯆꯠꯇꯣꯔꯤꯕꯁꯤꯅ ꯀꯔꯤꯒꯤꯅꯣ? ꯅꯪꯒꯤ ꯀꯝꯄꯅꯤꯗꯒꯤ ꯐꯣꯟ ꯇꯧꯔꯛꯄ꯭ꯔꯥ, ꯅꯠꯇ꯭ꯔꯒꯅ ꯅꯪꯒꯤ ꯒꯔꯜꯐ꯭ꯔꯦꯟꯅ ꯀꯧꯕ꯭ꯔꯣ ꯅꯪꯕꯨ?" ꯍꯥꯏꯗꯨꯅ ꯍꯪꯉꯤ꯫ "ꯅꯪꯕꯨ ꯒꯔꯜꯐ꯭ꯔꯦꯟꯒ ꯂꯩꯔꯕ꯭ꯔꯥꯅꯦ? ꯀꯔꯤꯒꯨꯝꯕ ꯅꯪꯅ ꯒꯔꯜꯐ꯭ꯔꯦꯟ ꯂꯩꯕ ꯇꯥꯔꯒꯗꯤ ꯑꯩꯕꯨ ꯃꯁꯛ ꯇꯥꯛꯎ, ꯑꯗꯨꯒ ꯂꯩꯇꯕ ꯇꯥꯔꯒꯅ ꯑꯩꯅ ꯁꯤꯟꯕ ꯇꯥꯔꯦꯗꯅ꯫ ꯑꯗꯨꯒ ꯃꯁꯤꯒꯤ ꯈꯨꯗꯣꯞ ꯑꯁꯦ ꯅꯃꯥꯒꯤ ꯈꯨꯗꯣꯞꯅꯤ, ꯑꯗꯨꯒ ꯅꯪꯒꯤ ꯅꯃꯥ ꯑꯁꯤꯗꯤ ꯊꯥꯏꯅ ꯌꯥꯝꯅ ꯁꯥꯊꯤꯕꯅꯤ꯫ ꯑꯩ ꯑꯁꯤ ꯈ꯭ꯋꯥꯏꯗꯒꯤ ꯁꯥꯊꯤ ꯍꯥꯏꯗꯨꯅ ꯂꯩꯕ ꯇꯥꯔꯒꯁꯨ ꯃꯍꯥꯛꯅꯗꯤ ꯑꯩꯕꯨ ꯊꯤꯅ ꯊꯤꯅ ꯑꯗꯨꯃꯛ ꯆꯩꯕ ꯉꯝꯕꯅꯤ꯫ ꯃꯔꯝ ꯑꯗꯨꯅ ꯅꯃꯥꯒꯨꯝꯕꯤ ꯅꯨꯄꯤ ꯑꯃ ꯀꯔꯤꯒꯨꯝꯕ ꯊꯦꯡꯅꯕ ꯇꯥꯔꯒꯗꯤ ꯃꯁꯤꯒꯤ ꯈꯨꯗꯣꯞ ꯑꯁꯤ ꯄꯤꯌꯨ" ꯍꯥꯏꯗꯨꯅ ꯃꯍꯥꯛꯅ ꯁꯨꯜꯇꯥꯟꯗ ꯄꯤꯔꯝꯃꯤ꯫ "ꯑꯩ ꯃꯐꯝ ꯑꯁꯤ ꯊꯥꯗꯣꯛꯂꯗꯨꯅ ꯄꯨꯟꯁꯤ ꯆꯨꯞꯄꯒꯤ ꯆꯠꯂꯒꯦ ꯍꯥꯏꯗꯨꯅ ꯊꯣꯛꯂꯛꯂꯕꯅꯤ" ꯍꯥꯏꯗꯨꯅ ꯃꯍꯥꯛꯁꯨ ꯃꯄꯥꯗꯨꯗ ꯍꯥꯏꯖꯔꯝꯃꯤ꯫ ꯃꯄꯥꯅ ꯀꯔꯤꯒꯤꯅꯣ ꯍꯥꯏꯗꯨꯅ ꯍꯪꯕ ꯃꯇꯝꯗ, "ꯀꯔꯤꯒꯨꯝꯕ ꯅꯈꯣꯏꯅ ꯃꯁꯤꯒꯤ ꯒꯨꯟꯗꯥꯒꯤ ꯄꯨꯟꯁꯤ ꯑꯁꯤ ꯍꯤꯡꯗꯨꯅ ꯂꯩꯇꯥꯔꯒꯗꯤ ꯑꯩ ꯃꯐꯝ ꯑꯁꯤꯗ ꯆꯠꯂꯒꯦ ꯇꯧꯕꯅꯤ꯫ ꯑꯗꯣ ꯀꯔꯤꯒꯨꯝꯕ ꯅꯪꯅ ꯑꯩ ꯃꯐꯝ ꯑꯁꯤꯗꯒꯤ ꯆꯠꯍꯟꯕ ꯄꯥꯝꯗꯕ ꯇꯥꯔꯒꯗꯤ ꯒꯨꯟꯗꯥꯒꯤ ꯊꯕꯛ ꯑꯁꯤ ꯇꯣꯛꯊꯣꯛ, ꯑꯗꯨꯒ ꯃꯐꯝ ꯑꯁꯤꯗ ꯂꯩꯔꯤꯕ ꯒꯨꯟꯗꯥꯁꯤꯡ ꯑꯁꯤ ꯃꯌꯨꯝ ꯃꯌꯨꯝꯗ ꯂꯣꯏꯅ ꯊꯥꯗꯣꯛꯈ꯭ꯔꯣ" ꯍꯥꯏꯗꯨꯅ ꯍꯥꯏꯔꯛꯏ꯫ ꯋꯥꯐꯝ ꯑꯗꯨ ꯇꯥꯔꯨꯕ ꯃꯇꯝꯗ ꯃꯄꯥꯗꯨꯅ ꯍꯥꯏꯔꯛꯂꯤꯕꯁꯤ, "ꯅꯪꯅ ꯍꯥꯏꯔꯤꯗꯣ ꯀꯔꯤꯒꯨꯝꯕ ꯈꯔ ꯉꯟꯅ ꯍꯥꯏꯔꯝꯕ ꯑꯣꯏꯕ ꯇꯥꯔꯒꯗꯤ ꯐꯩ, ꯑꯗꯨꯕꯨ ꯍꯧꯖꯤꯛ ꯑꯩꯒꯤ ꯆꯍꯤ ꯃꯇꯥꯡ ꯑꯁꯤꯗ ꯃꯗꯨꯒꯤ ꯊꯕꯛ ꯑꯗꯨꯗꯤ ꯑꯃꯨꯛ ꯍꯟꯅ ꯇꯧꯕꯗ ꯑꯣꯏꯊꯣꯛꯂꯔꯣꯏ꯫ ꯑꯗꯨꯒ ꯌꯦꯡꯉꯨ, ꯃꯐꯝ ꯑꯁꯤꯗ ꯂꯩꯔꯤꯕ ꯃꯤꯁꯤꯡ ꯑꯁꯦ ꯅꯪꯒꯤ ꯅꯌꯥꯝꯕ ꯅꯅꯥꯎ ꯉꯥꯛꯇꯅꯤ꯫ ꯃꯈꯣꯏꯁꯤꯡ ꯑꯁꯤꯁꯨ ꯑꯩꯒꯤ ꯑꯌꯣꯛꯄ ꯃꯆꯥ ꯉꯥꯛꯇꯅꯤ" ꯍꯥꯏꯗꯨꯅ ꯍꯥꯏꯔꯛꯏ꯫ ꯋꯥꯐꯝ ꯑꯗꯨ ꯇꯥꯔꯨꯕ ꯃꯇꯝꯗ ꯁꯨꯜꯇꯥꯟꯅ ꯍꯥꯏꯔꯛꯂꯤꯕꯁꯤꯅ, "ꯀꯔꯤꯒꯨꯝꯕ ꯅꯪꯅ ꯃꯈꯣꯏꯕꯨ ꯅꯪꯒꯤ ꯅꯆꯥꯅꯤ ꯍꯥꯏꯗꯨꯅ ꯈꯜꯂꯝꯕ ꯇꯥꯔꯒꯗꯤ, ꯑꯩꯕꯨ ꯈꯛꯇ ꯂꯥꯏꯔꯤꯛ ꯇꯝꯕ ꯊꯥꯔꯒꯅ ꯃꯈꯣꯏꯕꯨ ꯀꯔꯤꯒꯤꯗꯃꯛꯇ ꯒꯨꯟꯗꯥ ꯑꯣꯏꯍꯟꯕꯤꯔꯤꯕꯅꯣ? ꯃꯈꯣꯏꯕꯨ ꯑꯩꯅ ꯀꯗꯥꯏꯗ ꯊꯥꯔꯨꯒꯅꯤ? ꯃꯈꯣꯏ ꯑꯁꯤꯗꯤ ꯃꯐꯝ ꯑꯁꯤꯗ ꯃꯈꯣꯏꯒꯤ ꯃꯌꯨꯝ ꯑꯣꯏꯖꯔꯤꯕꯅꯤ꯫" ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯁꯨꯜꯇꯥꯟꯗꯤ ꯃꯄꯥꯅ ꯐꯅ ꯌꯥꯝꯅ ꯍꯥꯏꯕ ꯇꯥꯔꯒꯁꯨ ꯌꯥꯈꯤꯗꯦ꯫ ꯑꯗꯨꯒ ꯃꯍꯥꯛꯅ ꯍꯥꯏꯔꯛꯂꯤꯕꯁꯤꯅ, "ꯐꯔꯦ, ꯀꯔꯤꯒꯨꯝꯕ ꯅꯈꯣꯏꯅ ꯒꯨꯟꯗꯥ ꯑꯣꯏꯕꯒꯤ ꯊꯕꯛ ꯑꯁꯤ ꯇꯣꯛꯎ ꯍꯥꯏꯕꯁꯤ ꯌꯥꯗꯕ ꯇꯥꯔꯒꯗꯤ, ꯑꯩ ꯌꯨꯝ ꯑꯁꯤ ꯄꯨꯟꯁꯤ ꯆꯨꯞꯄꯒꯤ ꯊꯥꯗꯣꯛꯇꯨꯅ ꯆꯠꯂꯒꯦ" ꯍꯥꯏꯗꯨꯅ ꯍꯥꯏꯔꯛꯏ꯫ ꯃꯗꯨꯗ ꯃꯄꯥꯗꯨꯅ ꯍꯥꯏꯔꯤꯕꯁꯤꯅ, "ꯐꯔꯦ, ꯅꯪ ꯆꯠꯄꯨꯗꯤ ꯆꯠꯂꯨꯅꯤ, ꯑꯗꯨꯕꯨ ꯃꯐꯝ ꯑꯁꯤꯗ ꯍꯜꯂꯛꯇꯕꯗꯤ ꯌꯥꯔꯣꯏ, ꯃꯔꯝꯗꯤ ꯀꯔꯤꯒꯨꯝꯕ ꯑꯩ ꯂꯩꯇꯕ ꯇꯥꯔꯒꯗꯤ ꯃꯈꯣꯏ ꯑꯁꯤꯕꯨ ꯌꯦꯡꯁꯤꯟꯕꯤꯅꯕ ꯀꯅꯥꯝꯇ ꯂꯩꯇꯦ꯫ ꯅꯪꯅ ꯃꯈꯣꯏꯁꯤꯕꯨ ꯌꯦꯡꯁꯤꯟꯕꯤꯅꯤ ꯍꯥꯏꯗꯨꯅ ꯑꯩꯉꯣꯟꯗ ꯑꯝꯇ ꯋꯥꯁꯛꯎ" ꯍꯥꯏꯗꯨꯅ ꯍꯥꯏꯔꯛꯈꯤ꯫ ꯇꯧꯕꯇꯕꯨ ꯁꯣꯝ ꯅꯥꯀꯟꯗꯗꯤ ꯁꯨꯜꯇꯥꯟꯗꯤ ꯃꯄꯥꯅ ꯍꯥꯏꯔꯤꯕ ꯋꯥꯐꯝꯁꯤꯡ ꯑꯗꯨ ꯑꯃꯠꯇ ꯊꯧꯁꯥꯅ ꯇꯥꯔꯝꯗꯦ ꯑꯃꯁꯨꯡ ꯃꯍꯥꯛꯇꯤ ꯃꯨꯝꯕꯥꯏꯗ ꯆꯠꯅꯕꯒꯤꯗꯃꯛꯇ ꯁꯦꯝ ꯁꯥꯗꯨꯅ ꯂꯩꯔꯝꯂꯦ꯫ ꯃꯗꯨꯒꯤꯗꯤ ꯁꯣꯝ ꯅꯥꯀꯟꯗꯅ ꯃꯄꯥ ꯑꯗꯨ ꯅꯨꯃꯤꯗꯥꯡ ꯑꯗꯨꯗ ꯃꯆꯥꯅꯨꯄꯥꯒ ꯁꯥꯟꯅꯔꯨꯔꯤꯕ ꯋꯥꯔꯤꯁꯤꯡ ꯑꯗꯨ ꯇꯥꯔꯨꯕ ꯃꯇꯝꯗ ꯃꯍꯥꯛ ꯋꯥꯈꯜ ꯌꯥꯝꯅ ꯃꯨꯟꯅ ꯈꯟꯈꯤ ꯑꯃꯁꯨꯡ ꯃꯍꯥꯛ ꯋꯥꯈꯜ ꯈꯟꯕ ꯍꯦꯟꯃꯟꯕꯅ, ꯋꯥꯈꯜ ꯅꯨꯡꯉꯥꯏꯇꯕ ꯍꯦꯟꯃꯟꯕꯅ ꯃꯍꯥꯛꯁꯨ ꯑꯍꯤꯡ ꯑꯗꯨꯗ ꯑꯗꯨꯃꯛ ꯇꯨꯝꯅ ꯇꯨꯝꯅ ꯁꯤꯈ꯭ꯔꯦ꯫ ꯅꯣꯡꯉꯥꯜꯂꯛꯄ ꯃꯇꯝꯗ ꯁꯨꯜꯇꯥꯟ ꯇꯨꯝ ꯍꯧꯒꯠꯂꯛꯄ ꯃꯇꯝꯗ ꯃꯟꯁꯨꯔꯅ ꯃꯁꯤꯒꯤ ꯄꯥꯎ ꯑꯁꯤ ꯁꯨꯜꯇꯥꯟꯗ ꯇꯝꯃꯤ꯫ ꯁꯨꯜꯇꯥꯟꯁꯨ ꯄꯥꯎ ꯑꯁꯤ ꯇꯥꯔꯨꯕ ꯃꯇꯝꯗ ꯄꯨꯡꯉꯛ ꯉꯛꯄ ꯍꯥꯏꯕꯗꯨ ꯑꯣꯏꯔꯦ꯫ ꯃꯍꯥꯛꯁꯨ ꯃꯄꯥꯒꯤ ꯃꯅꯥꯛꯇ ꯂꯥꯛꯇꯨꯅ ꯀꯞꯆꯔꯝꯃꯤ ꯑꯃꯁꯨꯡ ꯃꯐꯝ ꯑꯗꯨꯗ ꯂꯩꯔꯤꯕ ꯒꯨꯟꯗꯥꯁꯤꯡ ꯑꯗꯨꯁꯨ ꯂꯣꯏꯅ ꯀꯞꯅꯕ ꯍꯥꯏꯕꯗꯨ ꯑꯣꯏꯈꯤ꯫ ꯃꯄꯥꯒꯤ ꯃꯊꯧ ꯃꯉꯣꯟ ꯄꯥꯡꯊꯣꯛꯄ ꯅꯨꯃꯤꯠ ꯑꯗꯨꯗ ꯃꯐꯝ ꯑꯗꯨꯗ ꯁꯨꯜꯇꯥꯟꯒꯤ ꯂꯣꯌꯔ ꯑꯗꯨꯁꯨ ꯂꯥꯛꯂꯝꯃꯤ꯫ ꯁꯨꯜꯇꯥꯟꯒꯤ ꯂꯣꯌꯔ ꯑꯗꯨꯅ ꯍꯥꯏꯔꯛꯂꯤꯕꯁꯤꯅ, ꯃꯐꯝ ꯑꯁꯤꯗ ꯅꯈꯣꯏꯗ ꯑꯦꯇꯦꯛ ꯇꯧꯔꯛꯈꯤꯕ ꯃꯤꯁꯤꯡ ꯑꯗꯨ ꯑꯇꯣꯞꯄ ꯒꯦꯡ ꯃꯦꯝꯕꯔꯒꯤ ꯃꯤꯁꯤꯡ ꯅꯠꯇꯦ, ꯄꯨꯂꯤꯁꯅꯤ ꯂꯥꯛꯑꯝꯃꯤꯗꯣ" ꯍꯥꯏꯗꯨꯅ ꯍꯥꯏꯔꯛꯈꯤ꯫ ꯄꯨꯂꯤꯁ ꯀꯃꯤꯁꯅꯔꯅ ꯄꯤꯖꯥ ꯗꯦꯂꯤꯚꯔꯤ ꯕꯣꯏ ꯁꯥꯔꯗꯨꯅ ꯃꯐꯝ ꯑꯗꯨꯗ ꯃꯍꯥꯛꯀꯤ ꯃꯤꯁꯤꯡ ꯑꯗꯨ ꯊꯥꯖꯤꯜꯂꯛꯇꯨꯅ ꯅꯈꯣꯏꯗ ꯑꯦꯇꯦꯛ ꯇꯧꯍꯜꯂꯛꯈꯤꯕꯅꯤ꯫ ꯀꯃꯤꯁꯅꯔꯅ ꯄꯥꯝꯂꯤꯕꯁꯤꯅ ꯆꯦꯟꯅꯥꯏ ꯁꯍꯔꯁꯤꯗꯒꯤ ꯒꯨꯟꯗꯥ ꯑꯁꯤ ꯃꯔꯨ ꯐꯨꯡꯅ ꯃꯨꯊꯠꯄ ꯑꯁꯤꯅꯤ꯫ ꯑꯗꯨꯒ ꯅꯪꯒꯤ ꯅꯄꯥꯒ ꯂꯣꯏꯅ ꯂꯣꯏꯅꯅ ꯅꯪꯒꯤ ꯅꯄꯥꯒꯤ ꯒꯨꯟꯗꯥꯁꯤꯡ ꯑꯁꯤꯕꯨ ꯂꯣꯏꯅ ꯑꯦꯟꯀꯥꯎꯟꯇꯔ ꯇꯧꯗꯨꯅ ꯍꯥꯠꯇꯣꯛꯄ ꯄꯥꯝꯃꯤ ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯁꯨꯜꯇꯥꯟꯗꯤ ꯌꯥꯝꯅ ꯉꯛꯄ ꯍꯥꯏꯕꯗꯨ ꯑꯣꯏꯈ꯭ꯔꯦ꯫ ꯃꯔꯝꯗꯤ ꯉꯔꯥꯡ ꯅꯨꯃꯤꯗꯥꯡ ꯃꯍꯥꯛ ꯁꯤꯔꯝꯗꯥꯏ ꯃꯇꯝ ꯑꯗꯨꯗ ꯒꯦꯡ ꯃꯦꯝꯕꯔꯁꯤꯡ ꯑꯁꯤ ꯃꯈꯣꯏꯒꯤꯗꯤ ꯏꯃꯨꯡ ꯃꯅꯨꯡꯅꯤ, ꯃꯈꯣꯏꯕꯨ ꯉꯥꯛ ꯁꯦꯟꯕ ꯑꯃꯁꯨꯡ ꯃꯈꯣꯏꯕꯨ ꯌꯣꯛꯄꯤ ꯊꯥꯛꯄꯤꯕ ꯇꯧꯕꯁꯤ ꯅꯪꯒꯤ ꯅꯊꯧꯅꯤ ꯍꯥꯏꯗꯨꯅ ꯍꯥꯏꯔꯝꯕ ꯑꯗꯨꯒꯨꯝꯅ ꯃꯍꯥꯛꯁꯨ ꯃꯈꯣꯏꯕꯨ ꯎꯔꯨꯕ ꯃꯇꯝꯗ ꯃꯄꯥꯒꯤ ꯑꯔꯣꯏꯕ ꯋꯥꯍꯩ ꯑꯗꯨ ꯅꯤꯡꯁꯤꯡꯂꯛꯈꯤ ꯑꯃꯁꯨꯡ ꯃꯈꯣꯏꯕꯨ ꯃꯤꯅꯨꯡꯁꯤ ꯐꯥꯎꯔꯛꯈꯤ꯫ ꯃꯇꯧ ꯑꯁꯨꯝꯅ ꯃꯍꯥꯛꯁꯨ ꯃꯍꯥꯛꯀꯤ ꯃꯄꯥꯒꯤ ꯑꯔꯣꯏꯕ ꯃꯊꯧ ꯃꯉꯣꯝꯁꯤꯡ ꯑꯗꯨ ꯄꯥꯡꯊꯣꯛꯂꯝꯃꯦ꯫ ꯄꯥꯡꯊꯣꯛꯄ ꯂꯣꯏꯔꯕ ꯃꯇꯨꯡꯗ ꯃꯍꯥꯛꯁꯨ ꯀꯃꯤꯁꯅꯔ ꯑꯗꯨꯒ ꯎꯅꯕ ꯂꯥꯛꯂꯤ꯫ ꯀꯃꯤꯁꯅꯔ ꯑꯗꯨꯒ ꯋꯥꯔꯤ ꯁꯥꯟꯅꯕ ꯃꯇꯝꯗ ꯀꯃꯤꯁꯅꯔ ꯑꯗꯨꯅ ꯍꯥꯏꯔꯛꯂꯤꯕꯁꯤ, "ꯆꯦꯟꯅꯥꯏꯗ ꯂꯩꯔꯤꯕ ꯑꯃꯣꯠꯄ ꯐꯠꯇ ꯍꯥꯎꯗꯤ ꯃꯌꯥꯝꯁꯤꯡ ꯑꯁꯤ ꯁꯦꯡꯗꯣꯛꯄꯒꯤ ꯊꯕꯛ ꯑꯁꯤ ꯑꯩꯅ ꯇꯧꯗꯣꯔꯤꯕꯅꯤ" ꯍꯥꯏꯗꯨꯅ ꯍꯥꯏꯔꯛꯏ꯫ ꯃꯗꯨ ꯌꯥꯔꯣꯏ ꯍꯥꯏꯗꯨꯅ ꯁꯣꯝ ꯅꯥꯀꯟꯗ ꯁꯨꯜꯇꯥꯟ ꯍꯥꯏꯔꯛꯈꯤ, "ꯅꯪꯅ ꯍꯥꯏꯁꯤꯅꯗꯤ ꯅꯪꯒꯤꯁꯦ ꯑꯩꯉꯣꯟꯗ ꯊ꯭ꯔꯦꯇꯟ ꯇꯧꯔꯤꯕ꯭ꯔꯥ? ꯅꯪꯁꯨ ꯅꯄꯥꯒꯨꯝꯅ ꯇꯧꯒꯦ ꯍꯥꯏꯔꯤꯕ꯭ꯔꯥ? ꯅꯪ ꯑꯁꯦ ꯌꯥꯝꯅ ꯒ꯭ꯌꯥꯟ ꯇꯥꯕ ꯃꯤꯅꯤ꯫ ꯅꯪ ꯃꯐꯝ ꯑꯁꯤꯗ ꯃꯈꯣꯏꯒꯤ ꯁꯤꯒꯨꯝꯕ ꯊꯕꯛ ꯑꯁꯤꯗ ꯌꯥꯎꯒꯅꯨ, ꯅꯪ ꯆꯠꯈ꯭ꯔꯣ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯨꯜꯇꯥꯟꯅ ꯍꯥꯏꯔꯛꯂꯤꯕꯁꯤꯅ, "ꯑꯩꯉꯣꯟꯗ ꯊꯥ 6ꯀꯤ ꯃꯇꯝ ꯈꯛꯇ ꯄꯤꯌꯨ, ꯑꯗꯨꯒ ꯃꯈꯣꯏꯁꯤꯡ ꯑꯁꯤ ꯑꯩ ꯒ꯭ꯌꯥꯟ ꯇꯥꯍꯜꯂꯛꯀꯦ꯫ ꯐꯠꯇꯕ ꯊꯕꯛ ꯑꯃꯠꯇ ꯇꯧꯍꯜꯂꯣꯏ꯫ ꯃꯈꯣꯏ ꯑꯁꯤ ꯑꯐꯕ ꯃꯤꯑꯣꯏ ꯑꯣꯏꯍꯟꯒꯦ" ꯍꯥꯏꯗꯨꯅ ꯍꯥꯏꯔꯛꯏ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯀꯃꯤꯁꯅꯔꯅ ꯍꯥꯏꯔꯛꯂꯤꯕ ꯑꯗꯨꯅ, "ꯃꯍꯥꯚꯥꯔꯠꯀꯤ ꯂꯥꯟ ꯇꯧꯕ ꯃꯇꯝꯗ ꯀ꯭ꯔꯤꯁꯅꯅ ꯀꯧꯔꯕ ꯀꯥꯡꯕꯨꯁꯤꯡ ꯑꯗꯨꯗ ꯐꯅ ꯌꯥꯝꯅ ꯐꯅꯕ ꯍꯥꯏꯕꯅꯤ, ꯑꯗꯨꯕꯨ ꯃꯈꯣꯏ ꯌꯥꯗꯕꯗꯒꯤ ꯂꯥꯟ ꯇꯧꯈꯤꯕ ꯅꯠꯇ꯭ꯔꯥ?" ꯍꯥꯏꯗꯨꯅ ꯍꯥꯏꯔꯛꯈꯤ꯫ ꯃꯗꯨꯗ ꯁꯨꯜꯇꯥꯟꯅ ꯍꯥꯏꯔꯛꯂꯤꯕꯁꯤꯅ, "ꯀꯔꯤꯒꯨꯝꯕ ꯀ꯭ꯔꯤꯁꯅꯅ ꯀꯧꯔꯕꯀꯤ ꯁꯥꯏꯠꯇ ꯂꯩꯔꯝ ꯇꯥꯔꯒꯗꯤ ꯃꯈꯣꯏ ꯑꯐꯕ ꯊꯕꯛ ꯇꯧꯔꯝꯕ ꯌꯥꯏ, ꯑꯗꯨꯕꯨ ꯑꯩꯅ ꯍꯧꯖꯤꯛ ꯇꯧꯗꯣꯔꯤꯕ ꯊꯕꯛ ꯑꯁꯤ ꯀ꯭ꯔꯤꯁꯅꯅ ꯀꯧꯔꯕꯀꯤ ꯁꯥꯏꯠꯇ ꯂꯩꯕ ꯑꯗꯨꯒꯨꯝꯅ ꯑꯩꯁꯨ ꯃꯈꯣꯏꯕꯨ ꯍꯣꯡꯗꯣꯛꯅꯕ ꯍꯣꯠꯅꯗꯣꯔꯤꯕꯅꯤ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯀꯃꯤꯁꯅꯔ ꯑꯗꯨꯁꯨ ꯌꯥꯔꯛꯈꯤ, ꯑꯗꯨꯕꯨ ꯀꯟꯗꯤꯁꯟ ꯑꯃꯗꯤ ꯊꯝꯃꯤ꯫ "ꯀꯔꯤꯒꯨꯝꯕ ꯅꯪꯒꯤ ꯒꯨꯟꯗꯥ 100 ꯑꯗꯨꯒꯤ ꯃꯔꯛꯇ ꯀꯅꯥꯒꯨꯝꯕ ꯑꯃ ꯍꯦꯛꯇꯅ ꯃꯍꯥꯛꯀꯤ ꯔꯤꯄꯣꯔꯠ ꯑꯁꯤ ꯑꯦꯅꯤ ꯄꯨꯂꯤꯁ ꯁ꯭ꯇꯦꯁꯟ ꯑꯃꯗ ꯍꯦꯛ ꯃꯍꯥꯛꯀꯤ ꯃꯊꯛꯇ ꯍꯦꯛ ꯀꯝꯄ꯭ꯂꯦꯟ ꯑꯃ ꯍꯦꯛ ꯂꯥꯛꯄ ꯃꯇꯝꯗ ꯃꯈꯣꯏꯕꯨ ꯑꯃꯠꯇ ꯂꯦꯝꯅ ꯊꯥꯔꯣꯏ, ꯂꯣꯏꯅ ꯍꯥꯠꯀꯅꯤ" ꯍꯥꯏꯗꯨꯅ ꯍꯥꯏꯔꯛꯈꯤ꯫ ꯁꯣꯝ ꯅꯥꯀꯟꯗꯅ ꯀꯅꯩꯌꯥ ꯍꯥꯏꯔꯤꯕ ꯅꯨꯄꯥꯗꯨꯅ ꯁꯨꯜꯇꯥꯟꯒꯤ ꯃꯄꯥꯒꯤ ꯐꯝꯐꯝ ꯑꯗꯨꯗ ꯐꯝꯂꯗꯨꯅ ꯃꯍꯥꯛ ꯑꯁꯤ ꯂꯤꯗꯔ ꯑꯣꯏꯕ ꯄꯥꯝꯕꯒꯤ ꯃꯑꯣꯡ ꯑꯁꯤ ꯑꯩꯈꯣꯏꯗ ꯎꯕ ꯐꯪꯍꯜꯂꯤ꯫ ꯃꯗꯨꯗꯒꯤꯗꯤ ꯏꯈꯪ ꯈꯪꯍꯧꯗꯅ ꯁꯣꯝ ꯅꯥꯀꯟꯗꯅ ꯑꯃꯨꯛ ꯈꯨꯡꯒꯪ ꯑꯗꯨꯗꯒꯤ ꯐꯣꯟ ꯇꯧꯔꯛꯇꯨꯅ ꯖꯦꯁꯤꯂꯟ ꯍꯥꯏꯔꯤꯕ ꯅꯨꯄꯥ ꯑꯁꯤꯅ ꯑꯩꯈꯣꯏꯒꯤ ꯈꯨꯡꯒꯪ ꯑꯁꯤꯗ ꯃꯤ ꯍꯥꯠꯄꯒꯤ ꯊꯕꯛ ꯑꯁꯤ ꯂꯦꯞꯇꯔꯦ꯫ ꯅꯈꯣꯏ ꯀꯔꯝ ꯀꯥꯟꯗ ꯂꯥꯛꯇꯣꯔꯤꯕꯅꯣ ꯍꯥꯏꯗꯨꯅ ꯃꯍꯥꯛꯅ ꯃꯟꯁꯨꯔꯗ ꯃꯊꯥ ꯁꯥꯅ ꯐꯣꯟ ꯇꯧꯔꯛꯈꯤ꯫ ꯃꯇꯧ ꯑꯗꯨ ꯎꯔꯨꯕ ꯃꯇꯝꯗ ꯃꯟꯁꯨꯔꯁꯨ ꯎꯄꯥꯏ ꯂꯩꯇ꯭ꯔꯗꯨꯅ ꯃꯈꯣꯏ ꯈꯨꯡꯒꯪ ꯑꯗꯨꯗ ꯑꯩꯈꯣꯏꯒꯤ ꯃꯤ 20 ꯄꯨꯔꯗꯨꯅ ꯆꯠꯀꯗꯕꯅꯤ ꯍꯥꯏꯗꯨꯅ ꯍꯥꯏꯔꯛꯈꯤ꯫ ꯃꯗꯨꯒꯤꯗꯤ ꯃꯐꯝ ꯑꯗꯨꯗ ꯀꯅꯥꯌꯥ ꯊꯣꯛꯂꯛꯇꯨꯅ ꯍꯥꯏꯔꯛꯂꯤꯕꯁꯤ, "ꯀꯅꯥꯝꯇ ꯆꯠꯄ ꯌꯥꯔꯣꯏ, ꯑꯗꯨꯒ ꯃꯐꯝ ꯑꯁꯤꯗ ꯑꯩꯈꯣꯏꯗ ꯑꯦꯇꯦꯛ ꯇꯧꯔꯛꯈꯤꯕꯗꯨꯒꯤ ꯃꯇꯥꯡꯗ ꯑꯩꯈꯣꯏꯅ ꯊꯤꯖꯤꯟꯗꯕꯤꯗ ꯑꯩꯈꯣꯏꯅ ꯈꯨꯡꯒꯪꯗ ꯆꯠꯀꯅꯤ ꯍꯥꯏꯔꯤꯕꯁꯤ ꯀꯔꯤꯒꯤꯅꯣ?" ꯍꯥꯏꯗꯨꯅ ꯍꯥꯏꯔꯛꯈꯤ꯫ "ꯑꯩꯈꯣꯏꯗ ꯑꯦꯇꯦꯛ ꯇꯧꯔꯛꯂꯤꯕ ꯃꯤꯁꯤꯡ ꯑꯗꯨ ꯍꯥꯟꯅ ꯊꯤꯔꯒ ꯃꯈꯣꯏ ꯍꯥꯟꯅ ꯍꯥꯠꯀꯗꯕꯅꯤ" ꯍꯥꯏꯗꯨꯅ ꯍꯥꯏꯔꯛꯏ꯫ "ꯚꯩꯌꯥꯖꯤ ꯁꯤꯈ꯭ꯔꯦ ꯍꯥꯏꯗꯨꯅꯕꯨ ꯃꯐꯝ ꯑꯁꯤꯗ ꯀꯅꯥꯒꯨꯝꯕ ꯑꯃꯅ ꯍꯦꯛꯇ ꯂꯥꯛꯇꯨꯅ ꯒꯨꯟꯗꯥ ꯁꯥꯔꯗꯨꯅ ꯃꯍꯥꯛꯅ ꯍꯥꯏꯔꯤꯕ ꯄꯣꯠ ꯑꯗꯨꯕꯨ ꯍꯦꯛꯇ ꯏꯟꯒꯗ꯭ꯔꯅꯦ?" ꯍꯥꯏꯗꯨꯅ ꯌꯥꯝꯅ ꯎꯁꯤꯠꯇꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯃꯥꯏꯀꯦꯜꯗꯤ ꯌꯥꯝꯅ ꯁꯥꯎꯕ ꯍꯥꯏꯕꯗꯨ ꯑꯣꯏꯈꯤ꯫ "ꯍꯣꯏ, ꯅꯪꯅ ꯉꯥꯡꯉꯤꯗꯣ ꯀꯩꯅꯣ? ꯀꯅꯥꯗꯅꯣ ꯅꯪꯅ ꯉꯥꯡꯉꯤꯗꯣ?" ꯃꯗꯨꯅ ꯀꯅꯥꯌꯥꯅ ꯍꯥꯏꯔꯛꯂꯤꯕꯁꯤꯅ, "ꯃꯐꯝ ꯑꯗꯨꯗ ꯀꯅꯥꯝꯇ ꯆꯠꯄ ꯌꯥꯔꯣꯏ" ꯍꯥꯏꯗꯨꯅ ꯍꯥꯏꯔꯛꯏ꯫ ꯃꯗꯨꯗ ꯃꯟꯁꯨꯔꯅ ꯍꯥꯏꯔꯛꯏ, "ꯐꯔꯦ, ꯐꯔꯦ, ꯑꯗꯨ ꯑꯣꯏꯇꯥꯔꯒꯗꯤ ꯁꯨꯃꯥꯏꯅ ꯁꯨꯝ ꯌꯦꯟꯅꯗꯨꯅ ꯂꯩꯕ ꯇꯥꯔꯒꯗꯤ ꯑꯩꯈꯣꯏ ꯔꯦꯁꯂꯤꯡ ꯑꯃ ꯇꯧꯒꯗꯕꯅꯤ, ꯑꯗꯨꯒ ꯔꯦꯁꯂꯤꯡ ꯇꯧꯔꯕ ꯃꯇꯨꯡꯗ ꯑꯉꯝꯕ ꯃꯤꯗꯨꯅ ꯃꯍꯥꯛꯀꯤ ꯋꯥꯗꯨ ꯇꯥꯒꯗꯕꯅꯤ꯫ ꯀꯔꯤꯒꯨꯝꯕ ꯃꯈꯣꯏꯒꯤ ꯒꯦꯡ ꯑꯗꯨꯒꯤ ꯃꯔꯛꯇ ꯀꯔꯤꯒꯨꯝꯕ ꯃꯣꯠ ꯃꯥꯟꯅꯔꯛꯇꯕ ꯌꯥꯎ ꯇꯥꯔꯒꯗꯤ ꯍꯦꯛ ꯍꯦꯛ ꯔꯦꯁꯂꯤꯡ ꯑꯃ ꯇꯧꯏ, ꯑꯗꯨꯒ ꯑꯉꯝꯕ ꯃꯤ ꯑꯗꯨꯅ ꯃꯍꯥꯛꯀꯤ ꯋꯥꯗꯨꯅ ꯑꯣꯏꯅ ꯆꯠꯅꯩ꯫" ꯃꯇꯧ ꯑꯁꯨꯝꯅ ꯃꯥꯏꯀꯦꯜ ꯑꯃꯁꯨꯡ ꯀꯅꯥꯌꯥꯁꯨ ꯃꯐꯝ ꯑꯗꯨꯗ ꯔꯦꯁꯂꯤꯡ ꯇꯧꯕ ꯍꯧꯔꯛꯈꯤ꯫ ꯃꯐꯝ ꯑꯗꯨꯗ ꯁꯨꯜꯇꯥꯟ ꯂꯥꯛꯏ꯫ ꯁꯨꯜꯇꯥꯟ ꯂꯥꯛꯄꯒꯤ ꯃꯑꯣꯡ ꯑꯗꯨ ꯎꯔꯨꯕ ꯃꯇꯝꯗ ꯁꯣꯝ ꯅꯥꯀꯟꯗ ꯃꯟꯁꯨꯔꯗꯤ ꯌꯥꯝꯅ ꯄꯥꯈꯠꯄ ꯍꯥꯏꯕꯗꯨ ꯑꯣꯏꯈꯤ, ꯃꯔꯝꯗꯤ ꯀꯔꯤꯒꯨꯝꯕ ꯁꯨꯜꯇꯥꯟ ꯂꯩꯕ ꯇꯥꯔꯒꯗꯤ ꯃꯈꯣꯏ ꯑꯃꯠꯇ ꯚꯥꯏꯑꯣꯂꯦꯟꯁꯀꯤ ꯊꯕꯛ ꯑꯁꯤ ꯇꯧꯒꯨꯝꯁꯦ ꯍꯥꯏꯗꯨꯅ ꯍꯥꯏꯅꯕꯅꯤ꯫ ꯃꯗꯨꯗꯒꯤꯗꯤ ꯁꯨꯜꯇꯥꯟ ꯃꯐꯝ ꯑꯗꯨꯗ ꯂꯥꯛꯇꯨꯅ ꯃꯈꯣꯏ ꯑꯅꯤꯕꯨ ꯌꯥꯝꯅ ꯊꯤꯅ ꯊꯤꯅ ꯆꯩꯈꯤ꯫ "ꯅꯈꯣꯏꯁꯤꯕꯨ ꯀꯃꯥꯏꯅ ꯇꯧꯕꯖꯥꯠꯅꯣ? ꯐꯨꯅ ꯆꯩꯅꯕꯁꯤ ꯅꯠꯇ꯭ꯔꯗꯤ ꯍꯤꯡꯖꯕ ꯉꯝꯖꯗ꯭ꯔꯕ꯭ꯔꯥ?" ꯍꯥꯏꯗꯨꯅ ꯊꯤꯅ ꯊꯤꯅ ꯆꯩꯔꯛꯈꯤ꯫ "ꯑꯩꯅ ꯃꯐꯝ ꯑꯁꯤꯗ ꯂꯥꯛꯂꯤꯕꯁꯤ ꯑꯁꯥ ꯀꯌꯥ ꯄꯨꯗꯨꯅ ꯂꯥꯛꯄꯅꯤ, ꯑꯗꯨꯒ ꯅꯈꯣꯏꯅ ꯁꯨꯃꯥꯏꯅ ꯁꯨꯝ ꯈꯠꯅ ꯆꯩꯅꯗꯨꯅ ꯂꯩꯕ ꯇꯥꯔꯒꯗꯤ ꯀꯃꯥꯏꯅ ꯇꯧꯒꯅꯤ? ꯑꯩ ꯂꯩꯔꯤꯉꯩ ꯃꯇꯝ ꯑꯁꯤꯗ ꯃꯐꯝ ꯑꯁꯤꯗ ꯀꯥꯡ ꯐꯥꯎꯕ ꯍꯥꯠꯄ ꯌꯥꯔꯣꯏ꯫ ꯑꯗꯨꯒ ꯀꯔꯤꯒꯨꯝꯕ ꯅꯈꯣꯏꯅ ꯚꯥꯏꯑꯣꯂꯦꯟꯁꯀꯤ ꯊꯕꯛ ꯑꯁꯤ ꯇꯧꯕ ꯇꯥꯔꯒꯗꯤ ꯅꯣꯏꯒ ꯑꯩꯒ ꯃꯔꯤ ꯑꯃꯠꯇ ꯂꯩꯅꯗꯦ꯫ ꯀꯔꯤꯒꯨꯝꯕ ꯅꯈꯣꯏꯅ ꯑꯩ ꯑꯁꯤ ꯅꯈꯣꯏꯒꯤ ꯕ꯭ꯔꯗꯔꯅꯤ ꯍꯥꯏꯗꯨꯅ ꯈꯟꯕ ꯇꯥꯔꯒꯗꯤ ꯃꯤꯍꯥꯠ ꯃꯤꯄꯨꯟꯒꯤ ꯊꯕꯛ ꯑꯁꯤ ꯇꯧꯕ ꯌꯥꯔꯣꯏ" ꯍꯥꯏꯗꯨꯅ ꯃꯍꯥꯛꯁꯨ ꯏꯃꯨꯡꯗ ꯆꯪꯈꯤ꯫ ꯃꯗꯨꯒꯤꯗꯤ ꯁꯣꯝ ꯅꯥꯀꯟꯗ ꯁꯨꯜꯇꯥꯟꯒꯤ ꯃꯃꯥꯟꯅꯕ ꯑꯗꯨꯅ ꯁꯨꯜꯇꯥꯟꯕꯨ "ꯅꯪ ꯖꯄꯥꯟ ꯆꯠꯂꯣꯏꯗ꯭ꯔꯥ?" ꯍꯥꯏꯗꯨꯅ ꯍꯪꯉꯛꯄ ꯃꯇꯝꯗ ꯁꯣꯝ ꯅꯥꯀꯟꯗ ꯃꯍꯥꯛ ꯆꯠꯂꯔꯣꯏ ꯍꯥꯏꯗꯨꯅ ꯍꯥꯏꯔꯛꯈꯤ꯫ ꯑꯃꯁꯨꯡ ꯃꯍꯥꯛꯀꯤ ꯃꯄꯥꯒꯤ ꯃꯤꯁꯤꯡ ꯑꯁꯤꯕꯨ ꯃꯍꯥꯛꯅ ꯃꯤ ꯑꯣꯏꯅꯕ ꯁꯦꯝꯒꯅꯤ ꯍꯥꯏꯗꯨꯅ ꯍꯥꯏꯔꯛꯏ꯫ ꯁꯣꯝ ꯅꯥꯀꯟꯗꯅ ꯃꯟꯁꯨꯔꯅ ꯃꯍꯥꯛꯀꯤ ꯃꯤꯁꯤꯡ ꯑꯗꯨꯗ ꯍꯥꯏꯔꯛꯂꯤꯕꯁꯤ, "ꯑꯩꯈꯣꯏ ꯈꯨꯡꯒꯪ ꯑꯗꯨꯗ ꯆꯠꯂꯗꯨꯅ ꯖꯦꯁꯤꯂꯟꯕꯨ ꯍꯥꯠꯇꯕ ꯌꯥꯔꯣꯏ꯫ ꯃꯁꯤ ꯑꯩꯈꯣꯏꯒꯤ ꯕꯣꯁꯀꯤ ꯑꯔꯣꯏꯕ ꯑꯄꯥꯝꯕꯗꯨꯅꯤ꯫ ꯃꯔꯝ ꯑꯗꯨꯅ ꯑꯩꯈꯣꯏ ꯃꯐꯝ ꯑꯁꯤꯗꯒꯤ ꯃꯤ 20 ꯑꯃꯨꯛ ꯁꯨꯜꯇꯥꯟ ꯈꯪꯍꯟꯗꯕꯤꯗ ꯇꯨꯃꯤꯟꯅ ꯆꯠꯁꯤ" ꯍꯥꯏꯗꯨꯅ ꯍꯥꯏꯔꯛꯈꯤ꯫ ꯅꯨꯃꯤꯗꯥꯡ ꯊꯦꯡꯂꯕ ꯃꯇꯝ ꯑꯗꯨꯗ ꯁꯣꯝ ꯅꯥꯀꯟꯗ ꯃꯈꯣꯏ ꯃꯤ 20 ꯑꯃꯨꯛ ꯇꯨꯃꯤꯟꯅ ꯒꯦꯠꯂꯣꯝꯗ ꯊꯣꯛꯂꯛꯏ꯫ ꯒꯦꯠꯂꯣꯝꯗ ꯊꯣꯛꯂꯛꯄ ꯃꯇꯝ ꯑꯗꯨꯗ ꯏꯈꯪ ꯈꯪꯍꯧꯗꯅ ꯃꯐꯝ ꯑꯗꯨꯗ ꯁꯨꯜꯇꯥꯟ ꯂꯦꯞꯇꯨꯅ ꯂꯩꯔꯝꯕꯒꯤ ꯃꯑꯣꯡ ꯑꯗꯨ ꯎꯔꯨꯕ ꯃꯇꯝꯗ ꯃꯈꯣꯏꯗꯤ ꯌꯥꯝꯅ ꯉꯛꯄ ꯍꯥꯏꯕꯗꯨ ꯑꯣꯏꯔꯦ꯫ "ꯅꯈꯣꯏ ꯑꯁꯨꯛ ꯌꯥꯝꯅ ꯊꯦꯡꯂꯕ ꯃꯇꯝ ꯑꯁꯤꯗ ꯀꯗꯥꯏ ꯆꯠꯂꯤꯕꯅꯣ?" ꯍꯥꯏꯗꯨꯅ ꯍꯪꯉꯛꯄ ꯃꯇꯝꯗ ꯑꯣꯇꯥꯂꯣꯔꯤꯅ ꯍꯥꯏꯔꯛꯂꯤꯕꯁꯤ ꯈꯨꯡꯒꯪꯗ ꯃꯍꯥꯛꯀꯤ ꯃꯅꯦꯒꯤ ꯃꯆꯥꯅꯨꯄꯤ ꯑꯃ ꯂꯩ, ꯑꯗꯨꯒ ꯃꯍꯥꯛꯀꯤ ꯃꯅꯦꯒꯤ ꯃꯆꯥꯅꯨꯄꯤꯗꯨꯅ ꯑꯩꯕꯨ ꯌꯥꯝꯅ ꯄꯥꯝꯃꯤ ꯍꯥꯏꯗꯨꯅ ꯂꯨꯍꯣꯡꯁꯤ ꯍꯥꯏꯗꯨꯅ ꯀꯧꯔꯤ꯫ ꯀꯔꯤꯒꯨꯝꯕ ꯑꯩ ꯆꯠꯇꯕ ꯇꯥꯔꯒꯗꯤ ꯃꯍꯥꯛ ꯃꯁꯥ ꯃꯊꯟꯇ ꯁꯨꯁꯥꯏꯗ ꯇꯧꯖꯗꯨꯅ ꯁꯤꯒꯅꯤ ꯍꯥꯏꯗꯨꯅ ꯍꯥꯏꯔꯛꯏ꯫ ꯑꯍꯥꯟꯕꯗꯗꯤ ꯁꯨꯜꯇꯥꯟꯁꯨ ꯃꯍꯥꯛꯅ ꯉꯥꯡꯂꯤꯕ ꯋꯥꯗꯨ ꯑꯝꯇ ꯊꯥꯖꯔꯝꯗꯦ, ꯑꯗꯨꯕꯨ ꯃꯍꯥꯛꯁꯨ ꯇꯥꯟꯖꯥ ꯑꯃ ꯐꯪꯂꯦ ꯍꯥꯏꯗꯨꯅ ꯈꯟꯖꯔꯝꯃꯤ꯫ ꯃꯍꯥꯛꯀꯤ ꯃꯤꯁꯤꯡ ꯑꯁꯤ ꯀꯔꯤꯒꯨꯝꯕ ꯃꯐꯝ ꯑꯁꯤꯗ ꯊꯝꯕ ꯇꯥꯔꯒꯗꯤ ꯅꯣꯡꯃ ꯅꯠꯇ꯭ꯔꯒ ꯅꯣꯡꯃꯗꯤ ꯚꯥꯏꯑꯣꯂꯦꯟꯁ ꯁꯣꯏꯗꯅ ꯇꯧꯔꯛꯀꯅꯤ, ꯑꯗꯨꯒ ꯄꯨꯂꯤꯁ ꯀꯃꯤꯁꯅꯔꯅ ꯀꯔꯤꯒꯨꯝꯕ ꯈꯪꯈꯤꯕ ꯇꯥꯔꯒꯗꯤ ꯃꯈꯣꯏꯕꯨ ꯁꯣꯏꯗꯅ ꯑꯦꯟꯀꯥꯎꯟꯇꯔꯗ ꯍꯥꯠꯄꯤꯈ꯭ꯔꯅꯤ ꯍꯥꯏꯗꯨꯅ ꯈꯟꯖꯔꯝꯃꯤ꯫ ꯃꯔꯝ ꯑꯗꯨꯅ ꯑꯣꯇꯥꯂꯣꯔꯤꯅ ꯑꯣꯏꯗ ꯄꯥꯗꯕ ꯉꯥꯡꯕ ꯇꯥꯔꯒꯁꯨ ꯃꯍꯥꯛ ꯊꯥꯖꯒꯦ ꯌꯥꯎꯅ ꯊꯥꯖꯔꯝꯃꯤ꯫ ꯑꯗꯨꯒ ꯃꯍꯥꯛꯅ ꯍꯥꯏꯔꯛꯂꯤꯕꯁꯤ, "ꯅꯪꯒꯤ ꯅꯨꯄꯤ ꯌꯦꯡꯕ ꯆꯠꯄꯗꯨ ꯑꯩꯈꯣꯏ ꯂꯣꯏꯅ ꯆꯠꯀꯗꯕꯅꯤ꯫ ꯅꯈꯣꯏ 20 ꯈꯛꯇꯪ ꯆꯠꯄ ꯌꯥꯔꯣꯏ, ꯑꯩꯁꯨ ꯌꯥꯎꯒꯅꯤ, ꯑꯗꯨꯒ ꯑꯩꯈꯣꯏ ꯃꯤ 100, ꯑꯗꯨꯒ ꯑꯩꯒꯤ ꯕꯣꯗꯤꯒꯥꯔꯗ ꯑꯁꯤꯒ ꯄꯨꯟꯅ ꯆꯠꯀꯗꯕꯅꯤ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯃꯟꯁꯨꯔ ꯑꯃꯁꯨꯡ ꯑꯣꯇꯥꯂꯣꯔꯤꯗꯤ ꯌꯥꯝꯅ ꯉꯛꯄ ꯍꯥꯏꯕꯗꯨ ꯑꯣꯏꯈ꯭ꯔꯦ꯫ ꯃꯈꯣꯏ ꯀꯔꯤ ꯇꯧꯒꯗꯕꯅꯣ ꯍꯥꯏꯕꯁꯤ ꯈꯪꯗ꯭ꯔꯦ꯫ ꯃꯔꯝ ꯑꯗꯨꯅ ꯃꯈꯣꯏ ꯄꯨꯟꯅ ꯈꯨꯡꯒꯪ ꯑꯗꯨꯗ ꯆꯠꯄ ꯇꯥꯔꯝꯃꯤ꯫ ꯁꯣꯝ ꯅꯥꯀꯟꯗ ꯃꯟꯁꯨꯔꯅꯗꯤ ꯈꯨꯡꯒꯪ ꯑꯗꯨꯒꯤ ꯁꯔꯄꯟꯆ ꯑꯗꯨꯗ ꯍꯥꯟꯅ ꯐꯣꯟ ꯇꯧꯔꯗꯨꯅ ꯍꯥꯏꯔꯛꯂꯤꯕꯁꯤ, "ꯑꯩꯈꯣꯏ ꯃꯤ 100ꯃꯨꯛ ꯅꯈꯣꯏꯒꯤ ꯈꯨꯡꯒꯪ ꯑꯗꯨꯗ ꯂꯥꯛꯀꯅꯤ, ꯑꯗꯨꯒ ꯂꯥꯛꯇꯧꯔꯤꯕ ꯃꯑꯣꯡ ꯑꯁꯤ ꯅꯨꯄꯤ ꯌꯦꯡꯕ ꯑꯣꯏꯅ ꯂꯥꯛꯇꯧꯔꯤꯕꯅꯤ꯫ ꯑꯩꯈꯣꯏꯒꯤ ꯕꯣꯁꯀꯤ ꯃꯆꯥꯅꯨꯄꯥ ꯁꯨꯜꯇꯥꯟ ꯑꯁꯤꯗꯤ ꯚꯥꯏꯑꯣꯂꯦꯟꯁ ꯌꯥꯗꯦ, ꯃꯍꯥꯛ ꯈꯪꯍꯟꯗꯕꯤꯗ ꯖꯦꯁꯤꯂꯟꯕꯨ ꯍꯥꯠꯇꯣꯔꯤꯕꯅꯤ꯫" ꯃꯗꯨꯗꯒꯤꯗꯤ ꯈꯨꯡꯒꯪ ꯑꯗꯨꯒꯤ ꯁꯔꯄꯟꯆ ꯑꯗꯨꯅꯁꯨ ꯃꯈꯣꯏꯒꯤ ꯈꯨꯡꯒꯪ ꯑꯗꯨꯗ ꯂꯩꯔꯤꯕ ꯃꯤꯁꯤꯡ ꯑꯗꯨꯗ ꯃꯟꯁꯨꯔꯅ ꯍꯥꯏꯔꯛꯄ ꯑꯗꯨꯒꯨꯝꯅ ꯃꯐꯝ ꯑꯁꯤꯗ ꯁꯨꯜꯇꯥꯟꯅ ꯂꯥꯛꯇꯧꯔꯤꯕꯁꯤ ꯑꯣꯇꯥꯂꯣꯔꯤꯒꯤ ꯅꯨꯄꯤ ꯌꯦꯡꯕ ꯂꯥꯛꯇꯧꯔꯤꯕꯅꯤ, ꯑꯗꯨꯒ ꯚꯥꯏꯑꯣꯂꯦꯟꯁꯀꯤ ꯃꯇꯥꯡ ꯑꯁꯤ ꯁꯨꯜꯇꯥꯟꯗ ꯈꯪꯍꯟꯕ ꯌꯥꯗꯦ ꯍꯥꯏꯗꯨꯅ ꯈꯨꯡꯒꯪꯒꯤ ꯃꯤꯁꯤꯡ ꯑꯗꯨꯗ ꯂꯣꯏꯅ ꯇꯝꯂꯝꯃꯤ꯫ ꯃꯈꯣꯏꯁꯨ ꯈꯨꯡꯒꯪ ꯑꯗꯨꯗ ꯂꯥꯛꯂꯦ꯫ ꯈꯨꯡꯒꯪ ꯑꯗꯨꯗ ꯂꯥꯛꯄ ꯃꯇꯝ ꯑꯗꯨꯗ ꯋꯦꯗꯤꯡ ꯍꯣꯜ ꯑꯃꯗ ꯃꯈꯣꯏꯒꯤ ꯒꯨꯟꯗꯥ 100 ꯑꯗꯨ ꯄꯨꯟꯅ ꯄꯩꯁꯤꯟꯗꯨꯅ ꯊꯝꯃꯝꯃꯤ꯫ ꯃꯗꯨꯒꯤꯗꯤ ꯑꯣꯇꯥꯂꯣꯔꯤꯅꯦ, ꯃꯟꯁꯨꯔꯅꯦ, ꯁꯨꯜꯇꯥꯟꯅꯦ, ꯃꯍꯥꯛꯀꯤ ꯕꯣꯗꯤꯒꯥꯔꯗꯨꯅꯦ, ꯃꯈꯣꯏ ꯃꯔꯤ ꯅꯨꯄꯤ ꯌꯦꯡꯕ ꯂꯥꯛꯂꯝꯃꯤ꯫ ꯑꯗꯨꯒ ꯃꯈꯣꯏꯅ ꯅꯨꯄꯤ ꯌꯦꯡꯕ ꯂꯥꯛꯄ ꯃꯇꯝ ꯑꯗꯨꯗ ꯋꯦꯗꯤꯡ ꯍꯣꯜ ꯑꯗꯨ ꯁꯣ ꯂꯣꯟꯁꯤꯜꯂꯝꯗꯨꯅ ꯊꯣꯛꯂꯛꯈꯤ, ꯃꯈꯣꯏ ꯀꯥꯇꯨ ꯀꯥꯔꯟ ꯇꯧꯗꯅꯕꯒꯤꯗꯃꯛꯇꯅꯤ꯫ ꯃꯈꯣꯏꯅ ꯅꯨꯄꯤ ꯌꯦꯡꯕ ꯂꯥꯛꯂꯤꯕꯁꯤ ꯁꯔꯄꯟꯆ ꯑꯗꯨꯒꯤ ꯃꯌꯨꯝ ꯑꯗꯨꯗꯅꯤ꯫ ꯁꯔꯄꯟꯆ ꯑꯗꯨꯁꯨ ꯃꯐꯝ ꯑꯗꯨꯗ ꯗ꯭ꯔꯃꯥ ꯁꯥꯟꯅꯔꯤꯕꯅꯤ꯫ ꯃꯍꯥꯛꯁꯨ ꯃꯍꯥꯛꯀꯤ ꯃꯆꯥꯅꯨꯄꯤꯗꯨꯗ ꯍꯥꯟꯅ ꯍꯥꯏꯗꯣꯛꯈ꯭ꯔꯦ ꯋꯥꯔꯤꯁꯤꯡ ꯑꯁꯤ, ꯑꯗꯨꯒ ꯃꯆꯥꯅꯨꯄꯤꯗꯨꯁꯨ ꯌꯥꯔꯛꯈꯤꯕꯅꯤ꯫ ꯑꯗꯨꯒ ꯅꯨꯄꯤ ꯌꯦꯡꯕ ꯂꯥꯛꯄ ꯃꯇꯝ ꯑꯗꯨꯗ ꯅꯨꯄꯤ ꯌꯦꯡꯕ ꯃꯇꯝꯗ ꯁꯣꯝ ꯅꯥꯀꯟꯗ ꯑꯣꯇꯥꯂꯣꯔꯤꯅ ꯅꯨꯄꯤ ꯑꯁꯤ ꯄꯥꯝꯗꯦ ꯍꯥꯏꯗꯨꯅ ꯍꯥꯏꯗꯣꯔꯛꯇꯣꯔꯤꯕꯅꯤ ꯍꯥꯏꯕꯁꯤ ꯁꯣꯝ ꯅꯥꯀꯟꯗ ꯍꯥꯟꯅꯅ ꯄ꯭ꯂꯥꯟ ꯁꯤꯟꯅꯗꯨꯅ ꯂꯣꯏꯈ꯭ꯔꯕꯅꯤ꯫ ꯃꯗꯨꯗꯒꯤꯗꯤ ꯃꯐꯝ ꯑꯗꯨꯗ ꯃꯈꯣꯏ ꯆꯪꯉꯛꯄ ꯃꯇꯝ ꯑꯗꯨꯗ ꯃꯈꯣꯏꯁꯨ ꯃꯐꯝ ꯑꯗꯨꯗ ꯒ꯭ꯌꯥꯟ ꯇꯥꯅ ꯐꯝꯗꯨꯅ ꯅꯨꯄꯤ ꯉꯥꯏꯗꯨꯅ ꯂꯩꯔꯝꯂꯤ꯫ ꯃꯗꯨꯒꯤꯗꯤ ꯃꯐꯝ ꯑꯗꯨꯗ ꯔꯨꯛꯃꯅꯤ, ꯍꯥꯏꯕꯗꯤ ꯁꯔꯄꯟꯁꯀꯤ ꯃꯆꯥꯅꯨꯄꯤꯗꯨꯁꯨ ꯆꯥꯅ ꯊꯛꯅꯕ ꯄꯨꯊꯣꯔꯛꯏ꯫ ꯆꯥꯅ ꯊꯛꯅꯕ ꯄꯨꯊꯣꯔꯛꯄ ꯃꯇꯝꯗ ꯁꯣꯝ ꯅꯥꯀꯟꯗ ꯁꯨꯜꯇꯥꯟꯅ ꯈꯜꯂꯤꯕꯁꯤꯅ ꯑꯣꯇꯥꯂꯣꯔꯤꯒꯤ ꯃꯔꯤ ꯃꯇꯥ ꯑꯁꯤꯕꯨ ꯑꯁꯨꯃꯥꯏꯅ ꯃꯁꯛ ꯐꯖꯕ꯭ꯔꯅꯦ ꯍꯥꯏꯗꯨꯅ ꯈꯜꯂꯝꯃꯤ ꯑꯃꯁꯨꯡ ꯃꯍꯥꯛꯇꯤ ꯔꯨꯛꯃꯅꯤꯕꯨ ꯎꯔꯨꯕ ꯃꯇꯝꯗ ꯄꯨꯡꯉꯥꯎ ꯉꯥꯎꯖꯕ ꯍꯥꯏꯕꯗꯨ ꯑꯣꯏꯈꯤ꯫ ꯁꯣꯝ ꯅꯥꯀꯟꯗꯗꯤ ꯑꯣꯇꯥꯂꯣꯔꯤꯅꯗꯤ ꯄ꯭ꯂꯥꯟꯒꯤ ꯃꯇꯨꯡ ꯏꯟꯅ ꯔꯨꯛꯃꯅꯤꯕꯨ ꯍꯦꯛ ꯎꯔꯨꯕ ꯃꯇꯝꯗ ꯃꯁꯤꯒꯤ ꯅꯨꯄꯤꯁꯤ ꯄꯥꯝꯗꯦ ꯍꯥꯏꯗꯨꯅ ꯈꯪꯍꯥꯏ ꯍꯥꯏꯗꯣꯔꯛꯈꯤ꯫ ꯋꯥꯐꯝ ꯑꯗꯨ ꯁꯣꯝ ꯅꯥꯀꯟꯗ ꯔꯨꯛꯃꯅꯤꯁꯨ ꯇꯥꯖꯔꯨꯕ ꯃꯇꯝꯗ ꯌꯥꯝꯅ ꯍꯔꯥꯎꯖꯔꯝꯃꯤ, ꯍꯥꯏꯕꯗꯤ ꯃꯈꯣꯏꯒꯤ ꯄ꯭ꯂꯥꯟ ꯑꯗꯨ ꯁꯛꯁꯦꯁ ꯑꯣꯏꯔꯦ ꯍꯥꯏꯗꯨꯅ ꯈꯟꯖꯔꯤꯕꯅꯤ꯫ ꯃꯗꯨꯒꯤꯗꯤ ꯁꯨꯜꯇꯥꯟꯅ ꯑꯣꯇꯥꯂꯣꯔꯤꯕꯨ ꯃꯐꯝ ꯑꯗꯨꯗꯒꯤ ꯄꯨꯊꯣꯔꯛꯇꯨꯅ ꯇꯣꯉꯥꯟꯅ "ꯅꯪ ꯑꯁꯤꯒꯤ ꯅꯨꯄꯤꯁꯤ ꯄꯥꯝꯗꯦ ꯍꯥꯏꯔꯤꯁꯤ ꯆꯨꯝꯕ꯭ꯔꯥ?" ꯍꯥꯏꯗꯨꯅ ꯍꯪꯉꯤ꯫ ꯃꯗꯨꯗ ꯑꯣꯇꯥꯂꯣꯔꯤꯁꯨ "ꯄꯥꯝꯗꯦ ꯃꯤ" ꯍꯥꯏꯗꯨꯅ ꯍꯥꯏꯔꯛꯏ꯫ ꯑꯣꯇꯥꯂꯣꯔꯤꯅꯗꯤ "ꯑꯩꯒꯤ ꯁꯛ ꯑꯁꯤꯗ ꯑꯁꯨꯛ ꯌꯥꯝꯅ ꯐꯖꯕ ꯅꯨꯄꯤꯁꯤꯗꯤ ꯆꯥꯟꯕꯨ ꯆꯥꯟꯅꯗꯦ" ꯍꯥꯏꯗꯨꯅ ꯈꯟꯖꯔꯝꯃꯤ꯫ ꯃꯗꯨꯗꯒꯤꯗꯤ ꯃꯍꯥꯛꯁꯨ ꯀꯟꯐꯥꯔꯝ ꯇꯧꯅꯕꯒꯤꯗꯃꯛꯇ ꯁꯨꯜꯇꯥꯟꯅ ꯑꯃꯨꯛꯀꯁꯨ ꯑꯣꯇꯥꯂꯣꯔꯤꯗ "ꯅꯪ ꯅꯨꯄꯤꯁꯤꯕꯨ ꯇꯁꯦꯡ ꯇꯁꯦꯡꯅ ꯄꯥꯝꯗꯕ꯭ꯔꯥ?" ꯍꯥꯏꯗꯨꯅ ꯍꯪꯉꯤ꯫ "ꯄꯥꯝꯗꯦ" ꯍꯥꯏꯗꯨꯅ ꯍꯥꯏꯔꯛꯄꯗꯒꯤꯗꯤ ꯁꯨꯜꯇꯥꯟꯁꯨ ꯏꯃꯨꯡꯗ ꯆꯪꯉꯛꯏ꯫ ꯑꯗꯨꯒ ꯃꯍꯥꯛꯅ ꯃꯐꯝ ꯑꯗꯨꯗ ꯂꯩꯔꯤꯕ ꯃꯤꯁꯤꯡ ꯑꯗꯨꯗ, "ꯃꯌꯥꯝ ꯂꯥꯟꯅꯗꯤ ꯈꯟꯕꯤꯒꯅꯨ, ꯑꯗꯨꯕꯨ ꯑꯩ ꯔꯣꯕꯣꯇꯤꯛ ꯏꯟꯖꯤꯅꯤꯌꯥꯔ ꯑꯃꯅꯤ꯫ ꯑꯩꯒꯤ ꯊꯥ ꯑꯃꯗ ꯇꯣꯂꯣꯞ ꯑꯁꯦ ꯂꯥꯈ 3 3 ꯐꯪꯉꯤ꯫ ꯑꯩ ꯖꯄꯥꯟꯗ ꯆꯠꯂꯗꯨꯅ ꯀꯝꯄꯅꯤ ꯑꯃꯁꯨ ꯂꯤꯡꯈꯠꯀꯦ ꯍꯥꯏꯗꯨꯅ ꯇꯧꯖꯔꯨꯕꯅꯤ꯫ ꯑꯗꯨ ꯐꯔꯦ, ꯁ꯭ꯋꯥꯏꯗ ꯊꯕꯛ ꯇꯧꯔꯁꯨ ꯇꯧꯕ ꯌꯥꯏ꯫" ꯃꯗꯨꯗꯒꯤꯗꯤ ꯈꯨꯡꯒꯪ ꯑꯗꯨꯗ ꯂꯩꯔꯤꯕ ꯃꯤꯁꯤꯡ ꯑꯗꯨꯅ, "ꯐꯔꯦꯅꯦ, ꯑꯗꯨ ꯅꯪꯒꯤ ꯃꯔꯝꯗ ꯅꯪꯅ ꯁꯨꯃꯥꯏ ꯁꯨꯝ ꯐꯣꯡꯗꯣꯛꯇꯨꯅ ꯂꯩꯔꯤꯕꯁꯤ ꯀꯔꯤꯒꯤꯅꯣ?" ꯍꯥꯏꯗꯨꯅ ꯍꯪꯉꯛꯄ ꯃꯇꯝꯗ ꯁꯨꯜꯇꯥꯟꯅ ꯍꯥꯏꯔꯛꯂꯤꯕꯁꯤꯅ, "ꯔꯨꯛꯃꯅꯤꯁꯤ ꯑꯩꯈꯣꯏꯒꯤ ꯑꯣꯇꯥꯂꯣꯔꯤꯅ ꯄꯥꯝꯗꯕ ꯇꯥꯔꯒꯁꯨ ꯑꯩꯅꯗꯤ ꯌꯥꯝꯅ ꯄꯥꯝꯃꯨꯕ ꯍꯥꯏꯕꯗꯨ ꯑꯣꯏꯔꯦ꯫ ꯃꯍꯥꯛꯀ ꯑꯩꯒ ꯂꯨꯍꯣꯡꯕ ꯄꯥꯝꯃꯤ, ꯑꯩꯈꯣꯏꯅꯤ ꯂꯨꯍꯣꯡꯕꯤꯌꯨ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯔꯨꯛꯃꯅꯤꯗꯤ ꯁꯥꯎꯕꯅ ꯂꯣꯏꯈ꯭ꯔꯦ, ꯑꯗꯨꯒ "ꯑꯩ ꯂꯨꯍꯣꯡꯕ ꯉꯝꯂꯣꯏ" ꯍꯥꯏꯗꯨꯅ ꯃꯍꯥꯛ ꯃꯐꯝ ꯑꯗꯨꯗꯒꯤ ꯆꯠꯈꯤ꯫ ꯁꯨꯜꯇꯥꯟꯁꯨ ꯍꯧꯖꯤꯛ ꯅꯨꯄꯤꯅ ꯌꯥꯔꯛꯇ꯭ꯔꯕꯅꯤꯅ ꯃꯍꯥꯛ ꯅꯨꯄꯤ ꯑꯗꯨꯕꯨ ꯌꯥꯅꯅꯕ ꯊꯦꯝꯖꯒꯦ ꯍꯥꯏꯗꯨꯅ ꯈꯜꯂꯝꯃꯤ꯫ ꯃꯍꯥꯛꯅ ꯃꯍꯥꯛꯀꯤ ꯃꯤꯁꯤꯡ ꯑꯗꯨꯗ ꯍꯥꯏꯔꯛꯂꯤꯕꯁꯤ, ꯔꯨꯛꯃꯅꯤꯅ ꯃꯍꯥꯛꯄꯨ ꯌꯥꯗ꯭ꯔꯤ ꯐꯥꯎꯕꯗꯤ ꯈꯨꯡꯒꯪ ꯑꯁꯤꯗ ꯂꯩꯈꯤꯁꯦ ꯍꯥꯏꯗꯨꯅ ꯍꯥꯏꯔꯛꯈꯤ꯫ ꯃꯔꯝ ꯑꯗꯨꯅ ꯊꯥ 6 ꯃꯐꯝ ꯑꯁꯤꯗ ꯑꯗꯨꯃꯛ ꯂꯩꯒꯗꯕꯅꯤ ꯍꯥꯏꯗꯨꯅ ꯍꯥꯏꯔꯛꯏ꯫ ꯃꯍꯥꯛꯅ ꯈꯟꯖꯔꯤꯕꯁꯤꯅ ꯐꯤꯕꯝ ꯑꯁꯤꯒꯤ ꯆꯥꯟꯁ ꯑꯁꯤ ꯂꯧꯔꯗꯨꯅ ꯃꯍꯥꯛꯀꯤ ꯃꯤꯁꯤꯡ ꯑꯗꯨ ꯊꯥ 6 ꯑꯃꯗꯤ ꯈꯨꯡꯒꯪ ꯑꯁꯤꯗ ꯑꯗꯨꯃꯛ ꯊꯝꯒꯦ ꯍꯥꯏꯗꯨꯅ ꯈꯜꯂꯛꯈꯤ꯫ ꯃꯍꯥꯛꯅ ꯕꯥꯏ ꯑꯦꯅꯤ ꯃꯤꯟꯁ ꯇꯧꯔꯗꯨꯅ ꯃꯍꯥꯛꯀꯤ ꯃꯤꯁꯤꯡ ꯑꯁꯤ ꯈꯨꯡꯒꯪ ꯑꯁꯤꯗ ꯑꯗꯨꯃꯛ ꯊꯝꯅꯕ ꯍꯣꯠꯅꯔꯝꯃꯤ꯫ ꯀꯔꯤꯒꯨꯝꯕ ꯃꯍꯥꯛꯀꯤ ꯃꯤꯁꯤꯡ ꯑꯁꯤ ꯈꯨꯡꯒꯪ ꯑꯁꯤꯗꯒꯤ ꯍꯦꯟꯗꯣꯛꯇꯨꯅ ꯆꯦꯟꯅꯥꯏꯗ ꯆꯠꯄ ꯇꯥꯔꯒꯗꯤ, ꯀꯃꯤꯁꯅꯔꯅ ꯃꯍꯥꯛꯀꯤ ꯃꯤ ꯊꯥꯗꯣꯛꯂꯗꯨꯅ ꯃꯍꯥꯛꯀꯤ ꯃꯤꯁꯤꯡ ꯑꯁꯤ ꯂꯣꯏꯅ ꯍꯥꯠꯈ꯭ꯔꯒꯅꯤ ꯍꯥꯏꯗꯨꯅ ꯀꯤꯖꯔꯝꯃꯤ꯫ ꯃꯇꯧ ꯑꯁꯨꯝꯅ ꯃꯇꯝ ꯑꯁꯤ ꯑꯁꯨꯝ ꯑꯁꯨꯝ ꯍꯧꯈꯤ꯫ ꯃꯇꯝꯒꯤ ꯃꯇꯨꯡ ꯏꯟꯅ ꯃꯍꯥꯛꯅꯁꯨ ꯔꯨꯛꯃꯅꯤꯕꯨ ꯃꯍꯥꯛꯀ ꯂꯨꯍꯣꯡꯕ ꯌꯥꯅꯕꯒꯤꯗꯃꯛꯇ ꯃꯍꯥꯛꯁꯨ ꯐꯅ ꯌꯥꯝꯅꯗꯤ ꯍꯣꯠꯅꯖꯔꯝꯃꯤ꯫ ꯅꯣꯡꯃꯗꯤ ꯑꯁꯨꯝ ꯑꯁꯨꯝ ꯇꯛꯄ ꯍꯦꯟꯃꯜꯂꯛꯄꯗꯒꯤ ꯔꯨꯛꯃꯅꯤꯅ ꯁꯨꯜꯇꯥꯟꯕꯨ ꯆꯤꯡ ꯃꯊꯛꯇ ꯂꯩꯕ ꯃꯟꯗꯤꯔ ꯑꯗꯨꯗ ꯄꯨꯗꯨꯅ ꯂꯥꯛꯂꯝꯃꯤ꯫ ꯆꯤꯡꯊꯛ ꯑꯗꯨꯗꯒꯤ ꯃꯍꯥꯛꯅ ꯃꯈꯣꯏꯒꯤ ꯈꯨꯡꯒꯪ ꯑꯗꯨꯕꯨ ꯌꯦꯡꯍꯜꯂꯤ꯫ ꯑꯗꯨꯒ ꯃꯍꯥꯛꯅ ꯍꯥꯏꯔꯛꯂꯤꯕꯁꯤ, "ꯃꯇꯝ ꯑꯃꯗ ꯑꯩꯈꯣꯏꯒꯤ ꯈꯨꯡꯒꯪ ꯑꯁꯤ ꯑꯁꯪꯕꯇꯅ ꯊꯟꯕꯅꯤ, ꯑꯥꯗꯒꯤ ꯆꯤꯡ ꯐꯥꯎꯕ ꯑꯁꯪꯕꯇꯅ ꯄꯨꯡꯊꯟ ꯊꯟꯕꯅꯤ꯫" ꯑꯗꯨꯒ ꯔꯨꯛꯃꯅꯤꯅ ꯃꯈꯥ ꯇꯥꯗꯨꯅ ꯍꯥꯏꯔꯛꯂꯤꯕꯁꯤ, ꯃꯐꯝ ꯑꯁꯤꯗ ꯂꯩꯔꯤꯕ ꯃꯤꯄꯨꯝ ꯈꯨꯗꯤꯡꯃꯛꯁꯤꯡ ꯑꯁꯤ ꯖꯦꯁꯤꯂꯟꯕꯨ ꯀꯤꯔꯨꯕꯗꯒꯤ ꯃꯈꯣꯏ ꯂꯧꯎ ꯁꯤꯡꯎꯕꯒꯤ ꯊꯕꯛ ꯑꯁꯤ ꯑꯃꯠꯇ ꯇꯧ ꯍꯥꯏꯕ ꯌꯥꯈꯤꯗ꯭ꯔꯦ꯫ ꯑꯩꯅ ꯂꯨꯍꯣꯡꯒꯗꯕ ꯅꯨꯄꯥ ꯑꯗꯨꯗꯤ ꯈꯨꯡꯒꯪ ꯑꯁꯤꯗ ꯂꯩꯔꯤꯕ ꯃꯤꯁꯤꯡ ꯑꯁꯤꯗ ꯂꯧꯎ ꯁꯤꯡꯎ ꯇꯧꯍꯟꯕ ꯉꯝꯕ ꯃꯤꯁꯛ ꯑꯗꯨꯗ ꯑꯩ ꯂꯨꯍꯣꯡꯒꯅꯤ ꯍꯥꯏꯗꯨꯅ ꯍꯥꯏꯔꯛꯈꯤ꯫ ꯃꯗꯨꯗꯤ ꯁꯣꯝ ꯅꯥꯀꯟꯗꯅ ꯃꯟꯁꯨꯔꯁꯨ ꯁꯨꯜꯇꯥꯟ ꯆꯠꯊꯣꯛꯈꯤꯕ ꯇꯥꯟꯖꯥ ꯑꯗꯨ ꯌꯦꯡꯂꯗꯨꯅ ꯃꯈꯣꯏꯒꯤ ꯃꯤꯁꯤꯡ ꯑꯗꯨꯒ ꯂꯣꯏꯅꯅ ꯖꯦꯁꯤꯂꯟꯕꯨ ꯀꯣꯏꯊꯤ ꯊꯤꯕ ꯂꯥꯛꯈꯤ꯫ ꯖꯦꯁꯤꯂꯟꯁꯨ ꯁꯣꯝ ꯅꯥꯀꯟꯗ ꯂꯧ ꯁꯪꯗ ꯂꯥꯛꯑꯝꯃꯤ꯫ ꯑꯗꯨꯒ ꯃꯍꯥꯛ ꯃꯐꯝ ꯑꯗꯨꯗ ꯆꯦ ꯆꯥꯡ ꯑꯃ ꯁꯥꯏꯟ ꯇꯧꯅꯕꯒꯤꯗꯃꯛꯇ ꯂꯥꯛꯈꯤꯕꯅꯤ꯫ ꯖꯦꯁꯤꯂꯟ ꯃꯐꯝ ꯑꯗꯨꯗ ꯂꯥꯛꯄ ꯃꯇꯝꯗ ꯃꯟꯁꯨꯔ ꯑꯃꯁꯨꯡ ꯃꯍꯥꯛꯀꯤ ꯃꯤꯁꯤꯡ ꯑꯗꯨꯅ ꯖꯦꯁꯤꯂꯟꯕꯨ ꯀꯣꯏꯁꯦꯟ ꯁꯦꯟꯅꯗꯨꯅ ꯂꯩꯔꯝꯂꯤ꯫ ꯑꯗꯨꯕꯨ ꯖꯦꯁꯤꯂꯟꯅ ꯀꯅꯥꯒꯨꯝꯕ ꯃꯤꯁꯛ ꯑꯃꯅ ꯃꯉꯣꯟꯗ ꯁꯦꯟꯅꯗꯨꯅ ꯂꯩꯕꯒꯤ ꯃꯑꯣꯡ ꯑꯁꯤ ꯃꯍꯥꯛꯅ ꯎꯕ ꯐꯪꯕꯗꯒꯤ ꯌꯦꯡꯊꯣꯛꯂꯨꯕ ꯃꯇꯝꯗꯗꯤ ꯃꯟꯁꯨꯔ ꯑꯃꯁꯨꯡ ꯃꯍꯥꯛꯀꯤ ꯃꯤꯁꯤꯡ ꯑꯗꯨ ꯒꯥꯔꯤ ꯃꯅꯨꯡꯗ ꯂꯣꯠꯇꯨꯅ ꯂꯩꯔꯝꯃꯤ꯫ ꯃꯈꯣꯏꯁꯨ ꯇꯥꯟꯖꯥ ꯌꯦꯡꯂꯗꯨꯅ ꯖꯦꯁꯤꯂꯟꯕꯨ ꯍꯥꯠꯅꯕꯒꯤꯗꯃꯛꯇ ꯁꯦꯝ ꯁꯥꯗꯨꯅ ꯂꯩꯔꯝꯂꯤ꯫ ꯖꯦꯁꯤꯂꯟꯕꯨ ꯇꯨꯃꯤꯟꯅ ꯍꯥꯠꯇꯣꯛꯂꯗꯨꯅ ꯁꯨꯜꯇꯥꯟꯗꯁꯨ ꯈꯪꯍꯟꯗꯕꯤꯗ ꯄ꯭ꯔꯣꯕ꯭ꯂꯦꯝ ꯑꯁꯤꯕꯨ ꯁꯣꯜꯕ ꯇꯧꯕ ꯇꯥꯔꯒꯗꯤ ꯔꯨꯛꯃꯅꯤꯅ ꯁꯨꯜꯇꯥꯟꯒ ꯂꯨꯍꯣꯡꯁꯦ ꯍꯥꯏꯕꯁꯤꯁꯨ ꯌꯥꯔꯅꯤ, ꯑꯗꯨꯒ ꯃꯈꯣꯏ ꯃꯐꯝ ꯑꯁꯤꯗꯒꯤ ꯆꯠꯄ ꯌꯥꯔꯅꯤ ꯍꯥꯏꯗꯨꯅ ꯈꯜꯂꯝꯃꯤ꯫ ꯖꯦꯁꯤꯂꯟꯅ ꯑꯣꯐꯤꯁ ꯑꯗꯨꯗ ꯆꯪꯉꯛꯄ ꯃꯇꯝ ꯑꯗꯨꯗ ꯃꯐꯝ ꯑꯗꯨꯗ ꯃꯟꯁꯨꯔꯒꯤ ꯃꯤꯁꯤꯡ ꯑꯗꯨꯁꯨ ꯃꯍꯥꯛꯄꯨ ꯍꯥꯠꯅꯕꯒꯤꯗꯃꯛꯇ ꯁꯦꯝ ꯁꯥꯗꯨꯅ ꯂꯩꯔꯝꯂꯤ꯫ ꯑꯁꯨꯝ ꯑꯁꯨꯝ ꯖꯦꯁꯤꯂꯟꯕꯨ ꯍꯥꯠꯅꯕ ꯍꯣꯠꯅꯕ ꯃꯇꯝꯗ ꯁꯣꯝ ꯅꯥꯀꯟꯗ ꯖꯦꯁꯤꯂꯟꯗꯤ ꯃꯍꯥꯛꯀꯤ ꯃꯅꯤꯡꯗ ꯀꯅꯥꯒꯨꯝꯕ ꯑꯃ ꯂꯥꯛꯄꯒꯤ ꯃꯑꯣꯡ ꯑꯗꯨ ꯎꯔꯨꯕ ꯃꯇꯝꯗ ꯃꯍꯥꯛ ꯃꯅꯤꯡ ꯑꯣꯟꯊꯣꯛꯇꯨꯅ ꯅꯣꯡꯃꯩ ꯊꯥꯡꯒꯠꯇꯨꯅ ꯂꯩꯔꯝꯃꯤ꯫ ꯖꯦꯁꯤꯂꯟꯕꯨ ꯍꯥꯠꯄ ꯂꯥꯛꯂꯤꯕꯁꯤ ꯀꯅꯩꯌꯥꯅꯅꯤ꯫ ꯑꯗꯨꯕꯨ ꯇꯥꯟꯖꯥ ꯑꯗꯨꯗ ꯃꯐꯝ ꯑꯗꯨꯗ ꯃꯥꯏꯀꯦꯜ ꯂꯥꯛꯇꯨꯅ, "ꯅꯪ ꯃꯐꯝ ꯑꯁꯤꯗ ꯀꯩꯗꯧꯕ ꯂꯥꯛꯂꯤꯕꯅꯣ? ꯑꯩꯈꯣꯏꯅ ꯃꯐꯝ ꯑꯁꯤꯗ ꯂꯥꯛꯀꯅꯨ ꯍꯥꯏꯕ ꯅꯠꯇ꯭ꯔꯥ?" ꯍꯥꯏꯗꯨꯅ ꯃꯍꯥꯛꯄꯨ ꯈꯥꯝꯈꯤ꯫ ꯃꯇꯧ ꯑꯁꯨꯝꯅ ꯖꯦꯁꯤꯂꯟꯅ ꯃꯍꯥꯛꯄꯨ ꯍꯥꯠꯄ ꯂꯥꯛꯄ ꯃꯤ ꯑꯗꯨ ꯑꯃꯠꯇ ꯎꯕ ꯐꯪꯈꯤꯗꯦ꯫ ꯃꯗꯨꯗꯒꯤꯗꯤ ꯁꯣꯝ ꯅꯥꯀꯟꯗ ꯈꯨꯡꯒꯪꯗ ꯑꯩꯈꯣꯏꯅ ꯎꯕ ꯐꯪꯂꯤꯕꯁꯤ ꯃꯐꯝ ꯑꯗꯨꯒꯤ ꯇꯦꯍꯁꯤꯜꯗꯥꯔ ꯑꯗꯨ ꯂꯥꯛꯂꯝꯃꯤ꯫ ꯑꯗꯨꯒ ꯃꯐꯝ ꯑꯗꯨꯗ ꯂꯩꯔꯤꯕ ꯈꯨꯡꯒꯪꯒꯤ ꯃꯤꯁꯤꯡ ꯑꯗꯨꯅ ꯍꯥꯏꯔꯤꯕꯁꯤ, "ꯅꯈꯣꯏꯒꯤ ꯈꯨꯡꯒꯪ ꯑꯁꯤꯗ ꯖꯦꯁꯤꯂꯟꯅ ꯂꯧꯎ ꯁꯤꯡꯎꯕ ꯌꯥꯍꯟꯗꯕꯒꯤ ꯃꯔꯝ ꯑꯁꯤ ꯅꯈꯣꯏꯒꯤ ꯈꯨꯡꯒꯪ ꯑꯁꯤ ꯀꯣꯔꯄꯣꯔꯦꯠ ꯀꯝꯄꯅꯤ ꯑꯃꯒꯤ ꯃꯄꯨ ꯑꯃꯅ ꯅꯈꯣꯏꯒꯤ ꯂꯟ ꯊꯨꯝꯁꯤꯡ ꯑꯁꯤ ꯄꯥꯝꯕꯒꯤꯅꯤ꯫ ꯅꯈꯣꯏꯒꯤ ꯂꯧꯁꯤꯡ ꯑꯁꯤ ꯄꯥꯝꯃꯤ꯫ ꯃꯐꯝ ꯑꯁꯤꯗ ꯑꯥꯏꯔꯟ ꯑꯃꯁꯨꯡ ꯀꯣꯄꯔ ꯀꯌꯥꯃꯔꯨꯝ ꯄꯩꯗꯨꯅ ꯂꯩꯔꯤ, ꯑꯗꯨꯒ ꯃꯐꯝ ꯑꯁꯤꯗ, ꯍꯥꯏꯕꯗꯤ ꯂꯧꯕꯨꯛ ꯑꯃꯁꯨꯡ ꯆꯤꯡꯗ ꯂꯩꯔꯤꯕ ꯑꯥꯏꯔꯟ ꯑꯃꯁꯨꯡ ꯀꯣꯄꯔꯁꯤꯡ ꯑꯁꯤ ꯃꯈꯣꯏꯅ ꯃꯥꯏꯅꯤꯡ ꯇꯧꯒꯦ ꯍꯥꯏꯕ ꯇꯥꯔꯒꯗꯤ ꯁꯔꯀꯥꯔꯗꯒꯤ ꯑꯌꯥꯕ ꯑꯃ ꯂꯧꯗꯕ ꯌꯥꯗꯦ꯫ ꯑꯗꯨꯒ ꯃꯐꯝ ꯑꯁꯤꯗ ꯃꯥꯏꯅꯤꯡ ꯇꯧꯒꯦ ꯍꯥꯏꯕ ꯇꯥꯔꯒꯗꯤ ꯃꯐꯝ ꯑꯁꯤꯗ ꯄꯣꯠꯆꯩ ꯊꯥꯕ ꯌꯥꯗꯦ, ꯂꯧ ꯎꯕ ꯌꯥꯗꯦ ꯍꯥꯏꯗꯨꯅ ꯁꯔꯀꯥꯔꯗ ꯔꯤꯄꯣꯔꯠ ꯑꯃ ꯄꯤꯗꯕ ꯌꯥꯗꯦ꯫ ꯃꯔꯝ ꯑꯗꯨꯅ ꯃꯐꯝ ꯑꯁꯤꯗ ꯀꯔꯤꯒꯨꯝꯕ ꯅꯈꯣꯏꯅ ꯂꯧ ꯁꯨꯝ ꯎꯗꯕꯤꯗ ꯂꯩꯇꯥꯔꯒꯗꯤ ꯀꯣꯔꯄꯣꯔꯦꯠ ꯀꯝꯄꯅꯤ ꯑꯗꯨꯒꯤ ꯃꯄꯨ ꯑꯗꯨꯅ ꯁꯔꯀꯥꯔꯗ ꯅꯈꯣꯏꯒꯤ ꯖꯒꯥ ꯑꯁꯤ, ꯍꯥꯏꯕꯗꯤ ꯅꯈꯣꯏꯒꯤ ꯈꯨꯡꯒꯪ ꯑꯁꯤꯗ ꯂꯩꯍꯥꯎ ꯐꯠꯇꯦ, ꯂꯧ ꯊꯥꯕ ꯌꯥꯗꯦ ꯍꯥꯏꯗꯨꯅ ꯃꯐꯝ ꯑꯁꯤ ꯃꯍꯥꯛꯀꯤ ꯑꯣꯏꯈꯤꯗꯣꯔꯤꯕꯅꯤ꯫ ꯑꯗꯨꯒ ꯃꯐꯝ ꯑꯁꯤ ꯂꯧ ꯎꯕ ꯌꯥꯗꯕ ꯖꯒꯥꯅꯤ ꯍꯥꯏꯗꯨꯅ ꯃꯐꯝ ꯑꯁꯤꯗ ꯃꯥꯏꯅꯤꯡ ꯇꯧꯕꯒꯤ ꯂꯥꯏꯁꯦꯟꯁ ꯐꯪꯈ꯭ꯔꯒꯅꯤ ꯍꯥꯏꯗꯨꯅ ꯍꯥꯏꯔꯛꯈꯤ꯫ ꯃꯍꯥꯛꯅ ꯈꯨꯡꯒꯪ ꯑꯗꯨꯗ ꯂꯩꯔꯤꯕ ꯃꯤꯁꯤꯡ ꯑꯗꯨꯗ ꯂꯧ ꯎꯅꯕꯒꯤꯗꯃꯛꯇ ꯍꯥꯏꯔꯛꯈꯤ꯫ ꯑꯩꯁꯨ ꯅꯈꯣꯏꯒꯤ ꯃꯇꯦꯡ ꯄꯥꯡꯒꯅꯤ ꯍꯥꯏꯔꯝꯗꯨꯅ ꯃꯍꯥꯛꯁꯨ ꯃꯐꯝ ꯑꯗꯨꯗꯒꯤ ꯆꯠꯈꯤ꯫ ꯑꯗꯨꯕꯨ ꯈꯨꯡꯒꯪ ꯑꯗꯨꯗ ꯂꯩꯔꯤꯕ ꯃꯤꯁꯤꯡ ꯑꯗꯨꯒꯤ ꯈ꯭ꯋꯥꯏꯗꯒꯤ ꯂꯨꯕ ꯋꯥ ꯍꯥꯏꯕ ꯇꯥꯔꯒꯗꯤ, ꯃꯐꯝ ꯑꯗꯨꯗ ꯂꯧ ꯎꯁꯦ ꯍꯥꯏ ꯇꯥꯔꯒꯁꯨ ꯃꯇꯧ ꯀꯔꯝꯅ ꯎꯗꯣꯔꯤꯕꯅꯣ? ꯃꯐꯝ ꯑꯗꯨꯗ ꯖꯦꯁꯤꯂꯟ ꯂꯥꯛꯇꯥꯔꯒꯗꯤ ꯃꯈꯣꯏ ꯂꯧ ꯎꯕ ꯑꯝꯇ ꯌꯥꯔꯣꯏ ꯍꯥꯏꯗꯨꯅ ꯃꯈꯣꯏꯅ ꯈꯪꯖꯔꯝꯃꯤ꯫ ꯑꯗꯨꯒ ꯃꯈꯣꯏꯒꯤ ꯑꯁꯥ ꯑꯁꯤ ꯍꯧꯖꯤꯛ ꯁꯨꯜꯇꯥꯟ ꯑꯃꯁꯨꯡ ꯃꯍꯥꯛꯀꯤ ꯒꯨꯟꯗꯥꯁꯤꯡ ꯑꯗꯨꯗ ꯂꯩꯕ ꯅꯠꯇꯅ ꯑꯇꯣꯞꯄ ꯎꯄꯥꯏ ꯑꯃꯠꯇ ꯂꯩꯈꯤꯗꯦ꯫ ꯃꯗꯨꯒꯤꯗꯤ ꯁꯣꯝ ꯅꯥꯀꯟꯗ ꯁꯨꯜꯇꯥꯟꯁꯨ ꯃꯍꯥꯛꯅ ꯔꯨꯛꯃꯅꯤꯕꯨ ꯀꯣꯏꯇꯥꯟ ꯇꯥꯟꯅꯔꯗꯨꯅ ꯕꯁ ꯑꯃꯗ ꯀꯥꯈꯠꯂꯛꯂꯝꯃꯤ꯫ ꯑꯗꯨꯒ ꯁꯣꯝ ꯅꯥꯀꯟꯗ ꯏꯈꯪ ꯈꯪꯍꯧꯗꯅ ꯁꯨꯜꯇꯥꯟꯁꯨ ꯕꯁ ꯑꯗꯨꯗ ꯇꯣꯡꯂꯤꯉꯩ ꯃꯇꯝ ꯑꯗꯨꯗ ꯃꯐꯝ ꯑꯗꯨꯗ ꯔꯨꯛꯃꯅꯤꯁꯨ ꯀꯩꯊꯦꯜ ꯆꯠꯅꯕꯒꯤꯗꯃꯛꯇ ꯃꯍꯥꯛ ꯕꯁ ꯑꯗꯨꯗ ꯇꯣꯡꯂꯛꯈꯤ꯫ ꯕꯁ ꯑꯗꯨꯗ ꯇꯣꯡꯂꯛꯄ ꯃꯇꯝꯗ ꯁꯨꯜꯇꯥꯟꯒꯤ ꯃꯅꯥꯛꯇ ꯔꯨꯛꯃꯅꯤꯕꯨ ꯐꯝꯂꯨꯆꯣ ꯍꯥꯏꯗꯨꯅ ꯑꯣꯇꯥꯂꯣꯔꯤꯅ ꯍꯥꯏꯔꯛꯈꯤ꯫ ꯎꯄꯥꯏ ꯂꯩꯇꯕꯗꯒꯤꯗꯤ ꯒꯨꯟꯗꯥꯅ ꯍꯥꯏꯔꯤꯕꯅꯤ ꯈꯜꯂꯗꯨꯅ ꯔꯨꯛꯃꯅꯤꯁꯨ ꯁꯨꯜꯇꯥꯟꯒꯤ ꯃꯅꯥꯛꯇ ꯐꯝꯕ ꯂꯥꯛꯂꯝꯃꯤ꯫ ꯑꯗꯨꯕꯨ ꯁꯨꯜꯇꯥꯟꯒꯤ ꯃꯅꯥꯛꯇ ꯆꯪꯉꯛꯄ ꯃꯇꯝꯗ ꯔꯨꯛꯃꯅꯤꯅ ꯁꯥꯎꯗꯨꯅ ꯂꯩꯕꯒꯤ ꯃꯑꯣꯡ ꯑꯗꯨ ꯎꯕ ꯃꯇꯝꯗ ꯁꯨꯜꯇꯥꯟ ꯃꯐꯝ ꯑꯗꯨꯗ ꯍꯧꯒꯠꯂꯛꯈꯤ ꯑꯃꯁꯨꯡ "ꯁꯤꯗ ꯑꯣꯏꯅ ꯐꯝꯕꯤꯌꯨ" ꯍꯥꯏꯗꯨꯅ ꯍꯥꯏꯔꯛꯏ꯫ ꯃꯗꯨꯗ ꯃꯍꯥꯛꯁꯨ ꯎꯄꯥꯏ ꯂꯩꯇꯕꯗꯒꯤ ꯆꯪꯂꯗꯨꯅ ꯐꯝꯂꯝꯃꯤ꯫ ꯁꯨꯜꯇꯥꯟꯒꯤ ꯃꯤꯁꯤꯡ ꯑꯗꯨꯅ ꯁꯨꯜꯇꯥꯟꯕꯨ ꯔꯨꯛꯃꯅꯤꯒꯤ ꯃꯅꯥꯛꯇ ꯐꯝꯅꯕꯒꯤꯗꯃꯛꯇ ꯍꯥꯏꯔꯛꯏ꯫ ꯃꯈꯣꯏꯒꯤ ꯑꯦꯝꯗꯤ ꯔꯨꯛꯃꯅꯤꯒ ꯃꯈꯣꯏꯅꯤ ꯌꯥꯅꯔꯗꯨꯅ ꯂꯨꯍꯣꯡꯂꯗꯨꯅ ꯃꯐꯝ ꯑꯗꯨꯗꯒꯤ ꯆꯠꯄ ꯑꯗꯨꯅꯤ꯫ ꯑꯗꯨꯕꯨ ꯔꯨꯛꯃꯅꯤ ꯑꯃꯁꯨꯡ ꯁꯨꯜꯇꯥꯟ ꯃꯈꯣꯏꯅꯤ ꯋꯥꯔꯤ ꯁꯥꯟꯅꯕ ꯃꯇꯝꯗ ꯔꯨꯛꯃꯅꯤꯅ ꯃꯍꯥꯛꯀꯤ ꯃꯈꯣꯡꯗ ꯄꯤꯟꯅ ꯊꯤꯜꯂꯝꯃꯤ꯫ ꯃꯗꯨꯒꯤꯗꯤ ꯁꯣꯝ ꯅꯥꯀꯟꯗ ꯁꯤꯟ ꯑꯃꯗ ꯑꯩꯈꯣꯏꯅ ꯎꯕ ꯐꯪꯂꯤꯕ ꯑꯁꯤ ꯃꯟꯁꯨꯔꯁꯨ ꯃꯍꯥꯛꯀꯤ ꯃꯤ ꯈꯔꯒ ꯀꯩꯊꯦꯜꯗ ꯂꯥꯛꯈꯤ꯫ ꯃꯈꯣꯏꯅ ꯀꯩꯊꯦꯜꯗ ꯂꯥꯛꯄꯒꯤ ꯃꯔꯝꯗꯤ ꯃꯐꯝ ꯑꯗꯨꯗ ꯖꯦꯁꯤꯂꯟꯁꯨ ꯂꯥꯛꯀꯅꯤ ꯍꯥꯏꯗꯨꯅ ꯉꯥꯏꯗꯨꯅ ꯂꯩꯕꯅꯤ꯫ ꯖꯦꯁꯤꯂꯟ ꯃꯍꯥꯛꯀꯤ ꯃꯤꯁꯤꯡ ꯑꯗꯨꯒ ꯂꯥꯛꯂꯝꯃꯤ꯫ ꯑꯣꯐꯤꯁ ꯑꯗꯨꯗ ꯃꯍꯥꯛꯄꯨ ꯍꯥꯠꯅꯕꯒꯤꯗꯃꯛꯇ ꯀꯅꯥꯒꯨꯝꯕ ꯑꯃꯅ ꯁꯤꯜꯂꯦ ꯍꯥꯏꯕꯁꯤ ꯃꯍꯥꯛ ꯈꯪꯕꯗꯒꯤ, ꯑꯩꯕꯨ ꯍꯥꯠꯅꯕ ꯁꯤꯜꯂꯤꯕꯁꯤ ꯀꯅꯥꯅꯣ ꯍꯥꯏꯗꯨꯅ ꯀꯩꯊꯦꯜ ꯑꯗꯨꯗ ꯂꯩꯔꯤꯕ ꯃꯤꯁꯤꯡ ꯑꯗꯨꯗ ꯍꯪ ꯍꯪꯗꯨꯅ ꯂꯥꯛꯂꯝꯃꯤ꯫ ꯃꯗꯨꯒꯤꯗꯤ ꯃꯈꯣꯏꯁꯨ ꯖꯦꯁꯦꯂꯤꯟꯕꯨ ꯍꯥꯠꯅꯕꯒꯤꯗꯃꯛꯇ ꯐꯤꯜꯗꯤꯡ ꯇꯧꯗꯨꯅ ꯂꯩꯔꯝꯃꯤ꯫ ꯃꯁꯨꯅ ꯑꯣꯇꯥ ꯂꯣꯔꯤꯗ ꯐꯣꯟ ꯇꯧꯔꯛꯇꯨꯅ ꯍꯥꯏꯔꯛꯂꯤꯕ ꯑꯁꯤ, "ꯁꯨꯜꯇꯥꯟ ꯀꯩꯊꯦꯜꯗ ꯂꯥꯛꯍꯟꯒꯅꯨ, ꯑꯩꯈꯣꯏ ꯀꯩꯊꯦꯜꯗ ꯖꯦꯁꯦꯂꯤꯟꯕꯨ ꯍꯥꯠꯅꯕꯒꯤꯗꯃꯛꯇ ꯁꯦꯝ ꯁꯥꯗꯨꯅ ꯂꯩꯔꯦ" ꯍꯥꯏꯗꯨꯅ ꯍꯥꯏꯔꯛꯏ꯫ ꯇꯧꯕꯇꯕꯨ ꯃꯈꯣꯏꯅ ꯇꯣꯡꯗꯨꯅ ꯂꯥꯛꯂꯤꯕ ꯕꯁ ꯑꯗꯨꯗꯤ ꯀꯩꯊꯦꯜꯂꯣꯝꯗ ꯂꯥꯛꯂꯤꯕꯅꯤ꯫ ꯎꯄꯥꯏ ꯂꯩꯈꯤꯗꯦ꯫ ꯁꯣꯝ ꯅꯥꯀꯟꯗ ꯃꯟꯁꯨꯔꯁꯨ ꯃꯊꯥ ꯁꯥꯕ ꯍꯥꯏꯕꯗꯨ ꯑꯣꯏꯈꯤ꯫ ꯃꯗꯨꯒꯤꯗꯤ ꯁꯨꯜꯇꯥꯟꯅ ꯇꯣꯡꯗꯨꯅ ꯂꯥꯛꯂꯤꯕ ꯕꯁ ꯑꯗꯨ ꯀꯩꯊꯦꯜ ꯑꯗꯨꯗ ꯈꯥꯝꯈꯤ꯫ ꯀꯩꯊꯦꯜ ꯑꯗꯨꯗ ꯈꯥꯝꯕꯒꯤ ꯃꯑꯣꯡ ꯑꯗꯨ ꯎꯔꯨꯕ ꯃꯇꯝꯗ ꯃꯈꯣꯏꯗꯤ ꯄꯥꯈꯠꯄꯅ ꯂꯣꯏꯔꯦ ꯑꯃꯁꯨꯡ ꯀꯩꯊꯦꯜ ꯑꯗꯨꯗꯒꯤ ꯕꯁ ꯑꯗꯨ ꯆꯠꯈ꯭ꯔꯕ ꯃꯇꯨꯡꯗ ꯃꯐꯝ ꯑꯗꯨꯗ ꯁꯨꯜꯇꯥꯟ ꯑꯃꯁꯨꯡ ꯃꯍꯥꯛꯀꯤ ꯕꯣꯗꯤꯒꯥꯔꯗ ꯑꯗꯨ ꯂꯩꯔꯝꯕꯒꯤ ꯃꯑꯣꯡ ꯑꯗꯨ ꯎꯔꯨꯕ ꯃꯇꯝꯗ ꯖꯦꯁꯦꯂꯤꯟ ꯍꯥꯠꯄꯒꯤ ꯄ꯭ꯔꯣꯒ꯭ꯔꯥꯝ ꯑꯁꯤ ꯇꯣꯛꯑꯁꯤ ꯍꯥꯏꯗꯨꯅ ꯍꯥꯏꯔꯛꯈꯤ꯫ ꯇꯧꯕꯇꯕꯨ ꯁꯣꯝ ꯅꯥꯀꯟꯗ ꯃꯅꯥ ꯄꯪꯕ ꯒꯨꯟꯗꯥ ꯑꯃ ꯌꯥꯎꯏ꯫ ꯃꯥꯅꯗꯤ ꯃꯟꯁꯨꯔꯅ ꯍꯥꯏꯔꯛꯄ ꯋꯥꯁꯤꯡ ꯑꯗꯨ ꯑꯃꯠꯇ ꯇꯥꯈꯤꯗꯦ꯫ ꯑꯗꯨꯒ ꯃꯐꯝ ꯑꯗꯨꯗ ꯃꯍꯥꯛꯅ ꯊꯥꯡ ꯄꯥꯏꯔꯗꯨꯅ ꯖꯦꯁꯦꯂꯤꯟꯕꯨ ꯍꯥꯠꯅꯕꯒꯤꯗꯃꯛꯇ ꯆꯦꯟꯊꯣꯔꯛꯀꯦ ꯇꯧꯕ ꯃꯇꯝ ꯑꯗꯨꯗ ꯀꯅꯥꯌꯥꯅꯁꯨ ꯃꯍꯥꯛꯄꯨ ꯈꯥꯝꯈꯤꯗꯦ꯫ ꯃꯗꯨꯒꯤꯗꯤ ꯃꯅꯥ ꯄꯪꯕ ꯒꯨꯟꯗꯥ ꯑꯗꯨꯅ ꯖꯦꯁꯦꯂꯤꯟꯕꯨ ꯍꯥꯠꯅꯕꯒꯤꯗꯃꯛꯇ ꯆꯦꯟꯊꯣꯔꯛꯄ ꯃꯇꯝ ꯑꯗꯨ ꯇꯟꯖꯥ ꯆꯥꯅ ꯃꯐꯝ ꯑꯗꯨꯗ ꯁꯨꯜꯇꯥꯟ ꯂꯥꯛꯇꯨꯅ ꯎꯈꯤ꯫ ꯁꯨꯜꯇꯥꯟꯅ ꯁꯣꯏꯕ ꯇꯥꯔꯦ ꯍꯥꯏꯗꯨꯅ ꯃꯍꯥꯛꯁꯨ ꯃꯍꯥꯛꯀꯤ ꯒꯨꯟꯗꯥꯗꯨꯒꯤ ꯃꯅꯥꯛꯇ ꯂꯥꯛꯇꯨꯅ ꯖꯦꯁꯦꯂꯤꯟꯗ ꯊꯥꯡ ꯑꯗꯨ ꯍꯥꯏꯊꯔꯛꯄ ꯃꯇꯝꯗ ꯃꯍꯥꯛꯅ ꯃꯍꯥꯛꯀꯤ ꯒꯨꯟꯗꯥ ꯑꯗꯨꯕꯨ ꯃꯐꯝ ꯑꯗꯨꯗꯒꯤ ꯆꯤꯡꯊꯣꯛꯇꯨꯅ ꯄꯨꯗꯨꯅ ꯆꯠꯈꯤ꯫ ꯑꯗꯨꯒ ꯖꯦꯁꯦꯂꯤꯟꯗꯤ ꯃꯉꯣꯟꯗ ꯑꯦꯇꯦꯛ ꯇꯧꯔꯛꯂꯤꯕ ꯃꯤ ꯑꯗꯨ ꯀꯅꯥꯅꯣ ꯍꯥꯏꯕꯁꯤ ꯐꯥꯎꯕ ꯈꯪꯍꯧꯗꯦ꯫ ꯇꯧꯕꯇꯕꯨ ꯖꯦꯁꯦꯂꯤꯟꯒꯤ ꯃꯤꯁꯤꯡ ꯑꯗꯨꯅꯗꯤ ꯁꯨꯜꯇꯥꯟꯅ ꯃꯍꯥꯛꯀꯤ ꯃꯊ꯭ꯋꯥꯏ ꯀꯟꯈꯤꯕꯅꯤ ꯍꯥꯏꯕꯁꯤꯃꯗꯤ ꯈꯪꯖꯍꯧꯏ꯫ ꯃꯇꯧꯗꯨ ꯎꯔꯨꯕ ꯃꯇꯝꯗ ꯁꯣꯝ ꯅꯥꯀꯟꯗ ꯖꯦꯁꯦꯂꯤꯟꯗꯤ ꯁꯥꯎꯕꯅ ꯂꯣꯏꯈ꯭ꯔꯦ꯫ ꯑꯗꯨꯒ ꯈꯨꯡꯒꯪ ꯑꯗꯨꯗ ꯂꯩꯔꯤꯕ ꯃꯤꯁꯤꯡ ꯑꯗꯨꯅ ꯃꯍꯥꯛꯄꯨ ꯍꯥꯠꯅꯕꯒꯤꯗꯃꯛꯇ ꯁꯍꯔꯗꯒꯤ ꯒꯨꯟꯗꯥ ꯅꯦꯛꯄꯅꯤ ꯍꯥꯏꯕꯁꯤ ꯈꯪꯕꯗꯒꯤ ꯈꯨꯡꯒꯪ ꯑꯗꯨꯗ ꯂꯥꯛꯇꯨꯅ ꯈꯨꯡꯒꯪ ꯑꯗꯨꯗ ꯂꯩꯔꯤꯕ ꯃꯤꯁꯤꯡ ꯑꯗꯨꯕꯨ ꯐꯨꯕ ꯍꯧꯔꯛꯈꯤ꯫ ꯃꯗꯨꯒꯤ ꯃꯊꯛꯇ ꯁꯔꯄꯟꯆꯄꯨꯁꯨ ꯐꯨꯈꯤ ꯑꯃꯁꯨꯡ ꯔꯨꯛꯃꯅꯤꯕꯨꯁꯨ ꯇꯝꯊꯤꯅ ꯐꯨꯕꯤꯔꯝꯃꯤ꯫ ꯃꯗꯨꯒꯤꯗꯤ ꯁꯣꯝ ꯅꯥꯀꯟꯗꯅ ꯁꯨꯜꯇꯥꯟꯅ ꯃꯍꯥꯛꯀꯤ ꯃꯤꯁꯤꯡ ꯑꯗꯨꯕꯨ ꯊꯤꯅ ꯆꯩꯔꯗꯨꯅ ꯍꯥꯏꯔꯛꯏ, "ꯑꯩꯅ ꯅꯈꯣꯏꯕꯨ ꯒꯨꯟꯗꯥ ꯇꯧꯕꯒꯤ ꯊꯕꯛ ꯑꯁꯤ ꯂꯦꯞꯄꯨ ꯍꯥꯏꯗꯨꯅ ꯐꯅ ꯌꯥꯝꯅ ꯍꯥꯏꯕ ꯅꯠꯇ꯭ꯔꯥ? ꯑꯗꯨꯒ ꯅꯈꯣꯏꯅ ꯃꯤꯍꯥꯠ ꯃꯤꯄꯨꯟꯒꯤ ꯊꯕꯛ ꯑꯁꯤ ꯑꯁꯨꯛ ꯌꯥꯝꯅ ꯄꯥꯝꯂꯤꯕꯁꯤ ꯀꯔꯤꯒꯤꯅꯣ?" ꯍꯥꯏꯗꯨꯅ ꯍꯥꯏꯔꯛꯏ꯫ ꯃꯗꯨꯅ ꯃꯟꯁꯨꯔꯅ ꯍꯥꯏꯔꯛꯂꯤꯕ ꯑꯁꯤꯅ, "ꯅꯪꯒꯤ ꯅꯄꯥ ꯁꯦꯇꯨꯄꯇꯤꯅ ꯁꯤꯔꯝꯗꯥꯏ ꯃꯤꯀꯨꯞ ꯑꯗꯨꯗ ꯃꯍꯥꯛꯅ ꯃꯁꯤꯒꯤ ꯊꯕꯛ ꯑꯁꯤ ꯇꯧꯕ ꯄꯥꯝꯈꯤꯕꯅꯤ꯫ ꯃꯍꯥꯛꯅ ꯈꯨꯡꯒꯪ ꯑꯁꯤꯒꯤ ꯃꯤꯁꯤꯡ ꯑꯁꯤꯕꯨ ꯃꯇꯦꯡ ꯄꯥꯡꯒꯅꯤ ꯍꯥꯏꯗꯨꯅ ꯋꯥꯁꯛꯈꯤꯕꯅꯤ꯫ ꯑꯗꯨꯒ ꯖꯦꯁꯦꯂꯤꯟꯕꯨ ꯍꯥꯠꯀꯅꯤ ꯍꯥꯏꯗꯨꯅꯁꯨ ꯃꯍꯥꯛꯅ ꯋꯥꯁꯛꯈꯤ꯫ ꯑꯗꯨꯒ ꯃꯁꯤꯒꯤ ꯊꯕꯛ ꯑꯁꯤꯅ ꯃꯍꯥꯛꯀꯤ ꯑꯔꯣꯏꯕ ꯊꯕꯛ ꯑꯗꯨꯁꯨ ꯑꯣꯏꯔꯝꯕꯅ ꯃꯔꯝ ꯑꯣꯏꯔꯗꯨꯅ ꯃꯍꯥꯛꯀꯤ ꯑꯔꯣꯏꯕ ꯑꯄꯥꯝꯕꯁꯦ ꯑꯩꯈꯣꯏꯅ ꯊꯨꯡꯍꯟꯕ ꯄꯥꯝꯃꯤ꯫ ꯖꯦꯁꯦꯂꯤꯟꯕꯨ ꯍꯥꯠꯂꯕ ꯃꯇꯨꯡꯗ ꯑꯩꯈꯣꯏ ꯒꯨꯟꯗꯥ ꯑꯣꯏꯕꯒꯤ ꯊꯕꯛ ꯑꯁꯤ ꯇꯣꯛꯂꯒꯦ, ꯑꯗꯨꯒ ꯅꯪꯅ ꯇꯧ ꯍꯥꯏꯕ ꯊꯕꯛ ꯑꯗꯨ ꯇꯧꯔꯒꯦ" ꯍꯥꯏꯗꯨꯅ ꯃꯟꯁꯨꯔꯅ ꯍꯥꯏꯔꯛꯈꯤ꯫ ꯇꯧꯕꯇꯕꯨ ꯃꯟꯁꯨꯔꯅ ꯐꯅ ꯌꯥꯝꯅ ꯍꯥꯏꯕ ꯇꯥꯔꯒꯁꯨ ꯁꯨꯜꯇꯥꯟ ꯃꯟꯁꯨꯔꯅ ꯍꯥꯏꯕ ꯋꯥꯗꯨ ꯌꯥꯈꯤꯗꯦ꯫ ꯃꯐꯝ ꯑꯗꯨꯗ ꯏꯈꯪ ꯈꯪꯍꯧꯗꯅ ꯈꯨꯡꯒꯪ ꯑꯗꯨꯒꯤ ꯃꯤꯁꯤꯡ ꯑꯗꯨ ꯂꯥꯛꯇꯨꯅ ꯃꯐꯝ ꯑꯗꯨꯗ ꯖꯦꯁꯦꯂꯟ ꯂꯥꯛꯇꯨꯅ ꯃꯈꯣꯏꯕꯨ ꯌꯥꯝ ꯊꯤꯅ ꯐꯨꯕꯤꯔꯦ ꯍꯥꯏꯗꯨꯅ ꯄꯥꯎ ꯑꯗꯨ ꯇꯝꯂꯝꯃꯤ꯫ ꯈꯨꯡꯒꯪꯒꯤ ꯃꯤꯁꯤꯡ ꯑꯗꯨꯅ ꯑꯣꯠꯄ ꯅꯩꯕꯒꯤ ꯃꯑꯣꯡ ꯑꯗꯨ ꯇꯥꯔꯨꯕ ꯃꯇꯝꯗ ꯃꯍꯥꯛ ꯋꯥꯈꯜꯗ ꯌꯥꯝꯅ ꯅꯨꯡꯉꯥꯏꯈꯤꯗꯦ꯫ ꯑꯗꯨꯕꯨ ꯃꯍꯥꯛꯀꯤ ꯃꯤꯁꯤꯡ ꯑꯗꯨ ꯖꯦꯁꯦꯂꯟꯕꯨ ꯍꯥꯠꯂꯨꯅꯕꯒꯤꯗꯃꯛꯇꯗꯤ ꯊꯥꯕ ꯌꯥꯗ꯭ꯔꯦ, ꯃꯔꯝꯗꯤ ꯀꯔꯤꯒꯨꯝꯕ ꯃꯍꯥꯛꯀꯤ ꯃꯤ ꯑꯃ ꯍꯦꯛꯇꯗ ꯀꯔꯤꯒꯨꯝꯕ ꯀꯦꯁ ꯑꯃ ꯄꯥꯟꯈꯤꯕ ꯇꯥꯔꯒꯗꯤ ꯅꯥꯇꯩ ꯆꯥꯔꯔꯣꯏ ꯍꯥꯏꯗꯨꯅ ꯈꯟꯖꯔꯝꯃꯤ꯫ ꯃꯔꯝ ꯑꯗꯨꯅ ꯖꯦꯁꯦꯂꯟꯕꯨ ꯃꯍꯥꯛ ꯊꯦꯡꯅꯔꯨꯔꯒꯦ ꯍꯥꯏꯗꯨꯅ ꯂꯥꯛꯂꯝꯃꯤ꯫ ꯃꯍꯥꯛꯅ ꯃꯐꯝ ꯑꯗꯨꯗ ꯂꯥꯛꯄ ꯃꯇꯝꯗ ꯈꯨꯡꯒꯪꯒꯤ ꯐꯤꯕꯝ ꯑꯗꯨ ꯄꯨꯡꯀꯥꯏ ꯀꯥꯏꯗꯨꯅ ꯂꯩꯔꯝꯕꯒꯤ ꯃꯑꯣꯡ ꯑꯗꯨ ꯎꯔꯨꯕ ꯃꯇꯝꯗ ꯃꯍꯥꯛ ꯌꯥꯝꯅ ꯅꯨꯡꯉꯥꯏꯈꯤꯗꯦ꯫ ꯃꯗꯨꯒꯤꯗꯤ ꯑꯉꯥꯡ ꯑꯃꯅꯁꯨ "ꯑꯩꯒꯤ ꯏꯄꯨ ꯑꯁꯤꯕꯨ ꯀꯟꯕꯤꯌꯨ" ꯍꯥꯏꯗꯨꯅ ꯍꯥꯏꯔꯛꯈꯤ꯫ ꯃꯍꯥꯛꯅ ꯃꯐꯝ ꯑꯗꯨꯗ ꯂꯥꯛꯄ ꯃꯇꯝꯗ ꯖꯦꯁꯦꯂꯟꯅ ꯑꯍꯜ ꯑꯃꯕꯨ ꯄꯨꯟꯁꯤꯜꯂꯗꯨꯅ ꯍꯟꯇꯔꯅ ꯐꯨꯗꯨꯅ ꯂꯩꯔꯝꯕꯒꯤ ꯃꯑꯣꯡ ꯑꯃ ꯃꯍꯥꯛꯅ ꯎꯕ ꯐꯪꯈꯤ꯫ ꯃꯗꯨꯒꯤꯗꯤ ꯃꯍꯥꯛꯁꯨ ꯖꯦꯁꯦꯂꯟꯒꯤ ꯃꯅꯥꯛꯇ ꯆꯪꯉꯛꯏ꯫ ꯃꯗꯨꯒꯤꯗꯤ ꯖꯦꯁꯦꯂꯟꯅ ꯁꯨꯜꯇꯥꯟꯗ ꯍꯥꯏꯔꯛꯂꯤꯕꯁꯤ, "ꯅꯪ ꯁꯍꯔꯗꯒꯤ ꯂꯥꯛꯄꯅꯤ ꯍꯥꯏꯕꯁꯤ ꯈꯪꯉꯤ, ꯑꯗꯨꯒ ꯅꯪꯒꯤ ꯃꯤꯁꯤꯡ ꯑꯁꯤꯁꯨ ꯑꯩ ꯈꯪꯉꯤ" ꯍꯥꯏꯗꯨꯅ ꯍꯥꯏꯔꯛꯏ꯫ ꯃꯐꯝ ꯑꯗꯨꯗ ꯁꯨꯜꯇꯥꯟ ꯆꯠꯈꯤꯕꯒꯤ ꯃꯇꯧ ꯑꯗꯨ ꯎꯔꯨꯕ ꯃꯇꯝꯗ ꯃꯍꯥꯛꯀꯤ ꯃꯤꯁꯤꯡ ꯑꯗꯨꯁꯨ ꯁꯨꯜꯇꯥꯟꯕꯨ ꯀꯣꯏꯇꯥꯟ ꯇꯥꯟꯅꯖꯔꯛꯈꯤ꯫ ꯑꯗꯨꯒ ꯖꯦꯁꯦꯂꯟꯅ ꯃꯉꯣꯟꯗ ꯍꯥꯏꯔꯛꯂꯤꯕꯁꯤ, "ꯃꯁꯤ ꯈꯨꯡꯒꯪ ꯑꯃꯁꯨꯡ ꯑꯩꯒꯤ ꯃꯔꯛꯇ ꯂꯩꯕ ꯄ꯭ꯔꯣꯕ꯭ꯂꯦꯝꯅꯤ, ꯃꯁꯤꯗ ꯈꯨꯠ ꯊꯤꯟꯖꯤꯜꯂꯛꯀꯅꯨ" ꯍꯥꯏꯗꯨꯅ ꯍꯥꯏꯔꯛꯏ꯫ ꯑꯗꯨꯒ "ꯆꯠꯈ꯭ꯔꯣ" ꯍꯥꯏꯗꯨꯅꯁꯨ ꯍꯥꯏꯔꯛꯈꯤ꯫ ꯃꯗꯨꯗ ꯁꯨꯜꯇꯥꯟꯗꯤ ꯚꯥꯏꯑꯣꯂꯦꯟꯁ ꯍꯥꯏꯕꯁꯤ ꯄꯥꯝꯗꯕꯅꯤꯅ ꯃꯍꯥꯛ ꯃꯐꯝ ꯑꯗꯨꯗꯒꯤ ꯃꯃꯥꯏ ꯂꯩꯗꯨꯅ ꯂꯥꯛꯈꯤ꯫ ꯃꯃꯥꯏ ꯂꯩꯗꯨꯅ ꯂꯥꯛꯄ ꯃꯇꯝꯗ ꯈꯨꯡꯒꯪ ꯑꯗꯨꯒꯤ ꯃꯤꯁꯤꯡ ꯑꯗꯨ ꯃꯍꯥꯛꯅ ꯑꯁꯨꯛ ꯌꯥꯝꯅ ꯇꯝꯊꯤ ꯇꯝꯊꯤꯅ ꯐꯨꯕꯒꯤ ꯃꯇꯧ ꯑꯗꯨ ꯎꯔꯨꯕ ꯃꯇꯝꯗ, ꯖꯦꯁꯦꯂꯟꯅ ꯍꯟꯇꯔ ꯍꯥꯏꯔꯛꯄ ꯃꯇꯝꯗ ꯃꯍꯥꯛꯅ ꯍꯟꯇꯔ ꯑꯗꯨꯕꯨ ꯐꯥꯈꯤ ꯑꯃꯁꯨꯡ ꯍꯟꯇꯔ ꯑꯗꯨ ꯆꯤꯡꯕ ꯃꯇꯝꯗ ꯖꯦꯁꯦꯂꯟ ꯄꯥꯏꯊꯣꯛꯇꯨꯅ ꯇꯥꯈꯤ꯫ ꯃꯇꯧ ꯑꯗꯨ ꯎꯔꯨꯕ ꯃꯇꯝꯗ ꯁꯣꯝ ꯅꯥꯀꯟꯗ ꯁꯨꯜꯇꯥꯟꯒꯤ ꯃꯤꯁꯤꯡ ꯑꯗꯨꯗꯤ ꯌꯥꯝꯅ ꯉꯛꯆꯔꯝꯃꯤ, ꯃꯔꯝꯗꯤ ꯁꯨꯜꯇꯥꯟ ꯑꯁꯤꯗꯤ ꯂꯥꯏꯔꯤꯛ ꯂꯥꯏꯁꯨ ꯇꯝꯕ ꯏꯆꯝ ꯆꯝꯖꯕ, ꯐꯨꯅꯕꯒ ꯀꯩꯝꯇ ꯍꯩꯖꯗꯕ ꯃꯤꯅꯤ ꯍꯥꯏꯗꯨꯅ ꯈꯜꯂꯨꯕꯅꯤ꯫ ꯑꯗꯨꯕꯨ ꯖꯦꯁꯦꯂꯟꯕꯨ ꯃꯍꯥꯛꯅ ꯌꯥꯝꯅ ꯇꯝꯊꯤꯅ ꯐꯨꯗꯠꯄꯒꯤ ꯃꯑꯣꯡ ꯑꯗꯨ ꯎꯔꯨꯕ ꯃꯇꯝꯗ ꯈꯨꯡꯒꯪꯒꯤ ꯃꯤꯁꯤꯡ ꯑꯗꯨꯁꯨ ꯌꯥꯝꯅ ꯍꯔꯥꯎꯈꯤ ꯑꯃꯁꯨꯡ ꯁꯣꯝ ꯅꯥꯀꯟꯗ ꯑꯩꯈꯣꯏꯅꯗꯤ ꯁꯨꯜꯇꯥꯟ ꯑꯁꯤ ꯀꯔꯤꯁꯨ ꯂꯩꯇꯅ ꯈꯜꯂꯨꯕꯅꯤ, ꯑꯗꯨꯕꯨ ꯃꯍꯥꯛꯇꯤ ꯌꯥꯝꯅ ꯁꯥꯊꯤꯕ ꯃꯤ ꯑꯃ ꯑꯣꯏꯗꯨꯅ ꯂꯩꯔꯝꯂꯦ ꯍꯥꯏꯗꯨꯅ ꯁꯨꯜꯇꯥꯟꯒꯤ ꯃꯤꯁꯤꯡ ꯑꯗꯨꯁꯨ ꯌꯥꯝꯅ ꯍꯔꯥꯎꯕ ꯐꯣꯡꯗꯣꯛꯂꯝꯃꯤ꯫ ꯁꯨꯜꯇꯥꯟꯒꯤ ꯒꯨꯟꯗꯥꯁꯤꯡ ꯑꯗꯨ ꯐꯨꯅꯕ ꯑꯗꯨꯗ ꯃꯇꯦꯡ ꯄꯥꯡꯒꯦ ꯍꯥꯏꯗꯨꯅ ꯆꯪꯉꯛꯄ ꯃꯇꯝꯗ ꯁꯨꯜꯇꯥꯟꯅ ꯊꯤꯡꯈꯤ꯫ ꯑꯗꯨꯒ ꯃꯍꯥꯛꯅ ꯖꯦꯁꯦꯂꯟꯒꯤ ꯃꯤꯒ ꯂꯣꯏꯅ ꯂꯣꯏꯅꯅ ꯖꯦꯁꯦꯂꯟꯕꯨ ꯌꯣꯠꯇꯨꯝ ꯑꯃꯅ ꯊꯣꯝꯗꯠꯈꯤ꯫ ꯃꯇꯧ ꯑꯁꯨꯝꯅ ꯖꯦꯁꯦꯂꯟ ꯃꯐꯝ ꯑꯗꯨꯗ ꯒ꯭ꯌꯥꯟ ꯃꯥꯡꯗꯨꯅ ꯇꯥꯗꯨꯅ ꯂꯩꯈꯤ꯫ ꯃꯍꯥꯛ ꯁꯤꯕ ꯐꯥꯎꯕꯗꯤ ꯁꯤꯈꯤꯗꯦ꯫ ꯃꯇꯧ ꯑꯗꯨ ꯎꯔꯨꯕ ꯃꯇꯝꯗ ꯁꯣꯝ ꯅꯥꯀꯟꯗ ꯈꯨꯡꯒꯪꯒꯤ ꯃꯤꯁꯤꯡ ꯑꯗꯨꯗꯤ ꯌꯥꯝꯅ ꯍꯔꯥꯎꯈ꯭ꯔꯦ꯫ ꯃꯍꯥꯛꯄꯨ ꯍꯦꯔꯣꯅꯤ ꯍꯥꯏꯗꯨꯅ ꯗꯣꯂꯥꯏ ꯇꯣꯡꯍꯜꯂꯗꯨꯅ ꯈꯨꯡꯒꯪꯒꯤ ꯂꯝꯕꯤ ꯑꯗꯨꯗ ꯑꯁꯨꯝ ꯑꯁꯨꯝ ꯄꯨꯗꯨꯅ ꯂꯥꯛꯂꯝꯃꯤ꯫ ꯑꯃꯁꯨꯡ ꯔꯨꯛꯃꯅꯤꯁꯨ ꯍꯧꯖꯤꯛ ꯁꯨꯜꯇꯥꯟꯕꯨ ꯎꯔꯨꯕ ꯃꯇꯝꯗ ꯃꯍꯥꯛꯀꯤ ꯊꯃꯣꯏꯗ ꯋꯥꯈꯜ ꯑꯃꯗꯤ ꯈꯟꯕ ꯍꯧꯖꯔꯛꯂꯕꯅꯤ꯫ ꯃꯗꯨꯒꯤꯗꯤ ꯈꯨꯡꯒꯪ ꯑꯗꯨꯗ ꯍꯔꯥꯎ ꯀꯨꯝꯍꯩ ꯄꯥꯡꯊꯣꯛꯄꯗꯧꯅ ꯖꯦꯁꯤꯂꯟꯕꯨ ꯃꯥꯏꯊꯤꯕ ꯄꯤꯈꯤꯕꯒꯤꯗꯃꯛꯇ ꯌꯥꯝꯅ ꯆꯥꯎꯕ ꯎꯁꯣꯞ ꯑꯃ ꯇꯧꯗꯨꯅ ꯂꯩꯔꯝꯃꯤ꯫ ꯃꯐꯝ ꯑꯗꯨꯗ ꯂꯩꯔꯤꯕ ꯃꯤꯁꯤꯡ ꯑꯗꯨ ꯍꯔꯥꯎꯃꯟꯈꯤꯗꯨꯅ ꯁꯨꯜꯇꯥꯟꯒꯤ ꯃꯤꯁꯤꯡ ꯑꯗꯨꯕꯨ ꯆꯥꯛ ꯄꯤꯖ ꯄꯤꯊꯛ ꯇꯧꯔꯝꯃꯤ꯫ ꯃꯗꯨꯒꯤ ꯃꯇꯨꯡꯗ ꯃꯈꯣꯏꯁꯨ ꯆꯦꯟꯅꯥꯏ ꯆꯠꯅꯕꯒꯤꯗꯃꯛꯇ ꯁꯦꯝ ꯁꯥꯗꯣꯔꯤꯕꯅꯤ꯫ ꯃꯗꯨꯒꯗꯤ ꯁꯨꯜꯇꯥꯟꯗ ꯃꯍꯥꯛꯀꯤ ꯎꯀꯤꯜ ꯑꯗꯨꯅ ꯐꯣꯟ ꯇꯧꯔꯤ, ꯑꯗꯨꯒ ꯇꯤꯚꯤꯒꯤ ꯄꯥꯎ ꯌꯦꯡꯉꯨ ꯍꯥꯏꯗꯨꯅ ꯍꯥꯏꯔꯛꯏ꯫ ꯑꯁꯨꯝ ꯇꯧꯗꯨꯅ ꯁꯣꯝ ꯅꯥꯀꯟꯗ ꯁꯨꯜꯇꯥꯟꯁꯨ ꯇꯤꯚꯤꯒꯤ ꯄꯥꯎ ꯌꯦꯡꯂꯨꯕ ꯃꯇꯝꯗ ꯀꯃꯤꯁꯅꯔꯅ ꯃꯈꯜ ꯃꯈꯥ ꯀꯌꯥꯒꯤ ꯒꯨꯟꯗꯥ ꯀꯌꯥꯃꯔꯨꯝ ꯆꯦꯟꯅꯥꯏꯗ ꯑꯦꯟꯀꯥꯎꯟꯇꯔ ꯇꯧꯗꯨꯅ ꯍꯥꯠꯄꯒꯤ ꯇꯤꯚꯤꯗ ꯄꯥꯎ ꯑꯗꯨ ꯎꯔꯝꯃꯤ꯫ ꯀꯃꯤꯁꯅꯔꯒ ꯃꯍꯥꯛꯀ ꯍꯥꯏꯅꯈꯤꯕꯒꯤ ꯃꯇꯨꯡ ꯏꯟꯅꯗꯤ ꯊꯥ 6 ꯍꯥꯏꯅꯕꯅꯤ, ꯑꯗꯨꯒ ꯁꯨꯞꯅꯇꯒꯤ ꯊꯥ ꯑꯃꯈꯛꯇꯪ ꯍꯧꯈꯤꯕꯗ ꯉꯥꯏꯔꯤ꯫ ꯊꯥ 5ꯁꯦ ꯃꯍꯥꯛ ꯈꯨꯡꯒꯪ ꯑꯗꯨꯗ ꯂꯩꯕ ꯄꯥꯝꯃꯤ꯫ ꯃꯗꯨꯒꯤꯗꯤ ꯃꯍꯥꯛꯅ ꯃꯐꯝ ꯑꯗꯨꯗ ꯆꯥꯛ ꯆꯥꯕ ꯃꯇꯝꯗ ꯑꯍꯜ ꯑꯃꯅ ꯍꯥꯏꯔꯛꯂꯤꯕꯁꯤꯅ, "ꯅꯈꯣꯏꯒꯤ ꯌꯨꯝꯗ ꯃꯤ 100ꯁꯤꯗꯤ ꯆꯥꯛ ꯀꯃꯥꯏ ꯄꯤꯖꯩ?" ꯍꯥꯏꯗꯨꯅ ꯍꯥꯏꯔꯛꯏ꯫ "ꯑꯗꯨꯝ ꯌꯥꯅ ꯌꯥꯅ ꯄꯤꯖꯩ" ꯍꯥꯏꯗꯨꯅ ꯍꯥꯏꯔꯛꯏ꯫ ꯑꯗꯨ ꯑꯣꯏꯇꯥꯔꯒꯗꯤ ꯃꯈꯣꯏꯁꯨ ꯀꯔꯤꯒꯨꯝꯕ ꯂꯧ ꯎꯕ ꯇꯥꯔꯒꯗꯤ ꯆꯦꯡ ꯌꯥꯝꯅ ꯄꯨꯊꯣꯛꯀꯅꯤ ꯍꯥꯏꯗꯨꯅ ꯍꯥꯏꯔꯛꯈꯤ꯫ ꯃꯗꯨꯗ ꯁꯨꯜꯇꯥꯟꯅ ꯍꯥꯏꯔꯛꯂꯤꯕꯁꯤꯅ, "ꯑꯩꯈꯣꯏꯗꯤ ꯂꯧ ꯎꯕꯁꯨ ꯍꯩꯇꯅ" ꯍꯥꯏꯗꯨꯅ ꯍꯥꯏꯔꯛꯄ ꯃꯇꯝꯗ, "ꯅꯈꯣꯏ ꯑꯁꯤ ꯏꯟꯗꯤꯌꯥꯟ ꯉꯥꯛꯇꯅꯤ, ꯑꯗꯨꯅ ꯏꯟꯗꯤꯌꯥꯟ ꯍꯥꯏꯕꯁꯤꯒꯤ ꯏꯗ ꯂꯧ ꯎꯕꯁꯤ ꯃꯁꯥꯅ ꯌꯥꯎꯖꯕꯅꯤ" ꯍꯥꯏꯗꯨꯅ ꯍꯥꯏꯔꯛꯈꯤ꯫ ꯃꯗꯨꯒꯤꯗꯤ ꯁꯣꯝ ꯅꯥꯀꯟꯗ ꯁꯨꯜꯇꯥꯟꯁꯨ ꯑꯥꯏꯗꯤꯌꯥ ꯑꯃ ꯐꯪꯈꯤ ꯑꯃꯁꯨꯡ ꯃꯍꯥꯛꯅ ꯁ꯭ꯇꯦꯖ ꯑꯗꯨꯗ ꯊꯣꯛꯂꯛꯇꯨꯅ ꯍꯥꯏꯔꯛꯂꯤꯕꯁꯤ, "ꯑꯩ ꯑꯃꯁꯨꯡ ꯑꯩꯒꯤ ꯕ꯭ꯔꯗꯔꯁꯤꯡ ꯑꯁꯤ ꯊꯥ 5 ꯑꯃ ꯈꯨꯡꯒꯪ ꯑꯁꯤꯗ ꯂꯩꯊꯒꯅꯤ, ꯑꯗꯨꯒ ꯃꯐꯝ ꯑꯁꯤꯗ ꯂꯧ ꯎꯒꯅꯤ" ꯍꯥꯏꯗꯨꯅ ꯍꯥꯏꯔꯛꯈꯤ꯫ ꯈꯨꯡꯒꯪ ꯑꯁꯤꯗ ꯂꯩꯔꯤꯕ ꯃꯤꯁꯤꯡ ꯑꯁꯤꯁꯨ ꯃꯇꯦꯡ ꯄꯥꯡꯕꯤꯌꯨ ꯍꯥꯏꯗꯨꯅ ꯍꯥꯏꯔꯛꯏ꯫ ꯑꯗꯨꯒ ꯃꯐꯝ ꯑꯗꯨꯗ ꯊꯥꯔꯤꯕ ꯂꯧ ꯑꯗꯨ ꯂꯣꯛꯂꯗꯨꯅ ꯑꯩꯒꯤ ꯂꯨꯍꯣꯡꯕꯗ ꯆꯥꯛ ꯑꯗꯨ ꯄꯤꯖꯒꯦ ꯍꯥꯏꯗꯨꯅ ꯍꯥꯏꯔꯛꯈꯤ꯫ ꯋꯥꯐꯝ ꯑꯗꯨ ꯇꯥꯔꯕ ꯃꯇꯝꯗ ꯁꯣꯝ ꯅꯥꯀꯟꯗ ꯁꯨꯜꯇꯥꯟꯒꯤ ꯃꯤꯁꯤꯡ ꯑꯗꯨꯁꯨ ꯆꯠꯂꯗꯕꯅꯤ ꯍꯥꯏꯗꯨꯅ ꯈꯟꯖꯔꯨꯕꯅꯤ, ꯑꯗꯨꯕꯨ ꯁꯨꯜꯇꯥꯟ ꯍꯥꯏꯔꯛꯂꯤꯕ ꯋꯥꯐꯝ ꯑꯗꯨ ꯇꯥꯔꯨꯕ ꯃꯇꯝꯗ ꯃꯈꯣꯏꯗꯤ ꯌꯥꯝꯅ ꯉꯛꯈꯤ꯫ ꯑꯗꯨꯒ ꯈꯨꯡꯒꯪꯒꯤ ꯃꯤꯁꯤꯡ ꯑꯗꯨꯁꯨ ꯌꯥꯝꯅ ꯉꯛꯄ ꯍꯥꯏꯕꯗꯨ ꯑꯣꯏꯔꯦ꯫ ꯃꯈꯣꯏꯁꯨ ꯀꯔꯤ ꯇꯧꯒꯗꯕꯅꯣ ꯍꯥꯏꯕꯁꯤ ꯃꯈꯣꯏ ꯃꯁꯦꯜ ꯈꯟꯅꯔꯝꯃꯤ꯫ ꯃꯈꯣꯏꯅ ꯄꯥꯈꯠꯂꯤꯕꯁꯤꯅ ꯈꯨꯡꯒꯪ ꯑꯁꯤꯗ ꯒꯨꯟꯗꯥ ꯀꯌꯥꯃꯔꯨꯝꯁꯨ ꯂꯩꯔꯤ, ꯑꯗꯨꯒ ꯑꯩꯈꯣꯏꯒꯤ ꯏꯆꯥꯅꯨꯄꯤ ꯏꯆꯟꯅꯨꯄꯤ ꯀꯌꯥꯃꯔꯨꯝꯁꯨ ꯂꯩꯔꯤ꯫ ꯀꯔꯤꯒꯨꯝꯕ ꯒꯨꯟꯗꯥꯁꯤꯡ ꯑꯗꯨꯅ ꯀꯥꯔꯟ ꯇꯥꯕ ꯇꯥꯔꯒꯗꯤ ꯀꯃꯥꯏꯅ ꯇꯧꯒꯅꯤ ꯍꯥꯏꯗꯨꯅ ꯈꯟꯅꯔꯝꯃꯤ꯫ ꯃꯃꯥꯡꯗꯒꯤ ꯃꯇꯝꯗꯗꯤ ꯖꯦꯁꯤꯂꯟꯅ ꯑꯩꯈꯣꯏꯕꯨ ꯂꯧ ꯎꯍꯟꯗꯕꯅꯤ, ꯑꯗꯨꯒ ꯍꯧꯖꯤꯛꯅ ꯑꯃꯨꯛ ꯒꯨꯟꯗꯥ ꯃꯌꯥꯝꯁꯤꯡ ꯑꯁꯤꯅ ꯂꯧ ꯎꯒꯅꯤ ꯍꯥꯏꯗꯨꯅ ꯍꯥꯏꯔꯛꯂꯤꯕꯁꯤꯅ ꯀꯃꯥꯏꯅ ꯇꯧꯔꯤꯕꯅꯣ? ꯃꯈꯣꯏꯅ ꯂꯧ ꯎꯅꯕꯒꯤꯗꯃꯛꯇ ꯂꯝ ꯄꯤꯌꯨ ꯍꯥꯏꯔꯤꯁꯤꯅ ꯀꯃꯥꯏꯅ ꯇꯧꯒꯅꯤ? ꯑꯗꯨꯒ ꯂꯝ ꯑꯁꯤ ꯃꯈꯣꯏꯅ ꯄꯥꯏꯁꯤꯟꯈꯤ ꯇꯥꯔꯒꯗꯤ, ꯑꯃꯨꯛ ꯄꯤꯊꯣꯔꯛꯎ ꯌꯥꯗ ꯇꯥꯔꯒꯗꯤ ꯀꯃꯥꯏꯅ ꯇꯧꯒꯅꯤ ꯍꯥꯏꯗꯨꯅ ꯍꯥꯏꯔꯛꯈꯤ꯫ ꯁꯣꯝ ꯅꯥꯀꯟꯗ ꯔꯨꯛꯃꯅꯤꯅ ꯍꯥꯏꯔꯛꯂꯤꯕꯁꯤꯅ, ꯖꯦꯁꯤꯂꯟ ꯍꯥꯏꯔꯤꯕ ꯅꯨꯄꯥ ꯑꯁꯤ ꯍꯧꯖꯤꯛ ꯁꯤꯈꯤꯕ ꯅꯠꯇꯦ, ꯃꯍꯥꯛ ꯁꯣꯛꯇꯨꯅ ꯂꯩꯕꯅꯤ꯫ ꯑꯗꯨꯒ ꯀꯔꯤꯒꯨꯝꯕ ꯃꯍꯥꯛ ꯈꯨꯡꯒꯪ ꯑꯁꯤꯗ ꯑꯃꯨꯛ ꯍꯟꯅ ꯂꯥꯛꯄ ꯇꯥꯔꯒꯗꯤ, ꯃꯐꯝ ꯑꯁꯤꯗ ꯂꯩꯔꯤꯕ ꯃꯈꯣꯏ 100ꯁꯤ ꯂꯩꯕꯅ ꯈ꯭ꯋꯥꯏꯗꯒꯤ ꯐꯒꯅꯤ ꯍꯥꯏꯗꯨꯅ ꯍꯥꯏꯔꯛꯏ꯫ ꯑꯗꯨꯒ ꯁꯨꯜꯇꯥꯟꯅ ꯂꯧ ꯎꯅꯕꯒꯤꯗꯃꯛꯇ ꯍꯥꯏꯔꯤꯕꯁꯤ ꯁꯨꯞꯅꯇꯒꯤ ꯊꯥ 5 ꯈꯛꯇꯅꯤ, ꯂꯧ ꯑꯁꯤ ꯋꯥꯏꯒꯦ ꯍꯥꯏꯗꯨꯅ ꯍꯥꯏꯕꯅꯤ꯫ ꯃꯇꯧ ꯑꯁꯨꯝꯅ ꯃꯄꯥꯗꯨꯁꯨ ꯃꯆꯥꯅꯨꯄꯤꯅ ꯍꯥꯏꯕꯗꯨ ꯌꯥꯔꯛꯈꯤ ꯑꯃꯁꯨꯡ ꯈꯨꯡꯒꯪ ꯑꯗꯨꯗ ꯂꯩꯔꯤꯕ ꯃꯤꯁꯤꯡ ꯑꯗꯨꯁꯨ ꯃꯈꯣꯏ ꯃꯈꯣꯏꯁꯨ ꯖꯦꯁꯤꯂꯟ ꯀꯤꯕꯒꯤꯗꯃꯛꯇ ꯈꯨꯡꯒꯪ ꯑꯁꯤꯗ ꯃꯈꯣꯏ ꯒꯨꯟꯗꯥ 100 ꯑꯁꯤ ꯂꯩꯔꯒꯗꯤ ꯍꯦꯟꯅ ꯐꯒꯅꯤ ꯈꯜꯂꯗꯨꯅ ꯃꯈꯣꯏ ꯃꯈꯣꯏꯒꯤ ꯂꯧꯁꯤꯡ ꯑꯗꯨꯁꯨ ꯊꯥ 5ꯃꯨꯛ ꯃꯈꯣꯏꯗ ꯄꯤꯊꯣꯛꯄꯁꯤ ꯌꯥꯈꯤ꯫ ꯅꯨꯃꯤꯗꯥꯡꯗ ꯂꯥꯛꯄ ꯃꯇꯝꯗ ꯁꯨꯜꯇꯥꯟꯗ ꯃꯍꯥꯛꯀꯤ ꯃꯤꯁꯤꯡ ꯑꯗꯨꯅ, "ꯅꯪꯅ ꯑꯁꯨꯝꯅ ꯇꯧꯔꯤꯕꯁꯦ ꯀꯔꯤꯒꯤꯅꯣ?" ꯍꯥꯏꯗꯨꯅ ꯍꯪꯉꯤ꯫ ꯑꯗꯨꯕꯨ ꯁꯨꯜꯇꯥꯟꯒꯤ ꯃꯤꯁꯤꯡ ꯑꯗꯨ ꯁꯨꯜꯇꯥꯟꯗ ꯀꯣꯏꯁꯟ ꯍꯪꯕ ꯉꯝꯖꯕ ꯃꯤ ꯑꯝꯇ ꯅꯠꯇꯦ꯫ ꯁꯨꯜꯇꯥꯟꯅ ꯍꯥꯏꯈꯤꯕ ꯋꯥꯗꯨꯅ ꯂꯣꯏꯕꯅꯤ꯫ ꯃꯗꯨꯒꯤꯗꯤ ꯁꯨꯜꯇꯥꯟꯅ, "ꯀꯔꯤꯒꯨꯝꯕ ꯑꯩꯅ ꯍꯥꯏꯔꯤꯕ ꯋꯥꯁꯤꯗ ꯅꯈꯣꯏꯅ ꯌꯥꯅꯤꯡꯗꯕ ꯇꯥꯔꯒꯗꯤ ꯔꯦꯁꯂꯤꯡ ꯇꯧꯅꯁꯤ" ꯍꯥꯏꯗꯨꯅ ꯍꯥꯏꯔꯛꯈꯤ꯫ ꯀꯅꯩꯌꯥꯗꯤ ꯊꯣꯛꯂꯛꯇꯨꯅ ꯔꯦꯁꯂꯤꯡ ꯇꯧꯒꯦ ꯇꯧꯕ ꯃꯇꯝꯗ ꯁꯨꯜꯇꯥꯟꯒꯤ ꯃꯤ ꯑꯃꯅ ꯃꯍꯥꯛꯄꯨ ꯈꯥꯝꯊꯈꯤ꯫ ꯃꯍꯥꯛꯇꯤ ꯁꯨꯜꯇꯥꯟꯅ ꯍꯥꯏꯔꯛꯂꯤꯕ ꯋꯥꯐꯝ ꯑꯗꯨ ꯌꯥꯅꯤꯡꯗꯕꯅꯤ, ꯑꯗꯨꯕꯨ ꯀꯔꯤꯒꯨꯝꯕ ꯃꯍꯥꯛꯅ ꯌꯥꯅꯤꯡꯗꯕꯁꯦ ꯎꯠꯂꯨ ꯇꯥꯔꯒꯗꯤ ꯃꯈꯣꯏ 99ꯅ ꯃꯍꯥꯛꯄꯨ ꯅꯦꯠꯈ꯭ꯔꯒꯅꯤ ꯍꯥꯏꯕꯁꯦ ꯃꯍꯥꯛꯅꯁꯨ ꯈꯪꯖꯔꯤ꯫ ꯃꯗꯨꯒꯤꯗꯤ ꯁꯨꯜꯇꯥꯟꯅ ꯍꯥꯏꯔꯛꯂꯤꯕꯁꯤꯅ, "ꯍꯌꯦꯡ ꯑꯌꯨꯛ ꯄꯨꯡ 5ꯗ ꯍꯧꯒꯠꯂꯗꯨꯅ ꯑꯩꯈꯣꯏ ꯂꯧ ꯎꯕ ꯍꯧꯒꯗꯕꯅꯤ" ꯍꯥꯏꯗꯨꯅ ꯍꯥꯏꯔꯛꯈꯤ꯫ ꯄꯨꯡ 5 ꯍꯥꯏꯕ ꯋꯥꯐꯝ ꯑꯁꯤ ꯇꯥꯔꯨꯕ ꯃꯇꯝꯗ ꯁꯨꯜꯇꯥꯟꯒꯤ ꯃꯤꯁꯤꯡ ꯑꯗꯨꯗꯤ ꯁ꯭ꯋꯥꯏ ꯁ꯭ꯋꯥꯏ ꯂꯥꯎꯕ ꯍꯥꯏꯕꯗꯨ ꯑꯣꯏꯈꯤ꯫ ꯃꯈꯣꯏ ꯎꯄꯥꯏ ꯂꯩꯇꯦ꯫ ꯅꯣꯡꯉꯥꯜꯂꯛꯄ ꯃꯇꯝꯗ ꯃꯈꯣꯏ ꯂꯧ ꯎꯕ ꯂꯥꯛꯈꯤ꯫ ꯑꯁꯨꯝ ꯇꯧꯗꯨꯅ ꯈꯨꯡꯒꯪꯒꯤ ꯃꯤꯁꯤꯡ ꯑꯗꯨꯅ ꯃꯈꯣꯏꯕꯨ ꯂꯧ ꯎꯕ ꯇꯝꯕꯤꯔꯝꯃꯤ꯫ ꯃꯈꯣꯏ ꯍꯥꯟꯅꯗꯤ ꯃꯤ ꯍꯥꯠꯄ, ꯃꯤ ꯐꯨꯕ ꯑꯁꯨꯝꯅ ꯇꯧꯔꯝꯕꯅꯤꯅ ꯂꯧ ꯎꯕꯒꯤ ꯊꯕꯛ ꯑꯁꯤ ꯀꯥ ꯍꯦꯟꯅ ꯍꯩꯅꯔꯝꯗꯦ, ꯑꯃꯁꯨꯡ ꯃꯈꯣꯏꯅ ꯂꯧ ꯎꯕ ꯃꯇꯝꯗ ꯃꯈ꯭ꯋꯥꯡ ꯅꯥꯕ, ꯐꯥꯏꯒꯟ ꯃꯊꯤ ꯊꯣꯛꯄ, ꯃꯈꯨꯠ ꯆꯣꯛꯊꯕ ꯑꯁꯤꯅꯆꯤꯡꯕ ꯀꯌꯥ ꯃꯔꯨꯝ ꯇꯧꯔꯝꯃꯤ꯫ ꯁꯨꯜꯇꯥꯟꯁꯨ ꯃꯍꯥꯛꯀꯤ ꯃꯤꯁꯤꯡ ꯑꯗꯨꯅ ꯂꯧ ꯎꯕꯒꯤ ꯐꯣꯇꯣ ꯑꯗꯨ ꯀꯃꯤꯁꯅꯔꯗ ꯊꯥꯔꯝꯃꯤ꯫ ꯃꯁꯤꯅ ꯇꯥꯛꯂꯤꯕꯁꯤ ꯃꯈꯣꯏꯁꯤꯡ ꯑꯁꯤ ꯒ꯭ꯌꯥꯟ ꯇꯥꯔꯕꯅꯤ ꯍꯥꯏꯗꯨꯅ ꯇꯥꯛꯂꯤꯕꯅꯤ꯫ ꯁꯨꯜꯇꯥꯟꯁꯨ ꯃꯍꯥꯛꯀꯤ ꯃꯤꯁꯤꯡ ꯑꯗꯨꯕꯨ ꯁꯦꯟꯅꯔꯗꯨꯅ ꯂꯧ ꯎꯍꯜꯂꯝꯃꯤ ꯑꯃꯁꯨꯡ ꯃꯍꯥꯛꯁꯨ ꯃꯇꯦꯡ ꯄꯥꯡꯕ ꯌꯥꯎꯔꯝꯃꯤ꯫ ꯃꯇꯧ ꯑꯗꯨ ꯁꯣꯝ ꯅꯥꯀꯟꯗ ꯔꯨꯛꯃꯅꯤꯅ ꯎꯖꯔꯨꯕ ꯃꯇꯝꯗꯁꯨ ꯍꯧꯖꯤꯛ ꯁꯨꯜꯇꯥꯟꯕꯨ ꯃꯍꯥꯛꯀꯤ ꯊꯃꯣꯏꯗ ꯃꯐꯝ ꯑꯃꯗꯤ ꯊꯝꯃꯛꯄ ꯍꯥꯏꯕꯗꯨ ꯑꯣꯏꯈꯤ꯫ ꯑꯗꯨꯒ ꯈ꯭ꯋꯥꯏꯗꯒꯤ ꯂꯨꯔꯤꯕ ꯋꯥꯐꯝꯗꯤ ꯁꯨꯜꯇꯥꯟꯒꯤ ꯃꯤꯁꯤꯡ ꯑꯗꯨꯅ ꯈꯜꯂꯤꯕꯁꯤ ꯃꯈꯣꯏꯕꯨ ꯂꯧ ꯎꯍꯜꯂꯤꯕ, ꯈꯨꯡꯒꯪ ꯑꯁꯤꯗ ꯂꯩꯍꯜꯂꯤꯕ ꯑꯁꯤ ꯔꯨꯛꯃꯅꯤꯅ ꯌꯥꯔꯛꯅꯕꯒꯤꯗꯃꯛꯇꯅꯤ ꯍꯥꯏꯗꯨꯅ ꯈꯟꯖꯔꯝꯃꯤ꯫ ꯀꯔꯤꯒꯨꯝꯕ ꯔꯨꯛꯃꯅꯤꯅ ꯌꯥꯔꯛꯄ ꯇꯥꯔꯒꯗꯤ ꯃꯈꯣꯏ ꯃꯐꯝ ꯑꯗꯨꯗꯒꯤ ꯆꯠꯄ ꯌꯥꯗꯣꯔꯤꯕꯅꯤ ꯍꯥꯏꯗꯨꯅ ꯈꯟꯖꯔꯝꯃꯤ꯫ ꯃꯔꯝ ꯑꯗꯨꯅ ꯁꯨꯜꯇꯥꯟꯒꯤ ꯃꯤꯁꯤꯡ ꯑꯗꯨꯅꯁꯨ ꯔꯨꯛꯃꯅꯤꯕꯨ ꯁꯨꯜꯇꯥꯟꯒ ꯂꯨꯍꯣꯡꯕ ꯌꯥꯅꯕꯒꯤꯗꯃꯛꯇ ꯌꯥꯝꯅ ꯀꯟꯅ ꯊꯦꯝꯖꯅꯕ ꯍꯣꯠꯅꯔꯝꯃꯤ꯫ ꯁꯣꯝ ꯅꯥꯀꯟꯗꯅ ꯁꯤꯟ ꯑꯃꯗꯅ ꯑꯩꯈꯣꯏꯅ ꯎꯕ ꯐꯪꯂꯤꯕꯁꯤ ꯍꯣꯁꯄꯤꯇꯥꯜꯗ ꯖꯦꯁꯤꯂꯟꯕꯨ ꯎꯅꯅꯕꯒꯤꯗꯃꯛꯇ ꯀꯣꯔꯄꯣꯔꯦꯠ ꯀꯝꯄꯅꯤꯒꯤ ꯕꯤꯖꯤꯅꯦꯁꯃꯦꯟ ꯖꯣꯟ ꯍꯥꯏꯔꯤꯕ ꯅꯨꯄꯥꯗꯨ ꯂꯥꯛꯂꯝꯃꯤ꯫ ꯑꯗꯨꯒ ꯃꯍꯥꯛꯅ ꯖꯦꯁꯤꯂꯟꯕꯨ ꯌꯥꯝꯅ ꯊꯤꯅ ꯊꯤꯅ ꯆꯩꯔꯝꯃꯤ꯫ ꯑꯗꯨꯕꯨ ꯖꯦꯁꯤꯂꯟꯅ ꯍꯥꯏꯔꯛꯂꯤꯕꯁꯤ ꯈꯨꯡꯒꯪ ꯑꯗꯨꯗ ꯂꯩꯔꯤꯕꯗꯨꯗꯤ ꯁꯥꯃꯨ ꯀꯌꯥꯒꯤ ꯗꯣꯜꯅꯤ, ꯁꯥꯃꯨ 100ꯅꯤ ꯂꯩꯔꯤꯗꯨ, ꯑꯗꯨꯒ ꯁꯥꯃꯨꯁꯤꯡ ꯑꯗꯨꯕꯨ ꯁꯦꯟꯅꯔꯤꯕ ꯃꯤ ꯑꯗꯨꯅ ꯔꯥꯕꯣꯟꯅꯤ ꯍꯥꯏꯗꯨꯅ ꯍꯥꯏꯔꯛꯏ꯫ ꯃꯍꯥꯛꯀꯤ ꯃꯀꯣꯛ 100 ꯄꯥꯜꯂꯤ ꯍꯥꯏꯗꯨꯅꯁꯨ ꯍꯥꯏꯔꯛꯈꯤ꯫ ꯃꯍꯥꯛꯅꯗꯤ ꯈꯨꯡꯒꯪ ꯑꯗꯨꯕꯨ ꯂꯧ ꯎꯕ ꯌꯥꯗꯕ ꯖꯒꯥꯅꯤ ꯍꯥꯏꯗꯨꯅ ꯄ꯭ꯔꯨꯐ ꯇꯧꯔꯗꯨꯅ ꯂꯥꯏꯁꯦꯟꯁ ꯂꯧꯕ ꯄꯥꯝꯕꯅꯤ꯫ ꯖꯦꯁꯤꯂꯟꯅ ꯌꯥꯝꯅ ꯀꯤꯅ ꯄꯥꯎ ꯑꯗꯨ ꯇꯝꯕꯒꯤ ꯃꯑꯣꯡ ꯑꯗꯨ ꯎꯔꯕ ꯃꯇꯝꯗ ꯃꯍꯥꯛꯁꯨ ꯈꯨꯡꯒꯪ ꯑꯗꯨꯗ ꯂꯥꯛꯈꯤ꯫ ꯖꯣꯟꯅ ꯈꯨꯡꯒꯪ ꯑꯗꯨꯗ ꯂꯥꯛꯄ ꯃꯇꯝ ꯑꯗꯨꯗ ꯃꯈꯣꯏꯁꯨ ꯂꯧ ꯎꯅꯔꯝꯕꯗꯒꯤ ꯃꯈꯣꯏ ꯃꯈꯣꯏꯁꯨ ꯈꯨꯠꯂꯥꯏ ꯀꯌꯥꯃꯔꯨꯝ ꯄꯥꯏꯔꯗꯨꯅ ꯕꯣꯁ ꯑꯗꯨꯒ ꯎꯅꯕ ꯂꯥꯛꯈꯤ꯫ ꯃꯗꯨꯗꯤ ꯁꯨꯜꯇꯥꯟꯁꯨ ꯖꯣꯟ ꯎꯅꯕ ꯂꯥꯛꯏ꯫ ꯃꯗꯨꯗ ꯖꯣꯟꯅ ꯁꯨꯜꯇꯥꯟꯗ ꯍꯥꯏꯔꯛꯂꯤꯕꯁꯤ, "ꯅꯪ ꯄꯤꯌꯨ ꯍꯥꯏꯕ ꯄꯩꯁꯥꯗꯨ ꯄꯤꯒꯦ, ꯅꯪ ꯑꯃꯁꯨꯡ ꯅꯪꯒꯤ ꯃꯤꯁꯤꯡ ꯑꯁꯤ ꯑꯩꯒꯤꯗꯃꯛꯇ ꯊꯕꯛ ꯇꯧ" ꯍꯥꯏꯗꯨꯅ ꯍꯥꯏꯔꯛꯏ꯫ ꯃꯗꯨꯗ ꯁꯨꯜꯇꯥꯟꯅ, "ꯃꯈꯣꯏꯁꯦ ꯑꯩꯒꯤ ꯃꯤ ꯅꯠꯇꯦ, ꯑꯩꯒꯤ ꯏꯆꯤꯟ ꯏꯅꯥꯎ ꯉꯥꯛꯇꯅꯤ" ꯍꯥꯏꯗꯨꯅ ꯍꯥꯏꯔꯛꯏ꯫ ꯃꯗꯨꯗ ꯖꯣꯟꯅ ꯍꯥꯏꯔꯛꯂꯤꯕꯁꯤꯅ, "ꯃꯐꯝ ꯑꯁꯤꯒꯤ ꯂꯧꯁꯤꯡ ꯑꯃꯁꯨꯡ ꯃꯐꯝ ꯑꯁꯤꯗ ꯂꯩꯔꯤꯕ ꯆꯤꯡ ꯑꯁꯤ ꯑꯩ ꯂꯩꯕ ꯄꯥꯝꯃꯤ" ꯍꯥꯏꯗꯨꯅ ꯍꯥꯏꯔꯛꯈꯤ꯫ ꯃꯗꯨꯗ ꯁꯨꯜꯇꯥꯟꯅ ꯌꯥꯗꯕꯒꯤ ꯃꯑꯣꯡ ꯑꯗꯨꯗ ꯃꯍꯥꯛꯁꯨ ꯌꯥꯝꯅ ꯁꯥꯎꯒꯠꯂꯛꯈꯤ꯫ ꯁꯥꯎꯒꯠꯂꯛꯄ ꯃꯇꯧ ꯑꯗꯨꯗ ꯁꯣꯝ ꯅꯥꯀꯟꯗ ꯁꯨꯜꯇꯥꯟꯒꯤ ꯃꯤꯁꯤꯡ ꯑꯗꯨꯅ ꯑꯣꯝꯁꯤꯜꯂꯗꯨꯅ ꯖꯣꯟꯕꯨ ꯆꯥꯒꯦ ꯍꯥꯏꯗꯨꯅ ꯇꯧꯔꯛꯄꯒꯤ ꯃꯑꯣꯡ ꯑꯗꯨ ꯎꯔꯨꯕ ꯃꯇꯝꯗ ꯖꯣꯟꯁꯨ ꯃꯐꯝ ꯑꯗꯨꯗꯒꯤ ꯎꯄꯥꯏ ꯂꯩꯇꯅ ꯆꯠꯈꯤ꯫ ꯖꯣꯟ ꯑꯃꯁꯨꯡ ꯃꯍꯥꯛꯀꯤ ꯃꯤ ꯑꯗꯨ ꯂꯝꯕꯤꯗ ꯂꯥꯛꯄ ꯃꯇꯝ ꯑꯗꯨꯗ ꯃꯍꯥꯛꯀꯤ ꯃꯤꯗꯨꯅ ꯍꯥꯏꯔꯛꯂꯤꯕꯁꯤ, ꯃꯥꯅ ꯌꯥꯝꯅ ꯆꯥꯎꯅ ꯉꯥꯡꯖꯔꯤꯕꯁꯤ ꯃꯍꯥꯛꯀꯤ ꯃꯅꯤꯡꯗ ꯃꯤ 100 ꯂꯩꯕ ꯑꯗꯨꯅꯅꯤ꯫ ꯃꯈꯣꯏ 100ꯒꯤ ꯃꯔꯛꯇ ꯑꯩꯈꯣꯏ ꯗꯤꯚꯥꯏꯗ ꯑꯦꯟ ꯔꯨꯜ ꯄꯣꯂꯤꯁꯤ ꯁꯥꯟꯅꯁꯤ ꯍꯥꯏꯗꯨꯅ ꯍꯥꯏꯔꯛꯏ꯫ ꯃꯗꯨꯗ ꯖꯣꯟ ꯍꯥꯏꯔꯛꯂꯤꯕꯁꯤꯅ, ꯃꯈꯣꯏ 100 ꯑꯁꯤꯅ ꯃꯍꯥꯛꯀꯤ ꯁꯛꯇꯤ ꯅꯠꯇꯦ, ꯃꯍꯥꯛ ꯃꯊꯟꯇꯅ ꯃꯈꯣꯏ 100ꯒꯤ ꯁꯛꯇꯤꯅꯤ ꯍꯥꯏꯗꯨꯅ ꯍꯥꯏꯔꯛꯈꯤ꯫ ꯃꯔꯝ ꯑꯗꯨꯅ ꯃꯍꯥꯛꯄꯨ ꯍꯥꯟꯅ ꯍꯥꯠꯀꯗꯕꯅꯤ ꯍꯥꯏꯗꯨꯅ ꯍꯥꯏꯔꯛꯏ꯫ ꯅꯨꯃꯤꯗꯥꯡꯒꯤ ꯃꯇꯝ ꯑꯗꯨꯗ ꯁꯣꯝ ꯅꯥꯀꯟꯗ ꯖꯣꯟꯅ ꯃꯍꯥꯛꯀꯤ ꯈꯨꯅꯦꯛꯀꯤ ꯃꯤ ꯈꯔ ꯅꯦꯛꯂꯗꯨꯅ ꯁꯨꯜꯇꯥꯟꯕꯨ ꯈꯨꯡꯒꯪ ꯑꯗꯨꯗ ꯍꯥꯠꯅꯕꯒꯤꯗꯃꯛꯇ ꯊꯥꯔꯛꯈꯤ꯫ ꯑꯗꯨꯕꯨ ꯃꯈꯣꯏꯅ ꯂꯥꯛꯄ ꯃꯇꯝ ꯑꯗꯨꯗ ꯁꯨꯜꯇꯥꯟꯒꯤ ꯑꯀꯣꯏꯕꯗ ꯃꯍꯥꯛꯀꯤ ꯃꯤꯁꯤꯡ ꯑꯗꯨꯅ ꯇꯨꯝꯗꯨꯅ ꯂꯩꯕꯒꯤ ꯃꯑꯣꯡ ꯑꯗꯨ ꯎꯔꯨꯕ ꯃꯇꯝꯗ ꯃꯈꯣꯏꯁꯨ ꯀꯤꯅ ꯀꯤꯅ ꯁꯨꯜꯇꯥꯟꯒꯤ ꯃꯅꯥꯛꯇ ꯆꯪꯉꯛꯏ꯫ ꯁꯨꯜꯇꯥꯟꯒꯤ ꯃꯅꯥꯛꯇ ꯆꯪꯉꯛꯄ ꯃꯇꯝꯗ ꯁꯨꯜꯇꯥꯟꯅ, "ꯅꯈꯣꯏꯅ ꯂꯥꯛꯂꯤꯕꯁꯤꯕꯨ ꯃꯐꯝ ꯑꯁꯤꯗ ꯄ꯭ꯂꯥꯟ ꯑꯝꯇ ꯇꯧꯗꯕꯤꯗ ꯂꯥꯛꯂꯤꯕ꯭ꯔꯥ?" ꯍꯥꯏꯗꯨꯅ ꯍꯥꯏꯔꯛꯏ꯫ ꯑꯗꯨꯒ "ꯀꯔꯤꯒꯨꯝꯕ ꯅꯈꯣꯏꯅ ꯑꯩ ꯍꯥꯠꯀꯦ, ꯑꯩ ꯐꯨꯒꯦ ꯍꯥꯏꯕ ꯇꯥꯔꯒꯗꯤ ꯃꯈꯣꯜ ꯑꯝꯇ ꯊꯣꯛꯍꯟꯕ ꯌꯥꯔꯣꯏ꯫ ꯀꯔꯤꯒꯨꯝꯕ ꯃꯈꯣꯜ ꯑꯃ ꯍꯦꯛ ꯊꯣꯛꯂꯛꯄ ꯇꯥꯔꯒꯗꯤ ꯃꯈꯣꯏ ꯃꯃꯤꯠ ꯄꯥꯡꯊꯣꯔꯛꯀꯅꯤ꯫ ꯃꯃꯤꯠ ꯄꯥꯡꯊꯣꯔꯛꯄ ꯇꯥꯔꯒꯗꯤ ꯅꯈꯣꯏ ꯑꯗꯨꯝ ꯂꯣꯏꯔꯦ" ꯍꯥꯏꯗꯨꯅ ꯍꯥꯏꯔꯛꯏ꯫ ꯑꯁꯨꯝ ꯇꯧꯗꯨꯅ ꯃꯈꯣꯏꯁꯨ ꯁꯨꯜꯇꯥꯟꯗ ꯑꯦꯇꯦꯛ ꯇꯧꯔꯛꯏ꯫ ꯑꯗꯨꯕꯨ ꯁꯨꯜꯇꯥꯟꯅ ꯃꯈꯣꯟ ꯊꯣꯛꯇꯕꯤꯗ ꯑꯦꯇꯦꯛ ꯇꯧ ꯍꯥꯏꯗꯨꯅ ꯍꯥꯏꯔꯛꯏ꯫ ꯑꯁꯨꯝ ꯇꯧꯗꯨꯅ ꯃꯈꯣꯏ ꯃꯈꯣꯟ ꯊꯣꯛꯇꯕꯤꯗ ꯐꯨꯅꯔꯝꯃꯤ꯫ ꯑꯁꯨꯝ ꯑꯁꯨꯝ ꯐꯨꯅꯔꯛꯄ ꯃꯇꯝꯗ ꯁꯨꯜꯇꯥꯟꯅ ꯃꯈꯣꯏꯕꯨ ꯌꯥꯝꯅ ꯇꯝꯊꯤꯅ ꯐꯨꯈꯤ꯫ ꯐꯨꯅꯔꯛꯄ ꯃꯇꯝꯗ ꯒꯨꯟꯗꯥꯁꯤꯡ ꯑꯗꯨꯗꯒꯤ ꯏ ꯇꯥꯈꯤꯕꯒꯤ ꯃꯑꯣꯡ ꯑꯃ ꯑꯩꯈꯣꯏꯅ ꯎꯕ ꯐꯪꯉꯤ꯫ ꯃꯗꯨꯒꯤꯗꯤ ꯁꯨꯜꯇꯥꯟꯒꯤ ꯃꯤꯁꯤꯡ ꯑꯗꯨꯁꯨ ꯃꯃꯪꯗ ꯃꯅꯝ ꯁꯨꯠ ꯁꯨꯠ ꯅꯝꯃꯗꯨꯅ ꯏꯒꯤ ꯃꯅꯝ ꯇꯥꯔꯨꯕꯗꯒꯤ ꯍꯧꯒꯠꯂꯛꯈꯤ꯫ ꯁꯨꯜꯇꯥꯟꯅ ꯏꯒꯤ ꯃꯅꯝ ꯑꯁꯤ ꯂꯩꯕ ꯇꯥꯔꯒꯗꯤ ꯐꯔꯛ ꯇꯥꯒꯅꯤ ꯍꯥꯏꯗꯨꯅ ꯃꯍꯥꯛꯁꯨ ꯏꯒꯤ ꯃꯅꯝ ꯑꯗꯨ ꯎꯐꯨꯜꯅ ꯀꯨꯞꯁꯤꯟꯈꯤ꯫ ꯁꯨꯜꯇꯥꯟꯅ ꯂꯥꯛꯂꯤꯕ ꯃꯤꯁꯤꯡ ꯑꯗꯨ ꯇꯞ ꯇꯥꯅ ꯐꯨꯗꯠꯂꯒ ꯃꯐꯝ ꯑꯗꯨꯗꯒꯤ ꯆꯦꯜꯍꯟꯈꯤ꯫ ꯃꯇꯧ ꯑꯗꯨ ꯁꯣꯝ ꯅꯥꯀꯟꯗ ꯔꯨꯛꯃꯅꯤꯅꯁꯨ ꯎꯖꯔꯨꯏ, ꯑꯗꯨꯕꯨ ꯃꯍꯥꯛ ꯃꯐꯝ ꯑꯗꯨꯗꯒꯤ ꯀꯔꯤꯝꯇ ꯍꯥꯏꯔꯝꯗꯕꯤꯗ ꯆꯠꯈꯤ꯫ ꯃꯗꯨꯒꯤꯗꯤ ꯃꯊꯪꯒꯤ ꯅꯨꯃꯤꯠꯇ ꯅꯣꯡꯉꯥꯜꯂꯛꯄ ꯃꯇꯝꯗ ꯁꯨꯜꯇꯥꯟꯒꯤ ꯒꯨꯟꯗꯥ ꯀꯥꯡꯕꯨ ꯃꯔꯛ ꯑꯗꯨꯗꯒꯤ ꯃꯥꯏꯀꯦꯜ ꯍꯥꯏꯔꯤꯕ ꯅꯨꯄꯥꯗꯨꯅ ꯈꯨꯡꯒꯪ ꯑꯗꯨꯗ ꯅꯨꯄꯥ ꯑꯃ ꯀꯣꯏꯇꯥꯟ ꯇꯥꯟꯅꯔꯗꯨꯅ ꯐꯨꯔꯝꯃꯤ꯫ ꯅꯨꯄꯥ ꯑꯗꯨꯒꯤ ꯃꯃꯥꯗꯨꯅ ꯐꯨꯕꯤꯒꯅꯨ ꯍꯥꯏꯗꯨꯅ ꯐꯅ ꯌꯥꯝꯅ ꯀꯞꯇꯨꯅ ꯂꯥꯎꯗꯨꯅ ꯍꯥꯏꯖꯔꯝꯃꯤ꯫ ꯃꯐꯝ ꯑꯗꯨꯗ ꯁꯨꯜꯇꯥꯟ ꯂꯥꯛꯏ, ꯑꯗꯨꯒ ꯁꯨꯜꯇꯥꯟꯅ, "ꯅꯈꯣꯏꯁꯤꯡ ꯑꯁꯤꯕꯨ ꯑꯁꯨꯛ ꯌꯥꯝꯅ ꯉꯥꯡꯅꯕ ꯌꯥꯗ꯭ꯔꯤꯕꯁꯦ ꯀꯔꯤꯒꯤꯅꯣ? ꯃꯤꯁꯤꯡ ꯑꯁꯤ ꯄꯪꯐꯨꯗ ꯐꯨꯅꯤꯡꯉꯤꯕꯁꯤꯅ ꯀꯃꯥꯏꯅ ꯇꯧꯔꯤꯕꯅꯣ?" ꯍꯥꯏꯗꯨꯅ ꯊꯤꯅ ꯆꯩꯈꯤ ꯑꯃꯁꯨꯡ ꯃꯐꯝ ꯑꯗꯨꯗ ꯃꯍꯥꯛꯅ ꯕꯦꯜ ꯄꯨꯊꯣꯔꯛꯇꯨꯅ ꯃꯥꯏꯀꯦꯜꯕꯨ ꯐꯨꯔꯝꯃꯤ꯫ "ꯅꯪꯅ ꯑꯁꯨꯝꯅ ꯀꯔꯤꯒꯤꯗꯃꯛꯇ ꯇꯧꯔꯤꯕꯅꯣ?" ꯍꯥꯏꯗꯨꯅ ꯍꯪꯉꯛꯄ ꯃꯇꯝꯗ ꯃꯥꯏꯀꯦꯜ ꯀꯔꯤꯝꯇ ꯈꯨꯝꯈꯤꯗꯦ꯫ ꯅꯨꯃꯤꯗꯥꯡꯗ ꯁꯣꯝ ꯅꯥꯀꯟꯗ ꯃꯥꯏꯀꯦꯜ ꯑꯁꯤ, "ꯑꯩꯅ ꯍꯥꯏꯕ ꯌꯥꯗꯦ, ꯑꯗꯨꯒ ꯅꯪ ꯑꯩꯈꯣꯏꯒꯤ ꯒꯦꯡ ꯃꯔꯛꯇ ꯂꯩꯕ ꯌꯥꯔꯔꯣꯏ, ꯆꯠꯈ꯭ꯔꯣ" ꯍꯥꯏꯗꯨꯅ ꯊꯤꯅ ꯆꯩꯔꯗꯨꯅ ꯇꯥꯟꯊꯣꯛꯂꯝꯃꯤ꯫ ꯑꯗꯨꯕꯨ ꯃꯥꯏꯀꯦꯜ ꯃꯐꯝ ꯑꯗꯨꯗ ꯀꯔꯤꯝꯇ ꯈꯨꯝꯗꯕꯤꯗ ꯑꯗꯨꯃꯛ ꯂꯩꯔꯝꯃꯤ꯫ ꯃꯗꯨ ꯀꯟꯍꯩꯌꯥꯁꯨ ꯇꯥꯟꯖꯥ ꯂꯧꯔꯗꯨꯅ, "ꯑꯩꯈꯣꯏꯒꯤ ꯃꯔꯛꯇ ꯑꯁꯨꯝꯅ ꯇꯧ ꯇꯥꯔꯒꯁꯨ ꯃꯍꯥꯛ ꯉꯥꯛꯄꯤꯕꯗꯤ ꯌꯥꯏꯗꯅ, ꯃꯍꯥꯛꯅ ꯇꯧꯔꯤꯕꯗꯨ ꯀꯔꯤꯒꯤ ꯃꯔꯝꯒꯤ ꯇꯧꯔꯤꯕꯅꯣ ꯍꯥꯏꯕꯗꯨꯁꯨ ꯈꯪꯐꯝꯗꯤ ꯊꯣꯛꯇꯕ꯭ꯔꯥ?" ꯍꯥꯏꯗꯨꯅ ꯍꯪꯉꯤ꯫ ꯇꯥꯟꯖꯥꯗꯨꯗ ꯅꯨꯄꯤ ꯂꯩꯁꯥꯕꯤ ꯑꯃꯒ ꯃꯍꯥꯛꯀꯤ ꯃꯃꯥꯒ ꯄꯨꯟꯅ ꯂꯥꯛꯂꯝꯃꯤ꯫ ꯃꯗꯨꯒꯤꯗꯤ ꯂꯩꯁꯥꯕꯤꯗꯨꯅ ꯍꯥꯏꯔꯛꯂꯤꯕꯁꯤꯅ, "ꯈꯨꯡꯒꯪ ꯑꯗꯨꯗ ꯂꯩꯕ ꯅꯨꯄꯥ ꯑꯃꯅ ꯑꯩꯉꯣꯟꯗ ꯂꯛꯅꯕ ꯑꯃꯁꯨꯡ ꯑꯩꯒꯤ ꯏꯖꯠ ꯇꯦꯝꯁꯤꯡꯅꯕ ꯍꯣꯠꯅꯔꯛꯄꯅꯤ, ꯑꯗꯨꯗ ꯏꯌꯥꯝꯕ ꯃꯥꯏꯀꯦꯜꯅ ꯑꯩꯒꯤ ꯄꯨꯟꯁꯤꯁꯤꯕꯨ ꯀꯟꯕꯤꯕꯅꯤ" ꯍꯥꯏꯗꯨꯅ ꯍꯥꯏꯔꯛꯈꯤ꯫ ꯑꯗꯨꯒ ꯃꯁꯤꯒꯤ ꯋꯥꯐꯝ ꯑꯁꯤ ꯃꯤꯌꯥꯝꯅ ꯇꯥꯈꯤꯕ ꯇꯥꯔꯒꯗꯤ ꯑꯩ ꯏꯀꯥꯏ ꯐꯤꯔꯨꯞ ꯅꯪꯂꯅꯤ ꯍꯥꯏꯗꯨꯅ ꯏꯌꯥꯝꯕ ꯃꯥꯏꯀꯦꯜꯅ ꯋꯥꯐꯝ ꯑꯁꯤ ꯀꯅꯥꯝꯇꯗ ꯇꯝꯊꯣꯛꯇꯕꯅꯤ, ꯅꯉꯣꯟꯗꯁꯨ ꯍꯥꯏꯗꯕꯅꯤ ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯁꯨꯜꯇꯥꯟꯁꯨ ꯅꯤꯡꯉꯝꯃꯛꯇꯕ ꯍꯥꯏꯕꯗꯨ ꯑꯣꯏꯈꯤ ꯑꯃꯁꯨꯡ ꯃꯍꯥꯛꯅ ꯃꯥꯏꯀꯦꯜꯒꯤ ꯃꯅꯥꯛꯇ ꯂꯥꯛꯇꯨꯅ, "ꯑꯩ ꯑꯁꯦ ꯗꯤꯁꯤꯖꯟ ꯂꯧꯕ ꯃꯇꯝꯗ ꯈꯔ ꯊꯨꯃꯟꯈ꯭ꯔ ꯃꯥꯜꯂꯦ, ꯑꯩꯕꯨ ꯉꯥꯛꯄꯤꯌꯨ" ꯍꯥꯏꯗꯨꯅ ꯍꯥꯏꯔꯛꯈꯤ꯫ ꯑꯗꯨ ꯃꯥꯏꯀꯦꯜ ꯃꯐꯝ ꯑꯗꯨꯗꯒꯤ ꯀꯔꯤꯝꯇ ꯍꯥꯏꯗꯕꯤꯗ ꯑꯗꯨꯃꯛ ꯆꯠꯈꯤ꯫ ꯁꯣꯝ ꯅꯥꯀꯟꯗꯅ ꯀꯟꯍꯩꯌꯥꯅ ꯃꯥꯏꯀꯦꯜꯗ ꯊꯧꯖꯤꯜꯂꯗꯨꯅ ꯍꯥꯏꯔꯛꯂꯤꯕꯁꯤ, "ꯅꯪꯕꯨ ꯃꯌꯥꯝ ꯃꯃꯥꯡꯗ ꯏꯀꯥꯏꯕ ꯄꯤꯈꯤꯕꯅꯤ, ꯑꯗꯨꯒ ꯅꯪꯅ ꯇꯨꯃꯤꯟꯅ ꯈꯥꯡꯗꯨꯅ ꯂꯩꯔꯤꯕꯁꯤ ꯀꯔꯤꯒꯤꯅꯣ? ꯑꯩꯈꯣꯏꯒꯤ ꯂꯤꯗꯔ ꯑꯁꯤꯗꯤ ꯅꯪꯅ ꯑꯣꯏꯒꯗꯕꯅꯤ꯫ ꯅꯪꯅ ꯍꯥꯏ ꯇꯥꯔꯒꯗꯤ ꯑꯩꯈꯣꯏ ꯂꯣꯏꯅ ꯌꯥꯒꯅꯤ" ꯍꯥꯏꯗꯨꯅ ꯃꯍꯥꯛꯁꯨ ꯍꯨ ꯀꯥꯝꯕ ꯍꯧꯔꯛꯈꯤ꯫ ꯃꯗꯒꯤꯗꯤ ꯁꯣꯝ ꯅꯥꯀꯟꯗ ꯅꯣꯡꯉꯥꯜꯂꯛꯄ ꯃꯇꯝꯗ ꯃꯈꯣꯏꯒꯤ ꯂꯧꯕꯨꯛ ꯑꯗꯨꯗ ꯃꯈꯣꯏꯅ ꯍꯨꯟꯈꯤꯕ ꯐꯧꯁꯤꯡ ꯑꯗꯨ ꯃꯇꯣꯟ ꯊꯣꯛꯂꯛꯄꯒꯤ ꯃꯑꯣꯡ ꯑꯗꯨ ꯎꯔꯨꯕ ꯃꯇꯝꯗ ꯃꯐꯝ ꯑꯗꯨꯗ ꯂꯩꯔꯤꯕ ꯃꯤꯁꯤꯡ ꯑꯗꯨꯗꯤ ꯌꯥꯝꯅ ꯍꯔꯥꯎꯅꯈꯤ ꯑꯃꯁꯨꯡ ꯁꯣꯝ ꯅꯥꯀꯟꯗ ꯑꯃꯨꯛꯇ ꯐꯥꯎꯕ ꯂꯧ ꯎꯗ꯭ꯔꯤꯕ ꯒꯨꯟꯗꯥꯁꯤꯡ ꯑꯗꯨꯅ ꯂꯧ ꯎꯖꯔꯗꯨꯅ ꯐꯧ ꯃꯇꯣꯟ ꯊꯣꯛꯂꯛꯄꯒꯤ ꯃꯑꯣꯡ ꯑꯗꯨ ꯎꯔꯨꯕ ꯃꯇꯝꯗ ꯃꯈꯣꯏꯁꯨ ꯌꯥꯝꯅ ꯍꯔꯥꯎꯖꯕ ꯄꯦꯟꯖꯕ ꯍꯥꯏꯕꯗꯨ ꯑꯣꯏꯈꯤ꯫ ꯃꯇꯧ ꯑꯗꯨ ꯎꯔꯨꯕ ꯃꯇꯝꯗ ꯔꯨꯛꯃꯅꯤꯁꯨ ꯁꯨꯜꯇꯥꯟꯕꯨ ꯅꯨꯡꯁꯤꯕ ꯍꯧꯔꯛꯈꯤ꯫ ꯃꯍꯥꯛ ꯁꯨꯜꯇꯥꯟꯅ ꯁꯨꯝꯍꯠꯄ ꯍꯥꯏꯕꯗꯨ ꯑꯣꯏꯈꯤ꯫ ꯅꯨꯃꯤꯗꯥꯡꯒꯤ ꯃꯇꯝꯗ ꯃꯈꯣꯏꯒꯤ ꯒꯦꯡ ꯈꯨꯄꯨꯗꯨꯒꯤ ꯃꯅꯥꯛꯇ ꯂꯥꯛꯇꯨꯅ ꯔꯨꯛꯃꯅꯤꯅ ꯁꯨꯜꯇꯥꯟꯕꯨ ꯅꯨꯡꯁꯤ ꯍꯥꯏꯗꯨꯅ ꯑꯦꯛꯁꯦꯞ ꯇꯧꯈꯤ꯫ ꯃꯗꯨꯒꯤꯗꯤ ꯃꯗꯨꯒꯤ ꯃꯇꯨꯡꯗ ꯈꯨꯡꯒꯪꯒꯤ ꯃꯤꯁꯤꯡ ꯑꯗꯨꯒ ꯂꯣꯏꯅ ꯂꯣꯏꯅꯅ ꯁꯨꯜꯇꯥꯟꯒ ꯃꯈꯣꯏ ꯑꯅꯤ ꯑꯦꯡꯒꯦꯖꯃꯦꯟ ꯇꯧꯈꯤ꯫ ꯈꯨꯡꯒꯪ ꯑꯗꯨꯗ ꯂꯩꯔꯤꯕ ꯃꯤꯁꯤꯡ ꯑꯗꯨꯁꯨ ꯌꯥꯝꯅ ꯍꯔꯥꯎꯅꯔꯝꯃꯤ꯫ ꯃꯗꯨꯒꯤꯗꯤ ꯅꯨꯃꯤꯠ ꯈꯔꯅꯤꯒꯤ ꯃꯇꯨꯡꯗ ꯁꯨꯜꯇꯥꯟꯁꯨ ꯃꯟꯁꯨꯔ ꯑꯃꯁꯨꯡ ꯃꯍꯥꯛꯀꯤ ꯕꯣꯗꯤꯒꯥꯔꯗ ꯑꯗꯨ ꯄꯨꯔꯗꯨꯅ ꯔꯦꯖꯤꯁꯇꯥꯔ ꯑꯣꯐꯤꯁꯇ ꯂꯥꯛꯂꯝꯃꯤ꯫ ꯃꯐꯝ ꯑꯗꯨꯗ ꯃꯈꯣꯏꯒꯤ ꯎꯀꯤꯜ ꯑꯗꯨꯒꯁꯨ ꯊꯦꯡꯅꯔꯝꯃꯤ꯫ ꯃꯐꯝ ꯑꯗꯨꯗ ꯁꯨꯜꯇꯥꯟꯅ ꯂꯥꯛꯄꯒꯤ ꯃꯔꯝꯁꯤ ꯃꯈꯣꯏꯒꯤ ꯃꯃꯥꯡꯊꯛꯀꯤ ꯃꯇꯝꯗ ꯂꯩꯈꯤꯕ ꯑꯔꯤꯕ ꯊꯥꯏꯅꯉꯩꯒꯤ ꯌꯨꯝ ꯑꯗꯨ, ꯍꯥꯏꯕꯗꯤ ꯃꯄꯥꯅ ꯊꯝꯃꯝꯕ ꯌꯨꯝ ꯑꯗꯨ ꯌꯣꯟꯊꯣꯛꯂꯗꯨꯅ, ꯃꯗꯨꯗꯒꯤ ꯐꯪꯉꯛꯄ ꯁꯦꯟꯐꯝꯁꯤꯡ ꯑꯗꯨꯅ ꯈꯨꯡꯒꯪ ꯑꯗꯨꯗ ꯃꯍꯥꯛꯀꯤ ꯃꯤꯁꯤꯡ, ꯃꯤ 100 ꯑꯗꯨꯒꯤ ꯂꯝ ꯑꯦꯀꯔ 2-2 ꯂꯩꯕꯤꯔꯗꯨꯅ ꯃꯐꯝ ꯑꯗꯨꯗ ꯂꯧ ꯎꯅꯕꯒꯤꯗꯃꯛꯇ ꯁꯦꯝ ꯁꯥꯕꯤꯔꯦ ꯍꯥꯏꯗꯨꯅ ꯍꯥꯏꯔꯛꯈꯤ꯫ ꯍꯥꯏꯕꯗꯤ ꯃꯍꯥꯛꯀꯤ ꯆꯦꯟꯅꯥꯏꯗ ꯂꯩꯕ ꯌꯨꯝ ꯑꯗꯨꯅꯦ, ꯑꯗꯨꯒ ꯃꯍꯥꯛꯅ ꯀꯝꯄꯅꯤ ꯑꯃ ꯍꯥꯡꯗꯣꯛꯀꯅꯤ ꯍꯥꯏꯗꯨꯅ ꯇꯨꯡꯁꯤꯟꯖꯔꯛꯈꯤꯕ ꯄꯩꯁꯥꯁꯤꯡ ꯑꯗꯨꯒ ꯂꯣꯏꯅꯅ ꯃꯍꯥꯛꯅ ꯃꯍꯥꯛꯀꯤ ꯃꯆꯤꯟ ꯃꯅꯥꯎꯅꯤ ꯈꯟꯖꯔꯤꯕ ꯃꯍꯥꯛꯀꯤ ꯒꯨꯟꯗꯥ 100 ꯑꯗꯨꯒꯤꯗꯃꯛꯇ ꯂꯧ ꯑꯦꯀꯔ 2-2 ꯂꯩꯕꯤꯈꯤꯕꯅꯤ꯫ ꯃꯇꯧ ꯑꯗꯨ ꯎꯔꯨꯕ ꯃꯇꯝꯗ ꯁꯣꯝ ꯅꯥꯀꯟꯗ ꯃꯟꯁꯨꯔꯗꯤ ꯃꯄꯨꯛꯅꯤꯡ ꯅꯨꯡꯁꯤꯔꯛꯄ ꯍꯥꯏꯕꯗꯨ ꯑꯣꯏꯈꯤ꯫ ꯃꯟꯁꯨꯔꯁꯨ ꯃꯃꯤꯠꯇꯒꯤ ꯃꯄꯤ ꯏꯔꯥ ꯆꯦꯟꯊꯔꯛꯈꯤ ꯑꯃꯁꯨꯡ ꯃꯃꯥꯡꯊꯛꯀꯤ ꯃꯇꯝꯗ ꯁꯨꯜꯇꯥꯟ ꯍꯦꯛ ꯄꯣꯛꯂꯛꯄ ꯃꯇꯝꯗ ꯃꯁꯤꯒꯤ ꯑꯉꯥꯡ ꯑꯁꯤꯅ ꯑꯩꯈꯣꯏꯕꯨ ꯌꯣꯛꯄꯤ ꯊꯥꯛꯄꯤꯗꯣꯔꯤꯕꯅꯤ ꯍꯥꯏꯕꯗꯨ ꯅꯤꯡꯁꯤꯡꯉꯛꯈꯤ꯫ ꯃꯗꯨꯒꯤꯗꯤ ꯃꯍꯥꯛꯅ ꯁꯨꯜꯇꯥꯟꯗ ꯍꯥꯏꯔꯛꯏ, "ꯅꯪꯅ ꯀꯔꯤꯒꯤꯗꯃꯛꯇ ꯆꯦꯟꯅꯥꯏꯗ ꯅꯄꯥꯅ ꯊꯝꯕꯤꯔꯝꯕ ꯌꯨꯝ ꯑꯗꯨꯕꯨ ꯌꯣꯟꯊꯣꯛꯂꯤꯕꯅꯣ? ꯅꯪꯒꯤꯅꯤ ꯍꯥꯏꯕꯗ ꯅꯄꯥꯅ ꯊꯝꯕꯤꯔꯝꯕ ꯃꯇꯝꯗ ꯃꯗꯨ ꯈꯛꯇꯅꯤ, ꯀꯔꯤꯒꯤ ꯌꯣꯜꯂꯤꯕꯅꯣ?" ꯍꯥꯏꯗꯨꯅ ꯍꯪꯉꯤ꯫ ꯃꯗꯨꯒꯤ ꯁꯨꯜꯇꯥꯟꯅ ꯍꯥꯏꯔꯛꯂꯤꯕꯁꯤꯅ, "ꯑꯩꯈꯣꯏ ꯕꯕꯥꯅ ꯊꯝꯃꯝꯕꯗꯤ ꯆꯦꯟꯅꯥꯏꯗ ꯂꯩꯕ ꯌꯨꯝ ꯑꯗꯨ ꯅꯠꯇꯦ, ꯅꯈꯣꯏ ꯃꯌꯥꯝꯁꯤꯡ ꯑꯁꯤꯅꯤ꯫ ꯃꯔꯝ ꯑꯗꯨꯅ ꯌꯨꯝ ꯑꯃꯁꯨꯡ ꯑꯩꯒꯤ ꯀꯝꯄꯅꯤꯗꯨ ꯗꯔꯀꯥꯔ ꯑꯣꯏꯗꯦ, ꯅꯈꯣꯏꯁꯤꯡ ꯑꯁꯤꯅ ꯍꯦꯟꯅ ꯃꯔꯨ ꯑꯣꯏ" ꯍꯥꯏꯗꯨꯅ ꯁꯨꯜꯇꯥꯟꯅ ꯍꯥꯏꯔꯛꯈꯤ꯫ ꯃꯗꯨꯒꯤꯗꯤ ꯅꯨꯃꯤꯗꯥꯡꯗ ꯁꯨꯜꯇꯥꯟ ꯑꯃꯁꯨꯡ ꯃꯈꯣꯏ ꯕꯁ ꯇꯣꯡꯂꯗꯨꯅ ꯈꯨꯡꯒꯪ ꯑꯗꯨꯗ ꯍꯜꯂꯛꯄ ꯃꯇꯝꯗ ꯖꯣꯟꯅ ꯊꯥꯔꯛꯈꯤꯕ ꯒꯨꯟꯗꯥꯁꯤꯡ ꯑꯗꯨꯅ ꯃꯈꯣꯏꯗ ꯑꯦꯇꯦꯛ ꯇꯧꯔꯛꯈꯤ꯫ ꯑꯦꯇꯦꯛ ꯇꯧꯔꯛꯄ ꯃꯇꯝ ꯑꯗꯨꯗ ꯊꯥꯡ ꯑꯗꯨꯅ ꯃꯟꯁꯨꯔꯗ ꯂꯦꯡꯈꯤ꯫ ꯃꯇꯧ ꯑꯁꯨꯝꯅ ꯃꯐꯝ ꯑꯗꯨꯗ ꯂꯩꯔꯤꯕ ꯃꯤꯁꯤꯡ ꯑꯗꯨꯒ ꯃꯍꯥꯛꯀ ꯐꯨꯅꯔꯝꯃꯤ꯫ ꯑꯗꯨꯕꯨ ꯃꯟꯁꯨꯔꯒꯤ ꯊꯋꯥꯏ ꯀꯟꯗꯕ ꯌꯥꯗꯦ ꯍꯥꯏꯗꯨꯅ ꯃꯍꯥꯛ ꯕꯁ ꯑꯗꯨ ꯀꯟꯅ ꯊꯧꯗꯨꯅ ꯂꯥꯛꯂꯝꯃꯤ꯫ ꯁꯨꯜꯇꯥꯟꯁꯨ ꯃꯍꯥꯛꯀꯤ ꯕꯣꯗꯤꯒꯥꯔꯗ ꯈꯔꯒ ꯂꯣꯏꯅꯅ ꯃꯈꯣꯏꯒ ꯂꯥꯟꯊꯦꯡꯅꯔꯝꯃꯤ꯫ ꯑꯗꯨꯒ ꯃꯟꯁꯨꯔꯕꯨ ꯃꯐꯝ ꯑꯗꯨꯗꯒꯤ ꯄꯨꯊꯣꯛꯇꯨꯅ ꯆꯦꯜꯂꯛꯈꯤ꯫ ꯑꯗꯨꯕꯨ ꯃꯟꯁꯨꯔ ꯑꯗꯨ ꯊꯥꯡꯅ ꯊꯤꯟꯕꯅ ꯃꯔꯝ ꯑꯣꯏꯔꯗꯨꯅ ꯏ ꯀꯌꯥꯃꯔꯨꯝ ꯍꯥꯊꯈꯤꯕꯅ ꯃꯔꯝ ꯑꯣꯏꯔꯗꯨꯅ ꯃꯍꯥꯛ ꯃꯊ꯭ꯋꯥꯏ ꯊꯥꯈꯤ꯫ ꯁꯤꯔꯝꯗꯥꯏ ꯃꯇꯝ ꯑꯗꯨꯗ ꯃꯟꯁꯨꯔꯅ ꯁꯨꯜꯇꯥꯟꯗ ꯍꯥꯏꯔꯛꯂꯤꯕꯁꯤ, "ꯅꯪꯅ ꯅꯪꯒꯤ ꯒꯦꯡ ꯑꯗꯨꯗ ꯂꯩꯔꯤꯕ ꯅꯆꯤꯟ ꯅꯅꯥꯎ ꯑꯗꯨꯕꯨ ꯉꯥꯛ ꯁꯦꯟꯒꯗꯕꯅꯤ, ꯃꯈꯣꯏꯕꯨ ꯁꯨꯡꯊꯥ ꯊꯥꯛꯀꯅꯨꯀꯣ" ꯍꯥꯏꯗꯨꯅ ꯍꯥꯏꯔꯛꯈꯤ꯫ ꯑꯁꯨꯝ ꯇꯧꯗꯨꯅ ꯃꯟꯁꯨꯔꯕꯨ ꯃꯍꯥꯛꯅ ꯈꯨꯡꯒꯪ ꯑꯗꯨꯗ ꯄꯨꯔꯛꯈꯤ꯫ ꯈꯨꯡꯒꯪ ꯑꯗꯨꯗ ꯄꯨꯔꯛꯄ ꯃꯇꯝꯗ ꯃꯐꯝ ꯑꯗꯨꯗ ꯂꯩꯔꯤꯕ ꯃꯍꯥꯛꯀꯤ ꯒꯦꯡ ꯃꯦꯝꯕꯔꯁꯤꯡ ꯑꯗꯨꯅ ꯃꯟꯁꯨꯔ ꯁꯤꯕꯒꯤ ꯃꯇꯧ ꯎꯔꯨꯕ ꯃꯇꯝꯗ ꯃꯊ꯭ꯋꯥꯏ ꯌꯥꯝꯅ ꯅꯨꯡꯉꯥꯏꯈꯤꯗꯦ꯫ ꯃꯈꯣꯏ ꯍꯧꯅ ꯍꯧꯅ ꯀꯞꯈꯤ꯫ ꯃꯗꯨꯗꯒꯤꯗꯤ ꯒꯦꯡ ꯑꯗꯨꯗ ꯂꯩꯔꯤꯕ ꯃꯤꯁꯤꯡ ꯑꯗꯨ ꯃꯟꯁꯨꯔꯕꯨ ꯍꯥꯠꯂꯦ ꯍꯥꯏꯔꯤꯕ ꯖꯣꯟ ꯑꯗꯨꯕꯨ ꯅꯍꯥꯟꯅ ꯍꯥꯠꯇꯣꯛꯑꯝꯕꯅ ꯐꯕꯅꯤ, ꯅꯪꯅ ꯍꯥꯠꯈꯤꯗꯕ ꯅꯠꯇ꯭ꯔꯥ ꯍꯥꯏꯗꯨꯅ ꯍꯥꯏꯔꯛꯈꯤ꯫ ꯑꯗꯨꯒ ꯃꯈꯣꯏ ꯂꯃꯟ ꯈꯨꯝꯃꯅꯤ ꯍꯥꯏꯗꯨꯅ ꯊꯣꯛꯂꯛꯈꯤ꯫ ꯇꯧꯕꯇꯕꯨ ꯁꯨꯜꯇꯥꯟꯅ ꯃꯈꯣꯏꯕꯨ ꯈꯥꯝꯃꯤ꯫ ꯑꯗꯨꯒ ꯒꯦꯡꯒꯤ ꯃꯤꯁꯤꯡ ꯑꯗꯨꯅ ꯍꯥꯏꯔꯤꯕꯁꯤ, "ꯑꯩꯈꯣꯏꯒꯤ ꯃꯟꯁꯨꯔ ꯑꯗꯨꯕꯨ ꯍꯥꯠꯈꯤꯕ ꯃꯤ ꯑꯗꯨꯒꯤ ꯂꯃꯟ ꯈꯨꯝꯗ꯭ꯔꯤ ꯐꯥꯎꯕꯗꯤ ꯑꯩꯈꯣꯏꯁꯨ ꯃꯟꯁꯨꯔꯒꯤ ꯑꯔꯣꯏꯕ ꯃꯊꯧ ꯃꯉꯝ ꯄꯥꯡꯊꯣꯛꯏ" ꯍꯥꯏꯗꯨꯅ ꯍꯥꯏꯔꯛꯈꯤ꯫ ꯃꯗꯨ ꯁꯨꯜꯇꯥꯟ ꯍꯥꯏꯔꯛꯂꯤꯕꯁꯤꯅ, "ꯃꯗꯨꯝꯅ ꯇꯧꯗꯨꯅꯁꯨ ꯑꯩꯈꯣꯏꯅ ꯃꯟꯁꯨꯔ ꯑꯁꯤ ꯑꯩꯈꯣꯏꯒꯤ ꯅꯥꯛꯇ ꯑꯃꯨꯛ ꯍꯟꯅ ꯍꯜꯂꯛꯈꯤꯗ꯭ꯔꯥ" ꯍꯥꯏꯗꯨꯅ ꯍꯥꯏꯔꯛꯈꯤ꯫ ꯃꯔꯝ ꯑꯗꯨꯅ ꯃꯍꯥꯛꯀꯤ ꯑꯔꯣꯏꯕ ꯃꯊꯧ ꯃꯉꯝꯁꯤꯡ ꯑꯁꯤ ꯍꯥꯟꯅ ꯄꯥꯡꯊꯣꯛꯄꯅ ꯐꯒꯅꯤ ꯍꯥꯏꯗꯨꯅ ꯍꯥꯏꯔꯛꯏ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯒꯦꯡꯒꯤ ꯃꯤꯁꯤꯡ ꯑꯗꯨꯗꯤ ꯁꯨꯜꯇꯥꯟꯗ ꯌꯥꯝꯅ ꯁꯥꯎꯈꯤ꯫ "ꯃꯟꯁꯨꯔ ꯑꯁꯤ ꯅꯪꯒꯤ ꯍꯥꯛꯇꯛꯇꯒꯤ ꯁꯤꯗꯨꯅ ꯂꯥꯛꯈꯤꯕ ꯅꯠꯇ꯭ꯔꯥ? ꯑꯗꯨꯒ ꯅꯪꯅ ꯀꯔꯤꯝꯇ ꯇꯧꯗꯕꯤꯗ ꯂꯥꯛꯈꯤꯕꯅꯤ꯫ ꯑꯗꯨꯒ ꯅꯪꯅ ꯂꯃꯟ ꯈꯨꯝꯅꯤꯡꯕꯒꯤ ꯃꯍꯨꯠꯇ ꯃꯍꯥꯛꯀꯤ ꯑꯔꯣꯏꯕ ꯃꯊꯧ ꯃꯉꯝ ꯄꯥꯡꯊꯣꯛꯁꯤ ꯍꯥꯏꯔꯤꯕꯁꯦ ꯀꯃꯥꯏꯅ ꯇꯧꯔꯤꯕꯅꯣ?" ꯍꯥꯏꯗꯨꯅ ꯃꯈꯣꯏꯁꯨ ꯊꯤꯅ ꯁꯥꯎꯔꯛꯄ ꯍꯥꯏꯕꯗꯨ ꯑꯣꯏꯈꯤ꯫ ꯃꯌꯥꯝ ꯁꯨꯝ ꯃꯔꯩ ꯆꯀ꯭ꯔꯤ ꯇꯧꯅꯗꯨꯅ ꯂꯩꯔꯤꯉꯩ ꯃꯇꯝ ꯑꯗꯨꯗ ꯃꯐꯝ ꯑꯗꯨꯗ ꯃꯥꯏꯀꯦꯜ ꯊꯣꯛꯂꯛꯈꯤ꯫ ꯃꯥꯏꯀꯦꯜ ꯍꯥꯏꯔꯤꯕꯁꯤ ꯒꯦꯡ ꯑꯗꯨꯗ ꯃꯟꯁꯨꯔꯒꯤ ꯍꯦꯛ ꯃꯊꯪ ꯑꯣꯏꯔꯤꯕ ꯃꯤꯁꯛꯅꯤ꯫ ꯃꯥꯏꯀꯦꯜꯅ ꯁꯨꯜꯇꯥꯟꯒꯤ ꯃꯥꯌꯣꯛꯇ ꯂꯩꯈꯤꯕꯁꯤ ꯀꯟꯍꯩꯌꯥꯅ ꯃꯉꯣꯟꯗ ꯏꯟꯁꯤꯟꯈꯤꯕꯗꯨꯅ ꯃꯔꯝ ꯑꯣꯏꯔꯗꯨꯅ ꯃꯍꯥꯛꯁꯨ ꯁꯨꯜꯇꯥꯟꯒꯤ ꯃꯥꯌꯣꯛꯇ ꯂꯩꯈꯤꯕꯅꯤ꯫ ꯃꯃꯥꯡꯊꯛꯀꯤ ꯃꯇꯝꯗ ꯁꯨꯜꯇꯥꯟꯅ ꯃꯍꯥꯛ ꯃꯁꯥ ꯉꯝꯃꯛꯇꯕ, ꯅꯨꯡꯉꯥꯏꯔꯛꯇꯕ ꯃꯇꯝꯗ ꯃꯥꯏꯀꯦꯜꯅ ꯃꯍꯥꯛꯄꯨ ꯍꯦꯛ ꯍꯦꯛ ꯂꯥꯌꯦꯡꯕꯤ ꯑꯃꯁꯨꯡ ꯁꯦꯕꯥ ꯇꯧꯕꯤꯕꯅꯤ꯫ ꯑꯗꯨꯒ ꯉꯁꯤ ꯁꯨꯜꯇꯥꯟꯒꯤ ꯃꯥꯌꯣꯛꯇ ꯃꯍꯥꯛ ꯊꯣꯛꯂꯛꯄꯒꯤ ꯃꯑꯣꯡ ꯑꯗꯨ ꯎꯔꯨꯕ ꯃꯇꯝꯗ ꯌꯥꯝꯅ ꯉꯛꯈꯤ꯫ ꯑꯃꯁꯨꯡ ꯃꯍꯥꯛꯅ ꯍꯥꯏꯔꯛꯂꯤꯕꯁꯤ, "ꯑꯩꯈꯣꯏ ꯃꯐꯝ ꯑꯁꯤꯗ ꯔꯦꯁꯂꯤꯡ ꯇꯧꯗꯨꯅ ꯑꯉꯝꯕꯗꯨꯒꯤ ꯋꯥꯗꯨ ꯆꯠꯅꯁꯤ" ꯍꯥꯏꯗꯨꯅ ꯍꯥꯏꯔꯛꯈꯤ꯫ ꯎꯄꯥꯏ ꯂꯩꯇꯕꯅꯤꯅ ꯁꯨꯜꯇꯥꯟꯁꯨ ꯑꯗꯨꯝꯅ ꯇꯧꯕ ꯇꯥꯈꯤ꯫ ꯒꯦꯡ ꯃꯦꯝꯕꯔꯁꯤꯡ ꯑꯗꯨꯁꯨ ꯂꯃꯟ ꯈꯨꯝꯅꯤꯡꯂꯤꯕꯅꯤꯅ ꯃꯈꯣꯏ ꯃꯥꯏꯀꯦꯜꯒꯤ ꯐꯣꯔꯗ ꯂꯣꯏꯅ ꯂꯦꯞꯂꯝꯃꯤ꯫ ꯇꯧꯕꯇꯕꯨ ꯒꯦꯡ ꯃꯦꯝꯕꯔ ꯑꯅꯤ ꯑꯍꯨꯝ ꯑꯃꯗꯤ ꯁꯨꯜꯇꯥꯟꯒꯤ ꯐꯣꯔꯗ ꯂꯦꯞꯈꯤ ꯑꯃꯁꯨꯡ ꯁꯨꯜꯇꯥꯟꯗ ꯃꯈꯣꯏꯅ ꯇꯧꯔꯤꯕ ꯃꯑꯣꯡ ꯑꯗꯨ ꯎꯔꯨꯕ ꯃꯇꯝꯗ ꯃꯊ꯭ꯋꯥꯏ ꯌꯥꯝꯅ ꯅꯨꯡꯉꯥꯏꯇꯕ ꯍꯥꯏꯕꯗꯨ ꯑꯣꯏꯔꯝꯃꯤ꯫ ꯃꯃꯥꯡꯊꯛꯀꯤ ꯃꯇꯝꯗꯗꯤ ꯃꯈꯣꯏꯅ ꯁꯨꯜꯇꯥꯟꯕꯨ ꯌꯥꯝꯅ ꯔꯦꯁꯄꯦꯛ ꯇꯧꯔꯝꯕꯅꯤ, ꯑꯗꯨꯕꯨ ꯁꯨꯜꯇꯥꯟꯗ ꯑꯁꯨꯝꯅ ꯇꯧꯕꯒꯤ ꯃꯑꯣꯡ ꯑꯗꯨ ꯎꯔꯨꯕ ꯃꯇꯝꯗ ꯃꯈꯣꯏ ꯃꯃꯤꯠꯇꯒꯤ ꯃꯄꯤ ꯏꯔꯥ ꯆꯦꯟꯊꯔꯛꯈꯤ꯫ ꯍꯧꯖꯤꯛ ꯁꯨꯜꯇꯥꯟꯁꯨ ꯎꯄꯥꯏ ꯂꯩꯇ꯭ꯔꯦ, ꯃꯥꯏꯀꯦꯜꯒ ꯃꯍꯥꯛꯀ ꯔꯦꯁꯂꯤꯡ ꯇꯧꯅꯕ ꯇꯥꯈꯤ꯫ ꯑꯁꯨꯝ ꯇꯧꯗꯨꯅ ꯃꯈꯣꯏꯅꯤ ꯔꯦꯁꯂꯤꯡ ꯇꯧꯅꯩ꯫ ꯔꯦꯁꯂꯤꯡ ꯇꯧꯅꯕ ꯃꯇꯝꯗ ꯑꯍꯥꯟꯕꯗꯗꯤ ꯃꯥꯏꯀꯦꯜꯅ ꯃꯍꯥꯛꯄꯨ ꯂꯥꯛꯆꯔꯝꯃꯤ, ꯑꯗꯨꯕꯨ ꯑꯀꯣꯟꯕꯗꯗꯤ ꯁꯨꯜꯇꯥꯟꯅ ꯃꯍꯥꯛꯄꯨ ꯃꯥꯏꯊꯤꯕ ꯄꯤꯈꯤ꯫ ꯁꯨꯜꯇꯥꯟꯅ ꯃꯍꯥꯛꯀꯤ ꯃꯈꯨꯠ ꯑꯗꯨ ꯇꯤꯡꯊꯣꯛꯂꯗꯨꯅ ꯃꯥꯏꯀꯦꯜꯕꯨ ꯆꯤꯡꯈꯠꯅꯕ ꯍꯣꯠꯅꯕ ꯃꯇꯝꯗ ꯃꯥꯏꯀꯦꯜ ꯃꯐꯝ ꯑꯗꯨꯗꯒꯤ ꯁꯨꯜꯇꯥꯟꯗ ꯀꯔꯤꯝꯇ ꯌꯦꯡꯂꯝꯗꯕꯤꯗ ꯆꯠꯈꯤ꯫ ꯍꯧꯖꯤꯛ ꯃꯦꯆ ꯑꯁꯤ ꯁꯨꯜꯇꯥꯟꯅ ꯉꯝꯂꯕꯅꯤꯅ ꯃꯈꯣꯏ ꯂꯃꯟ ꯈꯨꯝꯕꯁꯨ ꯆꯠꯇꯕ ꯇꯥꯔꯦ꯫ ꯃꯔꯝ ꯑꯗꯨꯅ ꯃꯈꯣꯏꯁꯨ ꯎꯄꯥꯏ ꯂꯩꯇ꯭ꯔꯕꯅꯤꯅ ꯋꯥꯈꯜ ꯅꯨꯡꯉꯥꯏꯇ ꯅꯨꯡꯉꯥꯏꯇ ꯃꯟꯁꯨꯔꯒꯤ ꯑꯔꯣꯏꯕ ꯃꯊꯧ ꯃꯉꯝ ꯑꯗꯨ ꯄꯥꯡꯊꯣꯛꯄ ꯇꯥꯈꯤ꯫ ꯃꯟꯁꯨꯔꯒꯤ ꯑꯔꯣꯏꯕ ꯃꯊꯧ ꯃꯉꯝ ꯄꯥꯡꯊꯣꯛꯄ ꯃꯇꯝ ꯑꯗꯨꯗ ꯁꯨꯜꯇꯥꯟꯕꯨ ꯃꯟꯁꯨꯔꯒꯤ ꯃꯅꯥꯛꯇ ꯐꯥꯎꯕ ꯆꯪꯍꯟꯈꯤꯗꯦ꯫ ꯅꯨꯃꯤꯗꯥꯡꯒꯤ ꯃꯇꯝ ꯑꯗꯨꯗ ꯒꯦꯡ ꯑꯗꯨꯒꯤ ꯃꯤꯁꯤꯡ ꯑꯗꯨ ꯃꯐꯝ ꯑꯁꯤꯗ ꯑꯩꯈꯣꯏꯅ ꯇꯧꯅꯤꯡꯉꯥꯏ ꯀꯔꯤꯝꯇ ꯂꯩꯇ꯭ꯔꯦ ꯍꯥꯏꯗꯨꯅ ꯃꯍꯩ ꯃꯍꯩ ꯂꯣꯏꯅ ꯆꯠꯅꯈꯤ꯫ ꯃꯈꯣꯏꯅ ꯈꯜꯂꯤꯕꯁꯤꯅ ꯑꯩꯈꯣꯏ ꯃꯔꯛꯇꯒꯤ ꯀꯅꯥꯒꯨꯝꯕ ꯑꯃ ꯁꯤꯕ ꯃꯇꯝꯗ ꯁꯨꯜꯇꯥꯟꯗ ꯀꯔꯤꯝꯇ ꯑꯍꯣꯡꯕ ꯂꯩꯇꯦ, ꯄ꯭ꯔꯣꯕ꯭ꯂꯦꯝ ꯂꯩꯇꯦ ꯍꯥꯏꯗꯨꯅ ꯈꯟꯖꯔꯝꯃꯤ꯫ ꯃꯥꯅ ꯈꯟꯖꯔꯤꯕꯁꯤꯅ ꯁꯣꯝꯅꯇꯒꯤ ꯈꯨꯡꯒꯪ ꯑꯁꯤꯗ ꯂꯩꯔꯤꯕ ꯅꯨꯄꯤꯁꯤꯒꯤꯗꯃꯛꯇꯅꯤ ꯍꯥꯏꯗꯨꯅ ꯈꯟꯖꯔꯝꯃꯤ꯫ ꯃꯇꯧ ꯑꯁꯨꯝꯅ ꯒꯦꯡꯒꯤ ꯃꯤꯁꯤꯡ ꯑꯗꯨ ꯈꯨꯡꯒꯪ ꯑꯗꯨ ꯊꯥꯗꯣꯛꯇꯨꯅ ꯆꯦꯟꯅꯥꯏꯗ ꯆꯠꯂꯝꯃꯤ꯫ ꯃꯗꯒꯤꯗꯤ ꯃꯍꯥꯛꯀꯤ ꯒꯦꯡꯒꯤ ꯃꯤ ꯑꯃꯅ ꯇꯧꯔꯤꯕ ꯃꯑꯣꯡꯁꯤꯡ ꯑꯁꯤ ꯎꯔꯨꯕ ꯃꯇꯝꯗ ꯃꯊ꯭ꯋꯥꯏ ꯌꯥꯝꯅ ꯅꯨꯡꯉꯥꯏꯔꯝꯗꯦ꯫ ꯁꯨꯜꯇꯥꯟꯒꯤ ꯃꯅꯥꯛꯇ ꯂꯥꯛꯏ꯫ "ꯀꯃꯥꯏꯅ ꯇꯧꯗꯣꯏꯅꯣ?" ꯍꯥꯏꯗꯨꯅ ꯍꯪꯉꯛꯄ ꯃꯇꯝꯗ ꯁꯨꯜꯇꯥꯟꯅ, "ꯅꯪꯁꯨ ꯆꯠꯂꯣ, ꯃꯈꯣꯏꯁꯤꯡ ꯑꯁꯤ ꯀꯥꯔꯟ ꯇꯨꯔꯟ ꯇꯧꯗꯅꯕ ꯁꯦꯟꯅꯔꯨꯆꯣ" ꯍꯥꯏꯗꯨꯅ ꯃꯍꯥꯛꯄꯨꯁꯨ ꯊꯥꯈꯤ꯫ ꯁꯣꯝ ꯅꯥꯀꯟꯗ ꯂꯩꯍꯧꯔꯤꯕꯁꯤ ꯈꯨꯡꯒꯪꯒꯤ ꯃꯤꯁꯤꯡ ꯑꯃꯁꯨꯡ ꯃꯍꯥꯛꯀꯤ ꯕꯣꯗꯤꯒꯥꯔꯗ ꯒꯔꯥꯗꯨꯒ ꯈꯛꯇ ꯂꯩꯍꯧꯔꯦ꯫ ꯑꯗꯨꯒ ꯃꯍꯥꯛꯅ ꯃꯊꯥ ꯁꯥꯔꯤꯕꯁꯤ ꯀꯔꯤꯒꯨꯝꯕ ꯃꯍꯥꯛꯀꯤ ꯃꯆꯤꯟ ꯃꯅꯥꯎꯅꯤ ꯈꯜꯂꯤꯕ ꯃꯍꯥꯛꯀꯤ ꯒꯦꯡ ꯃꯦꯝꯕꯔꯁꯤꯡ ꯑꯗꯨꯅ ꯁꯍꯔ ꯑꯗꯨꯗ ꯀꯔꯤꯒꯨꯝꯕ ꯀꯥꯔꯟ ꯑꯃ ꯍꯦꯛ ꯇꯧꯔꯕ ꯇꯥꯔꯒꯗꯤ ꯀꯃꯤꯁꯅꯔꯅ ꯃꯈꯣꯏꯕꯨ ꯑꯦꯟꯀꯥꯎꯟꯇꯔꯗ ꯍꯥꯠꯄꯤꯈꯤꯗ꯭ꯔꯥ ꯍꯥꯏꯗꯨꯅ ꯃꯍꯥꯛ ꯌꯥꯝꯅ ꯄꯥꯈꯠꯆꯔꯝꯃꯤ꯫ ꯃꯗꯨꯅ ꯔꯨꯛꯃꯅꯤꯅ ꯃꯍꯥꯛꯀꯤꯗꯃꯛꯇ ꯆꯥꯅ ꯊꯛꯅꯕ ꯄꯨꯔꯛꯑꯝꯃꯤ꯫ ꯑꯗꯨꯕꯨ ꯍꯧꯖꯤꯛ ꯁꯨꯜꯇꯥꯟꯁꯨ ꯃꯊꯥ ꯁꯥꯕꯅ ꯍꯦꯟꯃꯜꯂꯗꯨꯅ ꯃꯍꯥꯛ ꯆꯥꯛ ꯆꯥꯅꯤꯡꯗꯦ ꯍꯥꯏꯗꯨꯅ ꯔꯨꯛꯃꯅꯤꯕꯨ ꯃꯐꯝ ꯑꯗꯨꯗꯒꯤ ꯊꯥꯗꯣꯛꯈꯤ꯫ ꯃꯇꯤꯡꯗꯤ ꯁꯣꯝ ꯅꯥꯀꯟꯗ ꯖꯣꯟꯅꯁꯨ ꯄꯥꯎ ꯐꯪꯉꯤ ꯃꯗꯨꯗꯤ ꯁꯨꯜꯇꯥꯟ ꯍꯧꯖꯤꯛ ꯈꯨꯡꯒꯪ ꯑꯗꯨꯗ ꯃꯊꯟꯇ ꯂꯩꯔꯦ, ꯑꯗꯨꯒ ꯃꯍꯥꯛꯀꯤ ꯃꯤꯁꯤꯡ ꯑꯗꯨ ꯃꯍꯥꯛꯄꯨ ꯊꯥꯗꯣꯛꯇꯨꯅ ꯆꯠꯈ꯭ꯔꯦ ꯍꯥꯏꯕꯒꯤ ꯄꯥꯎ ꯑꯁꯤ ꯇꯥꯔꯨꯕ ꯃꯇꯝꯗ ꯃꯍꯥꯛ ꯌꯥꯝꯅ ꯍꯔꯥꯎꯈꯤ꯫ ꯃꯇꯤꯡꯗꯤ ꯖꯦꯁꯤꯂꯟꯅ ꯁꯨꯜꯇꯥꯟꯗ ꯐꯣꯟ ꯇꯧꯔꯛꯇꯨꯅ ꯍꯥꯏꯔꯛꯂꯤꯕꯁꯤ, "ꯅꯪꯒꯤ ꯃꯤꯁꯤꯡ ꯑꯗꯨ ꯍꯧꯖꯤꯛ ꯅꯪꯒꯤ ꯅꯅꯥꯛꯇꯒꯤ ꯂꯣꯏꯅ ꯆꯠꯈ꯭ꯔꯕ ꯅꯠꯇ꯭ꯔꯥ? ꯑꯗꯨꯒ ꯅꯪꯒꯤ ꯃꯤꯁꯤꯡ ꯑꯗꯨꯅ ꯅꯪꯒꯤ ꯁꯛꯇꯤ ꯑꯣꯏꯖꯔꯝꯕꯅꯤ꯫ ꯃꯔꯝ ꯑꯗꯨꯅ ꯑꯩ ꯍꯧꯖꯤꯛ ꯈꯨꯡꯒꯪ ꯑꯗꯨꯗ ꯂꯥꯛꯂꯗꯨꯅ ꯈꯨꯡꯒꯪ ꯑꯗꯨꯕꯨ ꯇꯥꯡꯒꯣꯏ ꯇꯥꯈꯩ ꯊꯥꯗꯣꯛꯀꯅꯤ, ꯃꯩ ꯂꯣꯏ ꯆꯥꯍꯟꯒꯅꯤ" ꯍꯥꯏꯗꯨꯅ ꯍꯥꯏꯔꯛꯈꯤ꯫ ꯑꯗꯨꯒ ꯈꯨꯡꯒꯪ ꯑꯗꯨ ꯑꯩꯒꯤ ꯑꯣꯏꯒꯅꯤ ꯍꯥꯏꯗꯨꯅ ꯍꯥꯏꯔꯛꯏ꯫ "ꯀꯔꯤꯒꯨꯝꯕ ꯅꯪꯁꯨ ꯅꯊ꯭ꯋꯥꯏ ꯍꯤꯡꯕ ꯄꯥꯝ ꯇꯥꯔꯒꯗꯤ ꯈꯨꯡꯒꯪ ꯑꯗꯨ ꯊꯥꯗꯣꯛꯇꯨꯅ ꯆꯠꯈ꯭ꯔꯣ" ꯍꯥꯏꯗꯨꯅ ꯍꯥꯏꯔꯛꯏ꯫ "ꯈꯨꯡꯒꯪ ꯑꯗꯨꯗ ꯂꯩꯔꯤꯕ ꯃꯤꯄꯨꯝ ꯈꯨꯗꯤꯡꯃꯛ ꯑꯩꯅ ꯂꯣꯏꯅ ꯍꯥꯠꯀꯅꯤ" ꯍꯥꯏꯗꯨꯅ ꯍꯥꯏꯔꯛꯈꯤ꯫ ꯃꯗꯒꯤꯗꯤ ꯁꯣꯝ ꯅꯥꯀꯟꯗ ꯁꯨꯜꯇꯥꯟꯁꯨ ꯎꯄꯥꯏ ꯂꯩꯇꯕꯗꯒꯤ ꯈꯨꯡꯒꯪ ꯑꯗꯨꯗ ꯂꯩꯔꯤꯕ ꯃꯤꯁꯤꯡ ꯑꯗꯨ ꯂꯣꯏꯅ ꯀꯧꯈꯤ꯫ ꯃꯥꯅ ꯖꯦꯁꯤꯂꯟ ꯂꯥꯛꯂꯅꯤ ꯍꯥꯏꯕꯒꯤ ꯄꯥꯎ ꯑꯁꯤ ꯈꯨꯡꯒꯪꯒꯤ ꯃꯤꯁꯤꯡ ꯑꯗꯨ ꯂꯣꯏꯅ ꯇꯝꯃꯝꯃꯤ꯫ ꯃꯇꯧ ꯑꯗꯨꯗ ꯈꯨꯡꯒꯪ ꯑꯗꯨꯒꯤ ꯃꯤꯁꯤꯡ ꯑꯗꯨꯅ ꯍꯥꯏꯔꯛꯂꯤꯕꯁꯤ, "ꯍꯧꯖꯤꯛꯇꯤ ꯅꯪꯒꯤ ꯅꯆꯤꯟ ꯅꯅꯥꯎꯅꯤ ꯍꯥꯏꯔꯤꯕ ꯒꯨꯟꯗꯥꯁꯤꯡ ꯑꯗꯨꯁꯨ ꯅꯪꯕꯨ ꯊꯥꯗꯣꯛꯇꯨꯅ ꯂꯣꯏꯅ ꯆꯠꯈ꯭ꯔꯦ꯫ ꯈꯨꯡꯒꯪ ꯑꯁꯤꯗ ꯂꯩꯍꯧꯔꯤꯕꯁꯤ ꯅꯪ ꯈꯛꯇꯃꯛ ꯉꯥꯏꯔꯦ꯫ ꯃꯔꯝ ꯑꯗꯨꯅ ꯅꯪꯁꯨ ꯈꯨꯡꯒꯪ ꯑꯁꯤꯕꯨ ꯊꯥꯗꯣꯛꯇꯨꯅ ꯆꯠꯈ꯭ꯔꯣ꯫" ꯃꯗꯒꯤꯗꯤ ꯃꯐꯝ ꯑꯗꯨꯗ ꯁꯔꯄꯟꯆ ꯑꯗꯨꯅ ꯔꯨꯛꯃꯅꯤꯕꯨ ꯄꯨꯗꯨꯅ ꯂꯥꯛꯂꯝꯃꯤ ꯑꯃꯁꯨꯡ "ꯅꯪꯒꯤ ꯅꯊ꯭ꯋꯥꯏ ꯑꯗꯨ ꯍꯤꯡꯕꯅ ꯍꯦꯟꯅ ꯃꯔꯨ ꯑꯣꯏ, ꯑꯗꯨꯒ ꯑꯩꯒꯤ ꯏꯆꯥꯅꯨꯄꯤꯁꯤꯁꯨ ꯄꯨꯗꯨꯅ ꯆꯠꯈ꯭ꯔꯣ, ꯐꯖꯅ ꯅꯤꯡꯊꯤꯅ ꯊꯝꯕꯤꯌꯨ" ꯍꯥꯏꯗꯨꯅ ꯁꯨꯜꯇꯥꯟꯗ ꯍꯥꯏꯔꯛꯈꯤ꯫ ꯃꯇꯧ ꯑꯗꯨꯗ ꯁꯣꯝ ꯅꯥꯀꯟꯗ ꯔꯨꯛꯃꯅꯤꯁꯨ ꯃꯊ꯭ꯋꯥꯏ ꯌꯥꯝꯅ ꯅꯨꯡꯉꯥꯏꯖꯔꯝꯗꯦ꯫ ꯃꯄꯥꯗꯨꯅ ꯈꯟꯖꯔꯤꯕꯁꯤ ꯈꯨꯡꯒꯪ ꯑꯗꯨꯗ ꯂꯩꯔꯤꯕ ꯃꯤꯁꯤꯡ ꯑꯁꯤꯗꯤ ꯂꯣꯏꯅ ꯁꯤꯗꯧꯔꯕꯅꯤꯅ ꯃꯆꯥꯅꯨꯄꯤꯁꯤꯐꯥꯎꯗꯗꯤ ꯍꯤꯡꯖꯔꯁꯅꯨ ꯍꯥꯏꯗꯨꯅ ꯈꯟꯖꯔꯤꯕꯅꯤ꯫ ꯈꯨꯡꯒꯪ ꯑꯗꯨꯗ ꯂꯩꯔꯤꯕ ꯃꯤꯁꯤꯡ ꯑꯗꯨꯅꯁꯨ ꯍꯧꯖꯤꯛ ꯁꯨꯜꯇꯥꯟ ꯑꯁꯤ ꯃꯈꯣꯏꯒꯤ ꯃꯆꯥꯒꯨꯝꯕꯅꯤ, ꯑꯩꯒꯤ ꯏꯆꯥꯗꯤ ꯁꯤꯈ꯭ꯔꯦ, ꯑꯗꯨꯕꯨ ꯅꯪꯗꯤ ꯁꯤꯕ ꯄꯥꯝꯗꯦ ꯍꯥꯏꯗꯨꯅ ꯈꯨꯡꯒꯪꯒꯤ ꯃꯤꯁꯤꯡ ꯑꯗꯨꯅ ꯁꯨꯜꯇꯥꯟꯕꯨ ꯆꯠꯈꯤꯅꯕꯒꯤꯗꯃꯛꯇ ꯍꯥꯏꯔꯛꯈꯤ꯫ ꯑꯗꯨꯕꯨ ꯁꯨꯜꯇꯥꯟꯅ ꯍꯥꯏꯔꯛꯂꯤꯕꯁꯤꯅ, "ꯅꯈꯣꯏꯒꯤ ꯈꯨꯡꯒꯪ ꯑꯁꯤ ꯑꯩꯒꯤ ꯏꯄꯥꯅ ꯉꯥꯛ ꯁꯦꯟꯒꯅꯤ ꯍꯥꯏꯗꯨꯅ ꯋꯥꯁꯛꯈꯤꯕꯅꯤ꯫ ꯃꯥꯒꯤ ꯑꯔꯣꯏꯕ ꯋꯥꯁꯛꯅꯤ꯫ ꯃꯗꯨ ꯊꯨꯡꯅꯕ ꯍꯣꯠꯅꯒꯅꯤ꯫ ꯑꯗꯨꯒ ꯅꯈꯣꯏ ꯈꯨꯡꯒꯪ ꯑꯁꯤꯕꯨ ꯀꯟꯅꯕ ꯍꯣꯠꯅꯕ ꯃꯇꯝꯗ ꯀꯔꯤꯒꯨꯝꯕ ꯑꯩꯒꯤ ꯊꯋꯥꯏꯁꯤ ꯃꯥꯡꯂꯕꯁꯨ ꯀꯔꯤꯁꯨ ꯀꯥꯏꯗꯦ" ꯍꯥꯏꯗꯨꯅ ꯍꯥꯏꯗꯣꯔꯛꯈꯤ꯫ ꯋꯥꯐꯝ ꯑꯗꯨ ꯇꯥꯔꯨꯕ ꯃꯇꯝꯗ ꯈꯨꯡꯒꯪꯒꯤ ꯃꯤꯁꯤꯡ ꯑꯗꯨꯁꯨ ꯃꯊꯧꯅꯥ ꯑꯃꯗꯤ ꯂꯥꯛꯈꯤ꯫ ꯃꯗꯒꯤꯗꯤ ꯈꯨꯡꯒꯪꯒꯤ ꯃꯤꯁꯤꯡ ꯑꯗꯨꯅ ꯅꯨꯄꯤ ꯑꯉꯥꯡꯁꯤꯡ ꯑꯗꯨ ꯒꯥꯔꯤꯗ ꯍꯥꯞꯂꯗꯨꯅ ꯈꯨꯡꯒꯪꯒꯤ ꯋꯥꯡꯃꯗ ꯊꯥꯗꯣꯛꯈꯤ꯫ ꯑꯗꯨꯒ ꯃꯐꯝ ꯑꯗꯨꯗ ꯁꯨꯜꯇꯥꯟꯒꯤ ꯃꯇꯦꯡ ꯄꯥꯡꯅꯕꯒꯤꯗꯃꯛꯇ ꯈꯨꯡꯒꯪꯒꯤ ꯅꯨꯄꯥꯁꯤꯡ ꯑꯗꯨ ꯂꯩꯍꯧꯏ꯫ ꯁꯣꯝ ꯅꯥꯀꯟꯗꯅ ꯁꯨꯜꯇꯥꯟꯁꯨ ꯈꯨꯡꯒꯪꯒꯤ ꯃꯤꯁꯤꯡ ꯑꯗꯨꯒ ꯂꯣꯏꯅ ꯂꯣꯏꯅꯅ ꯃꯍꯥꯛꯁꯨ ꯃꯈꯣꯏꯅ ꯊꯥꯖꯈꯤꯕ ꯃꯍꯩ ꯃꯔꯣꯡꯁꯤꯡ ꯑꯗꯨꯕꯨ ꯉꯥꯛ ꯁꯦꯟꯅꯕꯒꯤꯗꯃꯛꯇ ꯁꯦꯝ ꯁꯥꯗꯨꯅ ꯂꯩꯔꯝꯂꯤ꯫ ꯃꯐꯝ ꯑꯗꯨꯗ ꯖꯣꯟꯅ ꯃꯍꯥꯛꯅ ꯇ꯭ꯔꯛ ꯑꯅꯤ ꯑꯍꯨꯝꯗ ꯃꯤ ꯀꯌꯥꯃꯔꯨꯝ ꯍꯥꯞꯂꯗꯨꯅ ꯃꯐꯝ ꯑꯗꯨꯗ ꯄꯨꯔꯛꯈꯤ꯫ ꯑꯗꯨꯒ ꯃꯐꯝ ꯑꯗꯨꯗ ꯊꯥꯎ ꯇꯦꯡꯀꯤ ꯀꯌꯥꯃꯔꯨꯝꯁꯨ ꯄꯨꯔꯛꯏ꯫ ꯊꯥꯎ ꯇꯦꯡꯀꯤꯁꯤꯡ ꯑꯗꯨꯅ ꯃꯐꯝ ꯑꯗꯨꯗ ꯂꯩꯔꯤꯕ ꯃꯍꯩ ꯃꯔꯣꯡꯁꯤꯡ ꯑꯗꯨꯕꯨ ꯂꯣꯏꯅ ꯃꯩ ꯊꯥꯅꯕꯅꯤ ꯑꯃꯁꯨꯡ ꯈꯨꯡꯒꯪ ꯑꯗꯨꯕꯨ ꯇꯨꯝꯅ ꯃꯩ ꯆꯥꯍꯟꯅꯕꯒꯤꯗꯃꯛꯇꯅꯤ꯫ ꯃꯈꯣꯏ ꯍꯦꯛ ꯂꯥꯛꯄ ꯃꯇꯝ ꯑꯗꯨꯗ ꯈꯨꯡꯒꯪꯒꯤ ꯃꯤꯁꯤꯡ ꯑꯗꯨꯅ ꯃꯈꯣꯏꯗ ꯑꯦꯇꯦꯛ ꯇꯧꯕ ꯍꯧꯔꯛꯈꯤ ꯑꯃꯁꯨꯡ ꯖꯣꯟ ꯑꯃꯁꯨꯡ ꯃꯍꯥꯛꯀꯤ ꯃꯤꯁꯤꯡ ꯑꯗꯨ ꯁꯨꯜꯇꯥꯟꯗ ꯑꯦꯇꯦꯛ ꯇꯧꯕ ꯍꯧꯔꯛꯏ꯫ ꯁꯣꯝ ꯅꯥꯀꯟꯗꯗꯤ ꯁꯨꯜꯇꯥꯟ ꯑꯃꯁꯨꯡ ꯒꯔꯥ ꯃꯈꯣꯏꯅꯤ ꯃꯐꯝ ꯑꯗꯨ ꯂꯥꯛꯂꯤꯕ ꯒꯨꯟꯗꯥꯁꯤꯡ ꯑꯗꯨꯒ ꯂꯣꯏꯅ ꯂꯥꯟꯊꯦꯡꯅꯈꯤ꯫ ꯄꯦꯇ꯭ꯔꯣꯜꯁꯤꯡ ꯑꯗꯨ ꯍꯩꯗꯣꯛꯇꯨꯅ ꯃꯩ ꯊꯥꯅꯕ ꯍꯣꯠꯅꯕ ꯃꯇꯝꯗꯁꯨ ꯒꯥꯔꯤ ꯇꯦꯡꯀꯤ ꯑꯗꯨꯕꯨ ꯑꯣꯏꯅ ꯄꯣꯈꯥꯏꯍꯟꯈꯤ꯫ ꯈꯨꯡꯒꯪꯒꯤ ꯃꯤꯁꯤꯡ ꯑꯗꯨꯁꯨ ꯁꯨꯜꯇꯥꯟꯒꯤ ꯃꯇꯦꯡ ꯄꯥꯡꯂꯝꯃꯤ꯫ ꯃꯇꯧ ꯑꯁꯨꯝꯅ ꯃꯍꯥꯛꯅ ꯂꯥꯛꯂꯤꯕ ꯃꯤꯁꯤꯡ ꯑꯗꯨꯕꯨ ꯂꯣꯏꯅ ꯍꯥꯠꯈꯤ꯫ ꯖꯣꯟꯕꯨꯁꯨ ꯃꯐꯝ ꯑꯗꯨꯗꯒꯤ ꯆꯦꯟꯈꯤꯒꯦ ꯇꯧꯕ ꯃꯇꯝ ꯑꯗꯨꯗ ꯃꯍꯥꯛꯅ ꯐꯥꯔꯗꯨꯅ ꯖꯣꯟꯕꯨ ꯇꯞ ꯇꯥꯅ ꯐꯨꯊꯈꯤ꯫ ꯃꯍꯥꯛꯅ ꯖꯣꯟꯕꯨ ꯍꯥꯠꯀꯦ ꯇꯧꯕ ꯃꯤꯀꯨꯞ ꯑꯗꯨꯗ ꯃꯐꯝ ꯑꯗꯨꯗ ꯖꯦꯁꯤꯂꯟ ꯂꯥꯛꯈꯤ꯫ ꯖꯦꯁꯤꯂꯟꯁꯨ ꯃꯍꯥꯛꯀꯤ ꯒꯨꯟꯗꯥ ꯀꯌꯥꯃꯔꯨꯝꯒ ꯂꯥꯛꯂꯝꯃꯤ ꯑꯃꯁꯨꯡ ꯃꯐꯝ ꯑꯗꯨꯗ ꯔꯨꯛꯃꯅꯤꯕꯨꯁꯨ ꯐꯥꯗꯨꯅ ꯄꯨꯔꯛꯈꯤ꯫ ꯃꯁꯤꯅ ꯇꯥꯛꯂꯤꯕꯁꯤꯅ ꯈꯨꯡꯒꯪꯒꯤ ꯅꯨꯄꯤ ꯑꯉꯥꯡꯁꯤꯡ ꯑꯗꯨ ꯈꯨꯡꯒꯪ ꯑꯗꯨ ꯊꯥꯗꯣꯛꯇꯨꯅ ꯆꯠꯄ ꯃꯇꯝ ꯑꯗꯨꯗ ꯃꯍꯥꯛꯅ ꯂꯝꯕꯤꯗ ꯊꯦꯡꯅꯔꯗꯨꯅ ꯃꯈꯣꯏꯕꯨ ꯐꯥꯗꯨꯅ ꯄꯨꯔꯛꯈꯤꯕꯅꯤ꯫ ꯁꯥꯏꯠ ꯑꯃꯗꯅ ꯖꯦꯁꯤꯂꯟ ꯑꯃꯁꯨꯡ ꯃꯍꯥꯛꯀꯤ ꯒꯨꯟꯗꯥ ꯑꯗꯨ ꯂꯦꯞꯇꯨꯅ ꯂꯩꯔꯤ ꯑꯃꯁꯨꯡ ꯁꯣꯝ ꯅꯥꯀꯟꯗ ꯁꯥꯏꯠ ꯑꯃꯗꯅ ꯒꯔꯥ ꯑꯃꯁꯨꯡ ꯁꯨꯜꯇꯥꯟ ꯃꯈꯨꯠꯇ ꯈꯨꯠꯂꯥꯏ ꯑꯃꯃꯝ ꯄꯥꯏꯗꯨꯅ ꯃꯈꯣꯏꯒ ꯂꯥꯟꯊꯦꯡꯅꯔꯅꯤ ꯍꯥꯏꯗꯨꯅ ꯂꯦꯞꯇꯨꯅ ꯂꯩꯔꯝꯂꯤ꯫ ꯖꯦꯁꯤꯂꯟꯒꯤ ꯃꯤꯁꯤꯡ ꯑꯗꯨꯅ ꯁꯨꯜꯇꯥꯟ ꯑꯃꯁꯨꯡ ꯒꯔꯥꯕꯨ ꯍꯥꯠꯅꯕꯒꯤꯗꯃꯛꯇ ꯆꯦꯟꯁꯤꯜꯂꯛꯄ ꯃꯇꯝ ꯑꯗꯨꯗ ꯁꯣꯝ ꯅꯥꯀꯟꯗ ꯁꯨꯜꯇꯥꯟꯒꯤ ꯃꯤꯁꯤꯡ ꯑꯗꯨ ꯃꯐꯝ ꯑꯗꯨꯗ ꯂꯥꯛꯈꯤ ꯑꯃꯁꯨꯡ ꯃꯐꯝ ꯑꯗꯨ ꯇꯥ ꯑꯃ ꯂꯪꯉꯛꯇꯨꯅ ꯖꯦꯁꯤꯂꯟꯒꯤ ꯃꯤꯁꯤꯡ ꯑꯗꯨ ꯍꯥꯠꯄ ꯍꯧꯔꯛꯈꯤ꯫ ꯃꯗꯨꯗꯤ ꯃꯐꯝ ꯑꯗꯨꯗ ꯃꯍꯥꯛꯀꯤ ꯃꯤꯁꯤꯡ ꯑꯗꯨ ꯂꯥꯛꯇꯨꯅ ꯍꯥꯟꯅ ꯊꯝꯃꯝꯕ ꯔꯦꯁꯄꯦꯛ ꯑꯗꯨꯒꯨꯝꯅ ꯍꯧꯖꯤꯛ ꯁꯨꯜꯇꯥꯟꯗ ꯃꯈꯣꯏꯅ ꯔꯦꯁꯄꯦꯛ ꯎꯠꯂꯝꯃꯤ꯫ ꯑꯗꯨꯒ ꯃꯥꯏꯀꯦꯜꯅ ꯍꯥꯏꯔꯛꯂꯤꯕꯁꯤ, "ꯑꯩꯈꯣꯏꯅ ꯆꯦꯟꯅꯥꯏꯒꯤ ꯌꯨꯝ ꯑꯗꯨꯗ ꯆꯠꯂꯨꯕ ꯃꯇꯝ ꯑꯗꯨꯗ ꯃꯐꯝ ꯑꯗꯨꯗ ꯑꯩꯈꯣꯏ ꯂꯣꯌꯔ ꯊꯦꯡꯅꯩ, ꯑꯗꯨꯒ ꯅꯪꯅ ꯑꯩꯈꯣꯏꯒꯤꯗꯃꯛꯇ ꯅꯪꯒꯤ ꯌꯨꯝ ꯑꯗꯨ ꯌꯣꯟꯊꯣꯛꯂꯦ, ꯑꯗꯨꯒ ꯅꯪꯒꯤ ꯀꯝꯄꯅꯤ ꯂꯤꯡꯈꯠꯀꯅꯤ ꯇꯧꯕ ꯄꯩꯁꯥꯁꯤꯡ ꯑꯗꯨ ꯁꯤꯖꯤꯟꯅꯗꯨꯅ ꯑꯩꯈꯣꯏꯒꯤꯗꯃꯛꯇ ꯍꯣꯠꯅꯕꯤꯔꯝꯕꯒꯤ ꯋꯥꯐꯝꯁꯤꯡ ꯑꯗꯨ ꯂꯣꯌꯔꯅ ꯇꯝꯃꯛꯄꯗꯒꯤ ꯑꯩꯈꯣꯏ ꯂꯣꯏꯅ ꯈꯪꯂꯦ꯫ ꯑꯩꯈꯣꯏꯅꯗꯤ ꯂꯤꯗꯔ ꯑꯣꯏꯕ ꯄꯥꯝꯂꯨꯕꯅꯤ, ꯑꯗꯨꯕꯨ ꯂꯤꯗꯔ ꯑꯃ ꯍꯥꯏꯕꯁꯤꯗꯤ ꯑꯩꯈꯣꯏꯒꯤꯗꯃꯛꯇ ꯌꯥꯏꯐꯅꯕ ꯈꯟꯕ ꯍꯥꯏꯕꯗꯨ ꯑꯣꯏꯔꯝꯃꯤ꯫ ꯑꯩꯈꯣꯏꯅꯗꯤ ꯄꯥꯋꯔ ꯄꯥꯝꯃꯨꯕꯅꯤ꯫ ꯑꯩꯈꯣꯏ ꯍꯧꯖꯤꯛ ꯈꯪꯂꯦ ꯃꯗꯨꯗꯤ ꯅꯪꯅ ꯑꯩꯈꯣꯏꯕꯨ ꯈꯨꯡꯒꯪ ꯑꯁꯤꯗ ꯀꯩꯒꯤꯗꯃꯛꯇ ꯊꯝꯕ ꯄꯥꯝꯈꯤꯕꯅꯣ ꯍꯥꯏꯕꯗꯨ ꯑꯩꯈꯣꯏ ꯃꯌꯦꯛ ꯁꯦꯡꯅ ꯈꯪꯂꯦ" ꯍꯥꯏꯗꯨꯅ ꯍꯥꯏꯔꯛꯈꯤ꯫ ꯃꯇꯧ ꯑꯁꯨꯝꯅ ꯑꯔꯣꯏꯕ ꯑꯣꯏꯅ ꯃꯈꯣꯏ ꯖꯦꯁꯤꯂꯟꯒꯤ ꯃꯤꯁꯤꯡ ꯑꯗꯨꯒ ꯂꯥꯟ ꯇꯥꯟꯅꯕ ꯍꯧꯔꯛꯈꯤ꯫ ꯃꯇꯧ ꯑꯁꯨꯝꯅ ꯁꯨꯜꯇꯥꯟꯒꯤ ꯁꯥꯃꯨ ꯒꯟꯙꯥ ꯃꯥꯟꯕ ꯃꯍꯥꯛꯀꯤ ꯃꯤꯁꯤꯡ ꯑꯗꯨ ꯄꯥꯏꯁꯤꯜꯂꯛꯄꯒꯤ ꯃꯑꯣꯡ ꯑꯗꯨ ꯎꯔꯨꯕ ꯃꯇꯝꯗ ꯖꯦꯁꯂꯟꯒꯤ ꯃꯤ ꯈꯔꯗꯤ ꯆꯦꯟꯅꯈ꯭ꯔꯦ꯫ ꯑꯗꯨꯒ ꯖꯦꯁꯂꯟꯒꯤ ꯃꯤꯁꯤꯡ ꯑꯗꯨ ꯃꯐꯝ ꯑꯗꯨꯗ ꯂꯥꯛꯂꯤꯕ ꯁꯨꯜꯇꯥꯟꯒꯤ ꯃꯤꯁꯤꯡ ꯑꯗꯨꯅ ꯂꯣꯏꯅ ꯍꯥꯠꯇꯣꯛꯈꯤ꯫ ꯃꯐꯝ ꯑꯗꯨꯗ ꯂꯥꯛꯈꯤꯕ ꯖꯣꯟ, ꯖꯦꯁꯂꯟ, ꯃꯍꯥꯛꯀꯤ ꯒꯨꯟꯗꯥꯁꯤꯡ ꯑꯃꯠꯇ ꯂꯦꯝꯅ ꯊꯥꯈꯤꯗꯦ, ꯂꯣꯏꯅ ꯍꯥꯠꯇꯣꯛꯈꯤ꯫ ꯃꯇꯧ ꯑꯁꯨꯝꯅ ꯃꯍꯥꯛꯅ ꯈꯨꯡꯒꯪ ꯑꯗꯨꯕꯨ ꯀꯟꯖꯕ ꯉꯝꯈꯤ꯫ ꯃꯗꯨꯒꯤ ꯃꯇꯨꯡꯗ ꯑꯩꯈꯣꯏꯅ ꯎꯕ ꯐꯪꯂꯤꯕ ꯑꯁꯤ ꯍꯧꯖꯤꯛ ꯃꯍꯩ ꯃꯔꯣꯡ ꯑꯗꯨ ꯂꯣꯛꯄꯒꯤ ꯃꯇꯝ ꯑꯣꯏꯔꯦ꯫ ꯑꯗꯨꯒ ꯒꯨꯟꯗꯥꯁꯤꯡ ꯑꯗꯨꯁꯨ ꯃꯍꯩ ꯃꯔꯣꯡꯁꯤꯡ ꯑꯗꯨ ꯂꯣꯛꯂꯨꯕ ꯃꯇꯝꯗꯗꯤ ꯃꯈꯣꯏꯅ ꯋꯥꯅ ꯍꯣꯠꯅꯖꯔꯛꯈꯤꯕ ꯃꯍꯩ ꯃꯔꯣꯡꯁꯤꯡ ꯑꯗꯨ ꯎꯖꯔꯨꯕ ꯃꯇꯝꯗ ꯃꯈꯣꯏꯁꯨ ꯃꯃꯤꯠꯇꯒꯤ ꯃꯄꯤ ꯏꯔꯥ ꯆꯦꯟꯊꯔꯛꯈꯤ ꯑꯃꯁꯨꯡ ꯀꯞꯆꯔꯝꯃꯤ꯫ ꯍꯥꯟꯅ ꯃꯤꯒꯤ ꯈꯧꯔꯤ ꯀꯛꯂꯝꯕ ꯈꯨꯠꯁꯤꯡ ꯑꯗꯨ ꯍꯧꯖꯤꯛ ꯂꯧꯕꯨꯛꯇ ꯐꯧ ꯈꯥꯎꯗꯨꯅ ꯂꯩꯔꯝꯂꯤ꯫ ꯃꯁꯤꯅ ꯇꯥꯛꯂꯤꯕꯁꯤ ꯃꯈꯣꯏ ꯍꯧꯖꯤꯛ ꯒꯨꯟꯗꯥꯒꯤ ꯊꯕꯛ ꯑꯁꯤ ꯇꯣꯛꯊꯣꯛꯇꯨꯅ ꯐꯥꯔꯃꯔ ꯑꯣꯏꯔꯦ ꯍꯥꯏꯕꯁꯤ ꯑꯩꯈꯣꯏꯅ ꯈꯪꯕ ꯉꯝꯂꯤ꯫ ꯃꯇꯧ ꯑꯗꯨ ꯎꯔꯨꯕ ꯃꯇꯝꯗ ꯁꯨꯜꯇꯥꯟ ꯑꯃꯁꯨꯡ ꯔꯨꯛꯃꯅꯤꯁꯨ ꯌꯥꯝꯅ ꯍꯔꯥꯎꯖꯕ ꯍꯥꯏꯕꯗꯨ ꯑꯣꯏꯈꯤ꯫ ꯃꯇꯥꯡ ꯑꯁꯤꯗ ꯃꯨꯚꯤꯁꯤ ꯂꯣꯏꯁꯤꯟꯈꯤ꯫ ꯑꯗꯨꯒ ꯃꯌꯥꯝꯅ ꯃꯌꯥꯝꯒꯤ ꯑꯣꯄꯤꯅꯤꯌꯟꯁꯤꯡ ꯑꯗꯨ ꯀꯃꯦꯟꯇ ꯊꯝꯕꯤꯔꯝꯃꯨ꯫ ꯑꯗꯨꯒ ꯆꯦꯅꯦꯜ ꯑꯁꯤꯕꯨ ꯁꯄꯣꯔꯠ ꯇꯧꯕꯤꯌꯨ, ꯂꯥꯏꯛ, ꯁꯤꯌꯔ, ꯀꯃꯦꯟ ꯇꯧꯕꯤꯔꯝꯃꯨ꯫ ꯊꯥꯒꯠꯆꯔꯤ꯫